আজি আজি কুঁৱলী হে। ꯍꯧꯖꯤꯛꯇꯤ ꯀꯅꯥ ꯀꯅꯥꯅꯣ ꯂꯩꯁꯦ? ꯍꯦꯜꯂꯣ ꯃꯌꯥꯝ꯫ ꯂꯥꯏꯔ ꯃꯆꯥꯒꯤ ꯈꯨꯠꯆꯥ ꯏꯇꯥꯎꯕꯤ꯫ ꯑꯩ ꯁꯨꯃꯥꯏ ꯄꯥꯏꯒꯦꯗ ꯀꯦꯝ ꯃꯣꯕꯥꯏꯜꯁꯦ꯫ ꯑꯁ, ꯐꯖꯔꯦꯍꯦ ꯃꯁꯝꯗꯤ ꯉꯁꯤ, ꯃꯁꯛꯇꯤ ꯐꯖꯕꯅꯤ꯫ ꯑꯗꯨ ꯕ꯭ꯔꯣ, ꯀꯥꯏꯗ ꯂꯥꯛꯇꯣꯏꯅꯣ? हम लिंक शेयर करता है, ꯂꯤꯡꯛ ꯁꯤꯌꯔ ꯇꯧꯔꯛꯀꯦꯀꯣ꯫ ꯂꯤꯡꯛ ꯁꯤꯌꯔ ꯇꯧꯁꯦ ꯀꯃꯥꯏ? ꯀꯩꯅꯣ, ꯌꯨꯇ꯭ꯌꯨꯕꯇ ꯁꯤꯌꯔ ꯇꯧꯁꯦ꯫ ꯀꯗꯥꯏ ꯁꯤꯁꯇꯔꯒꯤ ꯀꯗꯥꯏ ꯅꯝꯕꯔ ꯂꯩꯇꯦꯅꯦ, ꯑꯩ ꯀꯃꯥꯏꯅ ꯋꯥꯠꯁꯑꯞꯇ ꯁꯤꯌꯔ ꯇꯧꯗꯣꯏꯅꯣ ꯍꯧꯖꯤꯛ? ꯑꯩ ꯀꯣꯛ ꯁꯥꯔꯦꯅꯦ꯫ ꯆꯥꯛ ꯆꯥꯔꯕꯣ ꯗꯥꯗꯥ? ꯆꯥꯗ꯭ꯔꯤ꯫ ꯔꯣꯖꯤ ꯆꯥꯛ ꯆꯥꯗ꯭ꯔꯤ꯫ ꯄ꯭ꯔꯤꯌꯥ ꯕ꯭ꯂꯣꯛ, ꯗꯗꯥ ꯀꯔꯤ ꯏꯟꯖꯥꯡꯅꯣ? ꯑꯩꯗꯤ ꯑꯣꯛꯅꯤ, ꯑꯣꯛ꯫ ꯑꯣꯛꯅ ꯌꯥꯏꯐꯔꯦ ꯍꯥꯏꯗꯣꯔꯦ꯫ ꯂꯥꯏꯔ ꯃꯆꯥ ꯈꯨꯠꯆꯥ, ꯅꯟꯗꯤ, ꯑꯅꯤꯇꯥ ꯏꯆꯦꯒꯤ ꯔꯣꯖꯤ ꯋꯥꯌꯥꯁꯤ ꯈꯨꯔꯨꯝꯖꯔꯤ, ꯑꯔꯖꯦ ꯕ꯭ꯔꯣ, ꯑꯟꯖꯂꯤ ꯏꯆꯦ ꯈꯨꯔꯨꯝꯖꯔꯤ, ꯗꯦꯕꯤꯠ ꯕ꯭ꯔꯣ ꯈꯨꯔꯨꯝꯖꯔꯤ, SD block. हाय ब्रो, कैसे हो? I am fine भाई, आप कैसे हो? ꯃꯁꯛꯁꯦ ꯐꯖꯕꯅꯤꯅ ꯀꯦꯃꯦꯔꯥꯁꯦ ꯀꯗꯥꯏ ꯐꯩꯔꯕ ꯀꯩꯅꯣ ꯈꯪꯗꯦꯅꯦ꯫ Like done. Okay, thank you. ꯍꯦꯝ ꯕꯣꯕꯤ ꯐꯦꯃꯤꯂꯤ ꯃꯌꯥꯝꯕꯨ ꯈꯨꯔꯨꯝꯖꯔꯤ꯫ ꯀꯃꯥꯏ ꯀꯃꯥꯏ ꯇꯧꯔꯤꯒꯦ ꯃꯌꯥꯝꯕꯨ? ꯃꯌꯥꯝ ꯇꯧꯔꯤꯁꯤꯅꯤ, ꯅꯨꯡꯉꯥꯏꯔꯤꯗ, ꯅꯨꯡꯉꯥꯏ ꯍꯥꯏꯇꯥꯔꯦ꯫ ꯗꯥ ꯗꯦꯕꯤꯠ ꯈꯨꯔꯨꯝꯖꯔꯤ, ꯅꯟꯗꯤꯅꯥ ꯋꯥꯌꯔꯁꯤ ꯂꯣꯏꯔꯦꯍꯦ, ꯋꯥ, RJ bro, ꯑꯗꯨꯗꯤ꯫ ꯍꯧꯖꯤꯛꯀꯤ ꯀꯔꯤ ꯍꯥꯏ, ꯒꯨꯗꯥꯝ ꯄꯥꯟꯈꯤꯒꯦ, ꯏꯀꯥꯏꯍꯦ, ꯁꯜꯃꯥꯟ ꯈꯥꯟ ꯃꯥꯟꯕꯁꯤꯒ ꯃꯌꯥꯝꯅ ꯁꯜꯃꯥꯟ ꯈꯥꯟꯒ ꯍꯥꯏꯗꯔꯛꯀꯅꯦ꯫ ꯏꯀꯥꯏꯖꯩ꯫ ꯗꯥ RJ ꯆꯥꯛ ꯆꯥꯔꯕꯣ? ꯆꯥꯗ꯭ꯔꯤꯅꯦ, ꯆꯥꯛ ꯆꯥꯅꯤꯡꯗꯦ, ꯑꯗꯨꯒꯤ ꯆꯥꯛ ꯊꯦꯡꯅ ꯆꯥꯒꯦ ꯉꯁꯤꯗꯤ, ꯈꯔ 12 ꯇꯥꯔꯅꯤ ꯆꯥꯛ ꯆꯥꯕꯗ꯫ ꯗꯥ RJ, ꯅꯪ ꯉꯥꯏꯍꯥꯛꯇꯪ ꯄꯥ ꯃꯥꯜꯂꯤ꯫ ꯀꯔꯤ? ꯅꯣꯛꯊꯛꯄ ꯃꯥꯜꯂꯤ꯫ ꯑꯩ ꯅꯣꯛꯄ ꯃꯥꯜꯂꯤ꯫ ꯑꯩ ꯅꯣꯛꯄꯅꯤ꯫ ꯀꯔꯤ? ꯅꯣꯛꯊꯛꯄ ꯃꯥꯜꯂꯤ꯫ ꯀꯩꯅꯣ ꯍꯥꯏꯁꯦ? As you love new friend, come guys, TIDC. SD ꯕ꯭ꯂꯣꯛꯇ ꯃꯌꯥꯝꯁꯨ ꯁꯞꯄꯣꯔꯠ ꯇꯧꯕꯤꯌꯨ꯫ ꯃꯥ ꯑꯅꯧꯕ ꯑꯩꯒꯤ ꯀꯔꯤ ꯆꯦꯅꯦꯜ ꯀꯔꯤ LBꯗ ꯂꯥꯛꯄꯅꯤ꯫ ꯀꯥꯁꯥ ꯅꯟꯗꯤ ꯕ꯭ꯂꯣꯛ ꯗꯥ RJꯒꯤ ꯀꯣꯃꯦꯟ ꯄꯥꯗꯦ꯫ ꯄꯥꯏꯁꯤꯗꯤꯅ ꯀꯩꯅꯣ꯫ ꯑꯟꯖꯂꯤ ꯂꯨꯀ꯭ꯔꯥ, ꯃꯌꯥꯝ ꯄꯨꯝꯅꯃꯛ welcome ꯈꯨꯔꯨꯝꯖꯔꯦ꯫ RJ ꯗꯥ RJ ꯈꯔ ꯉꯥꯏꯈꯠꯂꯤ꯫ ꯀꯔꯤ? ꯅꯣꯏꯈꯠꯂꯦ꯫ ꯀꯃꯥꯏ ꯅꯣꯏꯕ꯭ꯔꯣꯅꯦ ꯑꯩꯕꯨ? ꯗꯥ RJ, ꯑꯣꯛ ꯆꯥ ꯅꯣꯏꯔꯤꯔꯥ ꯍꯥꯏꯁꯦ, ꯔꯣꯖꯤ? ꯆꯥꯔꯒꯦ ꯄꯦꯟꯗꯤ ꯏꯆꯦ RJ, ꯉꯁꯤꯗꯤ ꯃꯁꯛ ꯌꯥꯝ ꯐꯖꯩꯌꯦ꯫ Thank you, ꯏꯆꯦ꯫ ꯏꯆꯦꯅ ꯐꯖꯩ ꯍꯥꯏꯁꯦ ꯑꯩꯗꯤ ꯀꯔꯤ ꯏꯁꯥꯅ ꯈꯜꯂꯤ ꯑꯩ ꯐꯖꯗꯦ ꯍꯥꯏꯅ꯫ ꯋꯥꯁꯦ ꯔꯣꯖꯤꯁꯦ ꯂꯣꯏꯔꯦꯍꯦ, ꯉꯁꯥꯏꯗꯒꯤ ꯉꯥꯏꯔꯦ ꯍꯥꯏ꯫ ꯀꯆꯥꯅꯅꯤ ꯕ꯭ꯂꯣꯛ, ꯌꯣ, ꯌꯣ, ꯍꯅꯤ ꯁꯤꯡ, ꯍꯅꯤ, ꯍꯅꯤ, ꯍꯅꯤ ꯁꯤꯡꯉꯦ, ꯍꯅꯤ ꯁꯤꯡꯉꯥ꯫ ꯑꯦꯝ ꯕꯣꯕꯤ ꯁꯤꯡ, ꯗꯥ RJ video ꯃꯈꯥ, ꯀꯔꯤ? ꯃꯀꯥꯔ ꯗꯥꯏ ꯚꯤꯗꯤꯑꯣ ꯁꯦꯝꯃꯒ ꯗꯨꯒꯥꯏ ꯃ꯭ꯌꯨꯖꯤꯛ ꯍꯥꯞꯄꯁꯦ ꯀꯣꯄꯤꯔꯥꯏꯠ ꯆꯥꯕ꯭ꯔꯣ? ꯗꯥ RJ video ꯃꯈꯜ ꯗꯩ, ꯀꯔꯤ? ꯃꯈꯛ ꯑꯩ ꯚꯤꯗꯤꯑꯣ ꯁꯦꯝꯃꯒ ꯗꯨꯒꯥꯏ ꯃ꯭ꯌꯨꯖꯤꯛ ꯍꯥꯞꯄꯁꯦ ꯀꯣꯄꯤꯔꯥꯏꯠ ꯆꯥꯕ꯭ꯔꯣ? ꯀꯔꯥꯏ, ꯑꯦꯝ ꯕꯣꯕꯤ, ꯀꯔꯥꯏ, ꯃ꯭ꯌꯨꯖꯤꯛ ꯍꯥꯏꯗꯤ ꯀꯔꯤ ꯍꯥꯏ? ꯅꯪꯅ ꯀꯔꯥꯏ, ꯅꯪꯒꯤ ꯃꯁꯥꯒꯤ ꯀꯔꯥꯏ ꯚꯣꯏꯁ ꯑꯣꯏꯔꯗꯤ ꯀꯔꯥꯏ ꯀꯣꯄꯤꯔꯥꯏꯠ ꯆꯥꯗꯦꯀꯣ꯫ ꯑꯗꯨꯒ ꯑꯇꯣꯞꯄ ꯀꯔꯤ ꯍꯥꯏ? ꯑꯣꯗꯤꯑꯣ ꯀꯔꯤ, ꯚꯣꯏꯁ ꯀꯔꯤ, ꯑꯣꯗꯤꯑꯣ ꯃ꯭ꯌꯨꯖꯤꯛ ꯌꯨꯁ ꯇꯧꯔꯗꯤ ꯀꯣꯄꯤꯔꯥꯏꯠ ꯆꯥꯏꯀꯣ꯫ ꯑꯗꯨꯁꯨ ꯌꯥꯝꯅ ꯀꯔꯤ, ꯁꯦꯀꯦꯟ 2-3 ꯇꯧꯔꯗꯤ ꯀꯔꯤꯝ ꯀꯣꯄꯤꯔꯥꯏꯠ ꯆꯥꯗꯕꯅꯤ꯫ ꯑꯗꯨ ꯀꯔꯤ, ꯏꯁꯩꯗꯤ ꯈꯔ ꯌꯥꯝ ꯀꯔꯤ, ꯃꯤꯅꯤꯠ 1ꯒꯤ ꯏꯁꯩ ꯑꯣꯏꯔꯗꯤ ꯀꯣꯄꯤꯔꯥꯏꯠ ꯆꯥꯏ꯫ ꯑꯧ, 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 ꯋꯥ꯫ ꯅꯩꯔꯦ ꯕꯣꯗꯤꯗꯤ꯫ ꯑꯁ, ꯁꯜꯃꯥꯟ ꯈꯥꯟꯅꯤꯅꯦ꯫ ꯅꯩꯔꯦ ꯕꯣꯗꯤꯗꯤ ꯍꯥꯏ꯫ ꯍꯥꯏ ꯔꯣꯖꯤ, ꯍꯦ ꯕꯣꯕꯤ ꯁꯤꯡꯍ, ꯗꯥꯔꯖꯦ, ꯁꯃꯥꯏ ꯀꯔꯦ, ꯁꯃꯛꯂꯛꯑꯦ ꯈꯆꯥ꯫ ꯀꯔꯤ? ꯗꯥꯔꯖꯦ? ꯁꯝꯈꯥꯏ ꯈꯆꯥ꯫ ꯋꯥꯌꯔꯁꯤ ꯆꯥꯔꯒ ꯄꯦꯟꯖꯩ ꯏꯆꯦ, ꯈꯨꯔꯨꯝꯖꯔꯤ꯫ ꯑꯅꯤꯇꯥ ꯃꯤꯇꯩ, ꯑꯩꯗꯤ ꯆꯥꯔꯦ, ꯌꯦꯔꯨꯝ ꯊꯣꯡꯕ ꯆꯥꯏ꯫ ꯍꯦꯝ ꯕꯣꯕꯤ, ꯗꯥꯔꯖꯦ, ꯏꯆꯥꯅꯨꯄꯤꯗꯨꯗꯤ ꯂꯩ, ꯃꯥ ꯃꯄꯥ ꯑꯥꯗ ꯂꯩ꯫ ꯔꯣꯖꯤ ꯉꯥ, ꯋꯥꯌꯔꯁꯤ ꯅꯨꯡꯉꯥꯏꯇꯦꯍꯦ꯫ ꯋꯥꯌꯔꯁꯤ ꯍꯦꯝ ꯕꯣꯕꯤ ꯁꯤꯁꯇꯔ ꯈꯨꯔꯨꯝꯖꯔꯤ꯫ ꯔꯣꯖꯤ, ꯍꯦꯜꯂꯣ, SD, ꯆꯥꯔꯦ ꯄꯦꯟꯖꯩ, ꯋꯥꯌꯔꯁꯤ ꯈꯨꯔꯨꯝꯖꯔꯤ꯫ ꯋꯥꯌꯔꯁꯤ ꯑꯅꯤꯇꯥ ꯏꯆꯦ ꯈꯨꯔꯨꯝꯖꯔꯤ꯫ SD blog, ꯋꯥꯌꯔꯁꯤ ꯑꯟꯖꯂꯤ ꯏꯆꯦ ꯈꯨꯔꯨꯝꯖꯔꯤ꯫ ꯋꯥꯌꯔꯁꯤꯅ ꯑꯅꯨꯁꯀꯥ ꯀ꯭ꯋꯤꯟ, ꯃꯌꯥꯝ ꯑꯩꯁꯨ ꯂꯥꯛꯀꯦ RJ꯫ Thank you Anushka ꯏꯆꯦ꯫ ꯑꯩꯒꯤ LBꯗ ꯂꯥꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯍꯩꯇꯕ ꯍꯩꯇꯕ LBꯗ ꯃꯌꯥꯝ ꯂꯥꯛꯄꯁꯦ ꯃꯌꯥꯝ ꯄꯨꯝꯅꯃꯛꯄꯨ ꯊꯥꯒꯠꯆꯔꯤꯀꯣ꯫ ꯑꯩꯗꯤ LB ꯇꯧꯕꯒ ꯍꯩꯇꯦꯀꯣ꯫ ꯃꯌꯥꯝ ꯃꯉꯣꯟꯗ ꯀꯔꯤ ꯍꯥꯏ, ꯅꯣꯛꯄꯤꯅꯨꯀꯣ꯫ ꯑꯩ LB ꯌꯥꯝ ꯇꯧꯁꯨ ꯇꯧꯗꯦ, ꯑꯗꯨꯗꯒꯤ LBꯁꯦ ꯑꯩ ꯉꯥꯡꯕꯁꯨ ꯍꯩꯇꯕꯅꯤꯅ ꯑꯩ LB ꯇꯧꯕꯁꯦ ꯇꯜꯂꯦꯕ꯫ RJ bro, blue ꯄꯤꯔꯛꯑꯣ꯫ ꯕ꯭ꯂꯨ꯫ ꯁꯤ ꯕ꯭ꯂꯨ ꯄꯤꯕ ꯖꯥꯠꯇ ꯃꯥꯅꯤꯅꯦ, ꯀꯔꯤ ꯍꯥꯏ, ꯅꯟꯗꯤ꯫ ꯀꯔꯤ ꯍꯥꯏ, ꯁꯤ ꯑꯩꯒꯤꯗꯤ ꯀꯔꯤ ꯍꯥꯏ, ꯁ꯭ꯇ꯭ꯔꯤꯝ ꯄꯥꯔꯠꯅꯤꯀꯣ, ꯑꯗꯨꯒꯤꯗꯃꯛꯇ ꯁꯤ ꯑꯩ LB ꯀꯔꯤ ꯍꯥꯏ, ꯕ꯭ꯂꯨ ꯄꯤꯕ ꯖꯥꯠꯇꯦ꯫ ꯍꯦꯝ ꯕꯣꯕꯤ ꯐꯦꯃꯤꯂꯤ, ꯋꯥꯌꯔꯁꯤ ꯁꯤꯁꯇꯔ ꯈꯨꯔꯨꯝꯖꯔꯤ, ꯋꯥꯌꯔꯁꯤ ꯕ꯭ꯔꯣ, RJ bro ꯅꯩꯔꯦꯍꯦ ꯉꯁꯤꯗꯤ꯫ ꯋꯥꯌꯔꯁꯤ ꯁꯤꯁꯇꯔ, ꯅꯉꯣꯟꯗ ꯑꯩꯅ ꯉꯁꯥꯏ LB ꯇꯧꯔꯣ, ꯇꯧꯔꯣ ꯍꯥꯏꯔꯒ ꯑꯩꯅ ꯅꯪꯒꯤꯗꯃꯛꯇ ꯉꯥꯏꯔꯒ ꯅꯪꯅ LB ꯂꯥꯛꯇꯕ, ꯁꯥꯎꯅꯤꯡꯅ ꯑꯩꯁꯨ ꯏꯁꯥꯅ ꯀꯔꯤ ꯍꯥꯏ, ꯏꯀꯥꯏꯔꯦꯕ꯫ ꯑꯗꯨꯒꯤꯗꯃꯛꯇ ꯑꯩ ꯇꯧꯔꯒꯦ ꯍꯥꯏꯅ LB ꯇꯧꯔꯕꯅꯤ꯫ RJ bro, RJ bro, ꯅꯩꯔꯦ ꯉꯁꯤꯗꯤ꯫ ꯇꯈꯦꯜ ꯏꯆꯦ, ꯑꯩꯁꯨ ꯂꯥꯛꯀꯦ꯫ ꯏꯆꯦ, thank you ꯂꯥꯛꯄꯒꯤꯗꯃꯛꯇ꯫ ꯏꯆꯦꯗꯤ ꯑꯩꯒꯤꯗꯃꯛꯇꯗꯤ ꯐꯨꯜ ꯁꯞꯄꯣꯔꯠꯅꯤ, ꯑꯩꯁꯨ ꯈꯪꯉꯤ꯫ ꯋꯥꯌꯔꯁꯤ ꯁꯤꯁꯇꯔ, ꯑꯅꯤꯇꯥ ꯏꯆꯦ, ꯏꯔꯣꯝꯕ, SD blog, ꯔꯣꯖꯤ, ꯀꯩꯁꯦ ꯍꯣ? ꯑꯟꯖꯂꯤ ꯏꯆꯦ, SDJ, ꯑꯆꯦ ꯍꯨ, ꯅꯟꯗꯤ ꯁꯤꯁꯇꯔ ꯈꯨꯔꯨꯝꯖꯔꯤ, ꯋꯥꯌꯔꯁꯤꯅ ꯇꯈꯦꯜ ꯏꯆꯦ, ꯏꯅꯥꯎ ꯃꯌꯥꯝ ꯂꯞ ꯄꯤꯁꯜꯂꯦ꯫ ꯑꯟꯖꯂꯤ ꯏꯆꯦ, ꯋꯥꯌꯔꯁꯤ, SD ꯀꯁꯥ, ꯅꯟꯗꯤ ꯕ꯭ꯂꯣꯛ, ꯋꯥꯌꯔꯁꯤ ꯍꯥꯏ ꯍꯥꯏꯔꯦ꯫ ꯇꯈꯦꯜ ꯏꯆꯦ, welcome. ꯆꯥꯔꯦ ꯄꯦꯟꯖꯩ RJ꯫ ꯉꯧꯊꯣꯛꯀꯦ ꯍꯥꯏꯔꯣ? ꯑꯩꯁꯦ ꯉꯧꯔꯕꯅꯦ ꯏꯆꯦ꯫ ꯀꯔꯥꯏ ꯆꯀꯥ ꯃꯥꯟꯕ ꯃꯁꯛꯁꯤꯕꯨ ꯉꯧꯁꯜꯂꯦꯒ ꯍꯥꯏꯔꯤꯅꯦꯕꯨ ꯏꯀꯥꯏꯖꯔꯦ꯫ ꯃꯁꯛꯁꯦ ꯀꯔꯥꯏ, ꯑꯩꯈꯣꯏꯒꯤ ꯀꯔꯤ ꯍꯥꯏ, ꯀꯣꯏꯂꯥꯒꯤ ꯀꯔꯤ ꯍꯥꯏ, ꯀꯣꯏꯂꯥꯗ ꯃꯨꯁꯤꯟ ꯃꯨꯕꯗꯣ, ꯑꯗꯨ ꯃꯁꯛꯅꯦ ꯑꯩꯈꯣꯏ ꯃꯁꯛꯁꯦ꯫ ꯏꯀꯥꯏꯖꯩ ꯏꯆꯦꯅ ꯍꯥꯏꯔꯤꯁꯦ꯫ ꯊꯥꯒꯠꯆꯔꯤ ꯏꯆꯦꯅ ꯍꯥꯏꯔꯛꯄꯁꯦ꯫ ꯑꯩ ꯇꯤ ꯔꯣꯀꯤ ꯁꯤꯡꯍ ꯀꯥꯏ ꯀꯣꯏ ꯇꯥꯇꯣꯟꯗꯤ ꯅꯩꯔꯦ꯫ ꯑꯩꯒꯤ ꯏꯅꯥꯎ ꯅꯤꯄꯥꯅꯤ ꯇꯤ ꯔꯣꯀꯤ ꯁꯤꯡꯍꯁꯦ꯫ ꯑꯦꯝ ꯕꯣꯕꯤ ꯁꯤꯡꯍ, ꯃ꯭ꯌꯨꯖꯤꯛ ꯍꯥꯏꯗꯣ ꯚꯤꯗꯤꯑꯣ ꯃꯔꯛꯇ ꯌꯥꯎꯕ ꯃ꯭ꯌꯨꯖꯤꯛꯇꯨꯁꯨ ꯑꯅꯤ ꯏꯁꯩ ꯁꯛꯇꯦ ꯗꯣ ꯀꯣꯄꯤꯔꯥꯏꯠ ꯆꯥꯒꯗ꯭ꯔꯣ? ꯃ꯭ꯌꯨꯖꯤꯛ ꯍꯥꯏꯗꯣ ꯚꯤꯗꯤꯑꯣ ꯃꯦꯀꯔꯗ ꯌꯥꯎꯕ ꯃ꯭ꯌꯨꯖꯤꯛꯇꯨꯅꯤ, ꯏꯁꯩꯗꯤ ꯁꯛꯇꯦ ꯗꯣ ꯀꯣꯄꯤꯔꯥꯏꯠ ꯆꯥꯒꯗ꯭ꯔꯣ? ꯀꯣꯄꯤꯔꯥꯏꯠ ꯍꯥꯏꯅ ꯏ ꯂꯩꯕꯅꯤꯀꯣ, ꯍꯦꯝ ꯕꯣꯕꯤ, copyright, no copyright claim, no copyright music ꯍꯥꯏꯅ ꯂꯩꯕꯅꯤꯀꯣ꯫ ꯑꯗꯨꯒ ꯑꯩꯒꯤ ꯀꯣꯄꯤꯔꯥꯏꯠꯇꯨ ꯀꯔꯤ ꯂꯧꯖꯕꯅꯦ, ꯑꯗꯨꯗꯣ ꯀꯔꯤꯝ ꯀꯣꯄꯤꯔꯥꯏꯠ ꯆꯥꯗꯕꯅꯤ꯫ ꯑꯗꯨꯒ ꯑꯩꯒꯤ ꯀꯔꯤ ꯑꯇꯣꯞꯄꯗꯤ ꯈꯪꯗꯦꯀꯣ, ꯅꯣ ꯀꯣꯄꯤꯔꯥꯏꯠ ꯍꯥꯏꯅ ꯏ ꯂꯩꯕꯅꯤ, ꯑꯗꯨꯒ ꯑꯩꯒꯤ ꯀꯔꯤ ꯃ꯭ꯌꯨꯖꯤꯛ ꯂꯧꯕ ꯌꯥꯕꯅꯤ꯫ HD blog, bro, join करने को बोलो, ज्वाइन करने के लिए बोलो꯫ ꯃꯌꯥꯝ HD ꯕ꯭ꯂꯣꯛꯁꯦ ꯃꯌꯥꯝꯗꯨꯁꯨ ꯀꯔꯤ ꯖꯣꯏꯟ ꯇꯧꯕꯤꯌꯨꯀꯣ, ꯃꯌꯥꯝꯁꯨ꯫ हाँ, HD blog आपको सब ज्वाइन करेगा, आप भी वो सभी को ज्वाइन करो तो आपको रिटर्न मिल जाएगा। आप कमेंट कर दीजिए, जब वीडियो में आप क्या है, उसको वीडियो में जाएंगे, उसको सबको कमेंट कर दीजिए, तो आपको कमेंट मिलने से वो भी ज्वाइन कर देगा आपको। कमेंट नहीं करेगा तो ज्वाइन करने के लिए थोड़ा प्रॉब्लम होता है, मतलब आप ज्वाइन किया कि नहीं पता नहीं, वो इसलिए जो जिसका वीडियो में जाएंगे तो उसको थोड़ा कमेंट करके जाइए, तो सभी आपको ज्वाइन करेगा। ꯇꯈꯦꯜꯒꯤ ꯃꯤꯡꯁꯦꯜ ꯄꯦꯟꯖꯩ ꯅꯟꯗꯤ ꯊꯥꯡ ꯎꯊꯠꯂꯛꯑꯦ꯫ ꯀꯩꯅꯣꯅꯦ, ꯏꯆꯦꯅ ꯊꯥꯡ ꯎꯊꯠꯂꯛꯑꯦ ꯀꯩꯅꯣ? ꯃꯌꯥꯝ, ꯉꯁꯤ ꯑꯩ ꯊꯃꯣꯏꯁꯦ ꯅꯨꯡꯉꯥꯏꯇꯦꯀꯣ꯫ ꯉꯁꯤ ꯀꯗꯥꯏ ꯑꯩ LB ꯇꯧꯒꯦ ꯍꯥꯏ ꯃꯇꯝꯗ ꯑꯩꯒꯤ ꯃꯣꯕꯥꯏꯜꯁꯦ ꯑꯩꯅ ꯆꯥꯔꯖ ꯇꯧꯕ ꯃꯇꯝꯗ ꯃꯣꯕꯥꯏꯜꯁꯦ ꯃꯊꯛꯇꯤ ꯇꯥꯅ ꯑꯩꯒꯤ ꯀꯔꯤ ꯍꯥꯏ, ꯏꯁꯀ꯭ꯔꯤꯟꯁꯦ ꯀꯔꯤ ꯍꯥꯏ, ꯑꯩꯈꯣꯏ ꯑꯩꯒꯤ ꯀꯔꯤ ꯍꯥꯏ, ꯗꯤꯁꯄ꯭ꯂꯦꯒꯤꯗꯣ ꯏꯁꯀ꯭ꯔꯤꯟꯁꯨ ꯐꯛꯇꯣꯛ ꯂꯥꯛꯑꯦ, ꯀꯔꯤ ꯊꯣꯛꯂꯛꯑꯦꯕ꯫ ꯈꯪꯗꯦ, ꯄꯩꯁꯥ ꯆꯪꯗꯣꯔꯤ ꯍꯧꯖꯤꯛ ꯃꯣꯕꯥꯏꯜ ꯀꯔꯤ ꯍꯥꯏ ꯁꯦꯝꯕꯗ꯫ ꯑꯩꯒꯤꯗꯃꯛ ꯊꯃꯣꯏ ꯈꯔ ꯅꯨꯡꯉꯥꯏꯇꯦ꯫ ꯉꯁꯤ ꯀꯔꯤ ꯑꯩꯅ ꯁꯨꯃꯥꯏꯅ ꯌꯥꯝ ꯂꯨꯅ ꯇꯧꯔ ꯃꯣꯕꯥꯏꯜ ꯊꯝꯕ ꯃꯣꯕꯥꯏꯜꯁꯦ ꯉꯁꯤ ꯃꯊꯛꯀꯤ ꯇꯥꯅ ꯀꯥꯏꯈ꯭ꯔꯦ꯫ RJ bro, RJ bro, ꯑꯩ ꯒꯦꯠꯇ ꯑꯣꯏꯅ ꯂꯩꯔꯒꯦ ꯉꯁꯤꯗꯤ꯫ RJ bro, ꯑꯩ ꯒꯦꯠꯇ ꯑꯣꯏꯅ ꯂꯩꯔꯒꯦ ꯉꯁꯤꯗꯤ꯫ ꯀꯩꯒꯤꯅꯣ RC ꯁꯤꯗ ꯀꯩꯗꯧꯔꯒꯦ? ꯗꯤꯁꯥ ꯁꯤꯡꯍ, ꯕ꯭ꯂꯨ ꯄꯤꯔꯛꯑꯣ ꯗꯥ RJ, ꯃꯤꯒꯤ ꯒꯤꯐ ꯄꯤꯒꯦ꯫ ꯀꯔꯥꯏ ꯗꯤꯁꯥ, ꯑꯩꯒꯤꯁꯦ ꯕ꯭ꯂꯨ ꯄꯤ ꯌꯥꯗꯦꯀꯣ꯫ ꯑꯩ ꯀꯔꯥꯏ ꯁ꯭ꯇ꯭ꯔꯤꯝꯗꯤ ꯇꯧꯔꯛꯄꯅꯤꯀꯣ, ꯑꯗꯨꯒꯤꯗꯃꯛꯇ ꯕ꯭ꯂꯨꯁꯦ ꯄꯤꯕ ꯑꯩ ꯈꯪꯗꯦ꯫ ꯁꯨꯃꯥꯏꯅ ꯕ꯭ꯂꯨ ꯄꯤꯕ ꯌꯥꯕ꯭ꯔꯥ ꯌꯥꯗꯦ, ꯕ꯭ꯂꯨ ꯄꯤꯕ ꯑꯣꯞꯁꯟꯁꯦ ꯂꯩꯇꯦ ꯍꯥꯏꯕ꯫ ꯄ꯭ꯔꯤꯌꯥ ꯕ꯭ꯂꯣꯛ, ꯗꯥꯔꯖꯦ, ꯋꯦꯁꯤꯁꯨ ꯌꯥꯎꯍꯜꯂꯣ꯫ ꯋꯦꯁꯤ ꯌꯥꯎꯍꯟꯒꯦ ꯇꯧꯕꯁꯤꯒ ꯀꯩꯅꯣ ꯇꯧꯖꯥꯗꯦ, ꯁꯤꯌꯥꯔ ꯇꯧꯕꯁꯦ ꯅꯈꯣꯏ ꯇꯧ ꯌꯥꯕ꯭ꯔꯥ ꯌꯦꯡꯒꯦ꯫ ꯁꯤꯌꯥꯔ ꯀꯃꯥꯏꯅ ꯇꯧꯗꯣꯏꯅꯣ? ꯃꯥꯗ ꯁꯤꯌꯥꯔ ꯇꯧꯕꯁꯦ ꯌꯥꯗ꯭ꯔꯤꯅꯦ꯫ ꯂꯤꯡꯁꯦ ꯀꯃꯥꯏꯅ ꯇꯧꯗꯣꯏꯅꯣ ꯈꯪꯗ꯭ꯔꯦꯅꯦ꯫ ꯀꯃꯥꯏ ꯈꯔ ꯂꯤꯡ ꯁꯤꯌꯥꯔ ꯇꯧꯕꯗ ꯑꯩꯒꯤ LBꯁꯦ ꯃꯥꯡ ꯂꯩꯔꯝꯃꯤꯅꯦ꯫ ꯑꯩ ꯃꯧ ꯊꯤꯕ ꯆꯠꯂꯤ꯫ ꯑꯥꯔꯖꯦ, ꯏꯕꯥꯏ, ꯈꯨꯔꯨꯝꯖꯔꯤ꯫ ꯕꯨꯡꯒꯤ ꯊꯧꯇꯥꯛ, ꯑꯩ ꯃꯧ ꯊꯤꯕ ꯆꯠꯂꯤ꯫ ꯀꯥꯏꯗꯤ ꯃꯧ ꯊꯤꯕꯗꯣ? ꯅꯈꯣꯡ ꯅꯨꯄꯤ ꯑꯃ ꯂꯧꯔꯒꯦ ꯍꯥꯏꯔꯣ, ꯏꯕꯥꯏ? ꯃꯧ ꯊꯤꯕ ꯆꯠꯂꯤ ꯍꯥꯏꯔꯅ ꯃꯧ ꯊꯤꯟꯕ ꯆꯠꯂꯤ ꯍꯥꯏꯔꯣ? ꯊꯤꯟꯕ, ꯑꯣ, ꯁꯣꯔꯤ, ꯁꯣꯔꯤ, ꯏꯕꯥꯏ, ꯁꯣꯔꯤ꯫ ꯃꯧ ꯊꯤꯟꯕ ꯆꯠꯂꯤ ꯍꯥꯏꯔꯣ? ꯁꯣꯔꯤ, ꯁꯣꯔꯤ, ꯑꯩ ꯄꯥꯕꯗ ꯈꯔ ꯁꯣꯏꯀꯣ, ꯃꯌꯥꯝ ꯋꯥꯔꯧꯒꯅꯨ꯫ ꯑꯅꯤꯇꯥ ꯃꯤꯇꯩ, ꯕꯨꯡ ꯀꯔꯤ ꯍꯤꯟꯖꯥꯡ ꯆꯥꯒꯦ? ꯇꯈꯦꯜꯒꯤ ꯃꯤꯡꯁꯦꯜ, ꯑꯩ ꯁꯥꯎꯔꯕꯅꯤꯀꯣ ꯅꯣꯏ ꯑꯩꯗ ꯄꯦꯟꯖꯩ ꯅꯟꯗꯤ꯫ ꯗꯤꯁꯥ ꯕ꯭ꯂꯣꯛ, ꯆꯦ ꯑꯅꯤꯇꯥ ꯂꯨꯛ ꯍꯥꯔꯕꯣ? ꯆꯥꯛ ꯆꯥꯔꯕꯣ ꯍꯪꯉꯤꯅꯤ ꯃꯥꯏꯁꯦ ꯗꯤꯁꯥ ꯁꯤꯡꯍꯅ꯫ ꯗꯤꯁꯥ ꯁꯤꯡꯍꯁꯦ ꯑꯩꯗ, ꯉꯁꯤ ꯑꯩꯒꯤ ꯑꯅꯧꯕ ꯃꯥꯜꯂꯤꯗ ꯂꯥꯛꯄꯁꯦ, ꯑꯩꯒꯤ ꯀꯩꯅꯣ ꯆꯦꯅꯦꯜꯗ꯫ ꯆꯥꯔꯦ ꯄꯦꯟꯖꯩ ꯏꯆꯦ ꯅꯟꯗꯤ ꯃꯣꯔꯣꯛ ꯄꯤꯁꯜꯂꯛꯑꯦ, ꯃꯣꯔꯣꯛ ꯆꯥꯊꯔꯛꯑꯣ ꯐꯖꯅ꯫ ꯔꯣꯕꯤꯗꯥ ꯀꯤꯆꯟ, ꯏꯇꯥꯎꯕꯤ, ꯑꯩ ꯂꯥꯛꯂꯦ꯫ ꯏꯇꯥꯎꯕꯤ ꯂꯥꯛꯑꯕꯣ? ꯏꯇꯥꯎꯕꯤ, ꯏꯇꯥꯎꯕꯤ ꯆꯥꯛ ꯆꯥꯔꯕꯣ? ꯇꯈꯦꯜꯒꯤ ꯃꯤꯡꯁꯦꯜ, ꯁꯇ꯭ꯌꯖꯤꯠ ꯏꯅꯥꯎ, welcome. ꯆꯥꯔꯒ ꯄꯦꯟꯖꯩ, ꯊꯥꯡ ꯄꯥꯏꯁꯜꯂꯛꯑꯦ꯫ ꯀꯁꯥꯔ ꯅꯟꯗꯤꯅꯤ, ꯑꯅꯤꯇꯥ ꯃꯤꯇꯩꯅ, ꯑꯣ, ꯌꯥꯝ ꯅꯨꯡꯉꯥꯏꯇꯦ ꯇꯥꯕꯗ꯫ ꯀꯩꯗꯧꯔꯒꯦꯅꯦ ꯑꯅꯤꯇꯥ ꯏꯆꯦ? ꯀꯩ ꯅꯨꯡꯉꯥꯏꯇꯕ ꯂꯩꯒꯦꯅꯦ? ꯆꯥꯔꯦ ꯄꯦꯟꯖꯩ ꯏꯆꯦ, ꯅꯨꯡꯁꯥ ꯀ꯭ꯋꯤꯟ ꯈꯨꯔꯨꯝꯖꯔꯤ꯫ ꯑꯗꯨ ꯕꯨꯡꯒꯤꯗ ꯊꯕꯛ, thank you ꯇꯈꯦꯜ ꯏꯆꯦ꯫ ꯑꯅꯤꯇꯥ ꯃꯤꯇꯩ, ꯗꯤꯁꯥ ꯆꯥꯔꯦ꯫ ꯆꯥꯔꯦ ꯄꯦꯟꯖꯩ ꯏꯆꯦꯅ ꯀꯔꯤ ꯍꯥꯏ? ꯀꯩꯅꯣ ꯁꯤꯁꯦ? ꯇꯔꯃꯨꯁ ꯄꯤꯔꯤꯔꯥ ꯀꯩꯅꯣ? ꯀꯣꯝꯂꯥ ꯀꯔꯤ ꯍꯥꯏ? ꯇꯣꯃꯦꯇꯣꯒ ꯑꯗꯨꯗꯒꯤ ꯀꯔꯤ ꯍꯥꯏ? ꯑꯩꯈꯣꯏꯒꯤ ꯀꯔꯤ ꯍꯥꯏ? ꯀꯥꯎꯊꯣꯛꯈ꯭ꯔꯦ ꯃꯃꯤꯡꯁꯦ꯫ ꯋꯥꯇꯔꯃꯤꯂꯣꯟ, ꯋꯥꯇꯔꯃꯤꯂꯣꯟꯒ ꯄꯤꯔꯛꯏꯅꯦ꯫ ꯏꯆꯦ, ꯋꯥꯇꯔꯃꯤꯂꯣꯟꯗꯣ ꯅꯪ ꯃꯄꯨꯝ ꯑꯃ ꯆꯥꯕꯗꯣ ꯈꯪꯕ꯭ꯔꯣ? ꯐꯖꯅ ꯆꯥꯊꯈ꯭ꯔꯦꯅꯦ ꯋꯥꯇꯔꯃꯤꯂꯣꯟ ꯃꯄꯨꯝꯗꯣ꯫ ꯑꯅꯤꯇꯥ, ꯀꯔꯤ ꯍꯤꯟꯖꯥꯡꯅꯣ? ꯇꯦꯁꯇꯤ ꯑꯣꯐ ꯏꯟꯗꯤꯌꯥ, ꯀꯅꯥꯅꯣ ꯑꯦꯜꯕꯤ ꯇꯧ ꯍꯣꯁ? ꯑꯥꯔꯖꯦꯅꯤ ꯑꯥꯔꯖꯦ꯫ ꯕꯨꯡꯒꯤ ꯊꯧꯗꯣꯛ, ꯑꯩꯗꯤ ꯉꯥ ꯆꯥꯔꯅꯤ꯫ ꯑꯅꯤꯇꯥ ꯃꯤꯇꯩ, ꯇꯈꯦꯜ ꯌꯦꯔꯨꯝ ꯊꯣꯡꯕ ꯆꯥꯏ꯫ ꯇꯦꯁꯇꯤ, ꯀꯩꯒꯤ ꯂꯥꯛꯏꯅꯣ? ꯔꯣꯖꯤ, ꯗꯤꯁꯥ, ꯗꯤꯁꯥ꯫ ꯀꯩꯅꯣ ꯃꯥꯡꯉꯤꯁꯦ? ꯗꯤꯁꯥ, ꯑꯩꯅ ꯗꯥ ꯑꯥꯔꯖꯦ, ꯑꯩꯅꯤ ꯗꯥ ꯑꯥꯔꯖꯦ꯫ ꯗꯤꯁꯥ, ꯑꯩꯅꯤ ꯗꯥ ꯑꯥꯔꯖꯦ꯫ ꯑꯣ, ꯔꯣꯖꯤ ꯅꯪꯔꯣ? ꯍꯣꯏ ꯃꯥ, ꯀꯥꯏ ꯀꯥꯏ ꯑꯦꯀꯥꯎꯟꯗꯤ ꯅꯪꯅ ꯍꯪꯉꯛꯏꯅꯣ ꯍꯥꯏꯁꯦ? ꯀꯤꯖꯔꯦꯍꯦ, ꯀꯥꯏ ꯀꯥꯏꯗ ꯑꯦꯀꯥꯎꯟꯅꯣ? ꯑꯅꯤꯇꯥ ꯃꯤꯇꯩ, ꯑꯩꯅ ꯐꯣꯟ ꯈꯔ ꯍꯥꯏꯗꯥꯏꯅꯦ? ꯑꯩ ꯐꯣꯟ ꯀꯥꯏꯔꯦ ꯍꯥꯏꯗꯥꯏꯅꯦ? ꯏꯃꯥ, ꯐꯣꯟ ꯀꯥꯏꯔꯦ ꯍꯥꯏꯗꯥꯏꯅꯣ? ꯍꯣꯏ ꯏꯆꯦ, ꯐꯣꯟꯗꯣ ꯀꯔꯤ ꯍꯥꯏ, ꯉꯁꯥꯏ ꯑꯩꯅ ꯀꯔꯤ ꯍꯥꯏ, ꯆꯥꯔꯖ ꯇꯧꯕ ꯃꯇꯝꯗ ꯐꯣꯟ ꯑꯃ ꯂꯥꯛꯄ, ꯐꯣꯟ ꯂꯥꯛꯄꯗꯒꯤ ꯀꯔꯤ ꯍꯥꯏ, ꯃꯊꯛꯇꯤ ꯗꯣꯞ ꯂꯥꯎ ꯇꯥꯔꯛꯄ, ꯑꯗꯨꯒꯤ ꯇꯥꯕꯗꯨꯒ ꯐꯣꯟꯁꯦ ꯀꯥꯏꯈꯔꯦꯕ, ꯀꯔꯤ ꯍꯥꯏ, ꯃꯃꯥꯡꯒꯤ ꯒ꯭ꯂꯥꯁꯇꯣ ꯀꯥꯏꯈꯔꯦꯕ꯫ ꯇꯦꯝꯄꯔ ꯅꯠꯇꯦ, ꯇꯦꯝꯄꯔ ꯅꯠꯇꯦ, ꯑꯩꯈꯣꯏꯒꯤ ꯀꯔꯤ ꯍꯥꯏ, ꯏꯁꯀ꯭ꯔꯤꯟꯗꯣ ꯂꯩꯇ꯭ꯔꯅꯦ, ꯃꯤꯁꯦ ꯑꯩꯈꯣꯏꯒꯤ ꯀꯔꯤ ꯍꯥꯏ, ꯃꯣꯕꯥꯏꯜꯒꯤ ꯀꯔꯤ ꯍꯥꯏ, ꯏꯁꯀ꯭ꯔꯤꯟꯗꯣ ꯑꯗꯨ ꯀꯥꯏꯅꯤ꯫ ꯑꯗꯨꯗꯣ ꯀꯔꯤ ꯍꯥꯏ, ꯊꯣꯛꯂꯛꯑꯦ, ꯑꯗꯨꯗꯣ ꯍꯧꯖꯤꯛ ꯒꯣꯝꯅ ꯅꯞ ꯇꯥꯅꯤ ꯁꯤꯁꯦ, ꯈꯪꯗꯦ꯫ ꯀꯔꯤ ꯍꯥꯏ, ꯗꯨꯀꯥꯟ ꯆꯠꯂꯒ, ꯃꯣꯕꯥꯏꯜ ꯗꯨꯀꯥꯟ ꯆꯠꯂꯒ ꯍꯪ ꯇꯥꯅꯤ ꯁꯤ ꯀꯃꯥꯏ ꯀꯩꯗꯧꯕꯖꯥꯠꯅꯣ ꯍꯥꯏꯅ꯫ ꯆꯥꯔ ꯄꯦꯟꯖꯩ ꯏꯆꯦ ꯗꯤꯁꯥ, ꯍꯥꯏ ꯗꯤꯁꯥ ꯁꯤꯟꯍꯥ, give me please. ꯕꯨꯡꯒꯤ ꯊꯟꯗꯥ ꯑꯥꯔꯖꯦ, ꯑꯩ ꯑꯃꯠꯇ ꯆꯥꯎꯈꯠꯈꯤꯒꯦ, ꯆꯪꯂꯨꯈꯤꯒꯦ꯫ ꯑꯥꯔꯖꯦ, ꯑꯩ ꯑꯃꯠꯇ ꯆꯪꯂꯨꯈꯤꯒꯦ꯫ ꯀꯔꯤ ꯍꯥꯏꯅꯣ ꯏꯕꯥꯏ? ꯑꯥꯔꯖꯦ, ꯑꯩ ꯑꯃꯨꯛꯇ ꯆꯪꯂꯨꯈꯤꯒꯦ꯫ ꯍꯣꯏ ꯏꯕꯥꯏ, ꯆꯪꯉꯨ, ꯆꯪꯉꯨꯔꯣ꯫ ꯇꯈꯦꯜꯒꯤ ꯃꯤꯡꯁꯦꯜ ꯅꯪ ꯈꯪꯉꯤꯅꯦ, ꯇꯦꯁ꯫ ꯑꯟꯖꯂꯤ ꯂꯣꯖꯤ, ꯏꯆꯦ ꯑꯟꯖꯂꯤ ꯀꯔꯤ ꯆꯥꯡꯅꯣ? ꯀꯁꯥꯅꯟꯗꯤ ꯕ꯭ꯂꯣꯛ ꯑꯣꯟ, ꯆꯥꯔꯦ ꯄꯤꯟꯖꯩ, ꯍꯦꯜꯂꯣ, ꯑꯗꯤꯁꯥ, ꯀꯁꯥꯅꯟꯗꯤ ꯕ꯭ꯂꯣꯛ, ꯐꯦꯁ ꯕ꯭ꯂꯨ, ꯁ꯭ꯃꯥꯏꯂꯤꯡ꯫ ꯑꯣꯌꯥꯁꯤ ꯁꯤꯁꯇꯔ, ꯃꯥꯏꯛ ꯄꯥꯏꯁꯟꯈꯔꯦ꯫ ꯇꯦꯁꯤ ꯏꯆꯦ ꯂꯩꯖꯔꯤ, ꯔꯣꯖꯤ ꯆꯥꯔꯒꯦ꯫ ꯆꯦ ꯑꯟꯖꯂꯤ, ꯀꯔꯤ ꯍꯤꯟꯖꯥꯡꯅꯣ? ꯔꯣꯖꯤꯅ ꯍꯪꯉꯛꯑꯦ꯫ ꯔꯣꯕꯤꯇꯥ ꯁꯤꯁꯇꯔ, ꯍꯥꯏ ꯍꯥꯏꯔꯦ, ꯑꯩ ꯂꯩꯖꯩ ꯍꯥꯏ꯫ ꯑꯅꯤꯇꯥ ꯂꯨꯀ꯭ꯔꯝ, ꯅꯟꯗꯤ ꯆꯥꯛ ꯆꯥꯔꯕꯣ? ꯇꯈꯦꯜꯒꯤ ꯃꯤꯡꯁꯦꯜ ꯃꯁꯛꯁꯦ ꯈꯪꯒꯨꯝ ꯇꯧꯕ꯫ ꯈꯪꯕꯅꯤ, ꯑꯥꯔꯖꯦꯅꯤ, ꯑꯥꯔꯖꯦ ꯏꯆꯦ꯫ ꯂꯥꯏꯔꯕ, ꯀꯔꯤ ꯍꯥꯏ, ꯋꯥ ꯉꯥꯡꯗꯕ ꯍꯩꯇꯕ ꯑꯥꯔꯖꯦꯅꯤ꯫ ꯑꯆꯝꯕ ꯑꯥꯔꯖꯦ ꯍꯥꯏꯇꯥꯔꯦꯅꯦ꯫ ꯔꯕꯤꯇꯥ ꯁꯤꯁꯇꯔ, ꯑꯩ ꯇꯤꯀꯦꯠ ꯐꯪꯗꯔꯦ꯫ ꯇꯤꯀꯦꯠ ꯐꯪꯗꯔꯦ꯫ ꯁꯤꯁꯇꯔ, ꯑꯩꯅ ꯅꯉꯣꯟꯗ ꯀꯔꯤ ꯉꯁꯥꯏ ꯖꯣꯏꯟ ꯇꯧꯒꯦ ꯈꯜꯂꯝꯕꯅꯤꯀꯣ꯫ ꯀꯃꯥꯏꯅ ꯅꯪꯅ ꯖꯣꯏꯟ ꯇꯧꯔꯝꯃꯗꯤ ꯅꯪꯒꯤ ꯖꯣꯏꯟ ꯇꯧꯒꯦ ꯍꯥꯏꯅ ꯅꯪꯒꯤ LB ꯉꯥꯏꯔꯝꯃꯤꯅꯤ, ꯉꯁꯥꯏꯅ ꯉꯥꯏꯔꯝꯃꯤꯅꯤ꯫ ꯑꯩ ꯃꯣꯕꯥꯏꯜꯗ ꯆꯥꯔꯖ ꯇꯧꯔꯒ ꯐꯖꯅ ꯆꯥꯔꯖ ꯇꯧ ꯊꯝꯒꯦ ꯍꯥꯏꯅ ꯉꯥꯏꯔꯝꯕ꯫ ꯂꯥꯁꯇ ꯑꯩ ꯑꯣꯏꯅ ꯀꯔꯤ ꯍꯥꯏ, ꯐꯤꯂꯝ ꯀꯥꯏꯈꯔꯦ ꯍꯥꯏꯇꯥꯔꯦ, ꯃꯣꯕꯥꯏꯜ ꯇꯥꯅ꯫ ꯆꯥꯔꯦ ꯑꯟꯖꯂꯤ, ꯆꯥꯔꯦ ꯑꯟꯖꯂꯤ, ꯆꯥꯔꯦ ꯄꯦꯟꯖꯩ ꯏꯆꯦ ꯔꯣꯕꯤꯇꯥ ꯍꯥꯏ꯫ ꯆꯥꯔꯦ ꯄꯦꯟꯖꯩ ꯏꯆꯦ, ꯀꯔꯤ ꯏꯟꯖꯥꯡꯅꯣ? ꯔꯣꯖꯤ ꯈꯨꯟꯗ꯭ꯔꯝ ꯕ꯭ꯂꯥꯛ, ꯅ꯭ꯌꯨ ꯑꯦꯀꯥꯎꯟꯅꯤ, ꯃꯤ ꯒꯤꯐ ꯌꯦꯡꯒꯦ ꯇꯧꯕ ꯇꯣꯛꯑꯦ꯫ ꯒꯤꯐ ꯌꯦꯡꯒꯦ ꯇꯧꯕ ꯇꯣꯛꯑꯦ꯫ ꯀꯔꯤꯒꯤꯅꯣ ꯔꯣꯖꯤ? ꯑꯦ, ꯐꯔꯦ, ꯂꯣꯏ ꯒꯤꯐ, ꯂꯣꯏ ꯒꯤꯐ ꯄꯤꯒꯣ꯫ ꯑꯟꯖꯂꯤ ꯂꯨꯀ꯭ꯔꯥꯝ, ꯔꯣꯕꯤꯇꯥ ꯆꯥꯛ ꯆꯥꯔꯕꯣ? ꯇꯦꯁꯇꯤ ꯑꯣꯐ ꯏꯟꯗꯤꯌꯥ ꯃꯤꯇꯩ ꯏꯆꯦꯅ ꯑꯩ ꯕꯤꯖꯤ ꯑꯣꯏꯖꯔꯨꯕ꯫ ꯑꯣ, ꯍꯣꯏ, ꯍꯣꯏ, ꯏꯆꯦ꯫ ꯔꯣꯖꯤ ꯈꯨꯟꯗ꯭ꯔꯝ, ꯅꯨꯡꯉꯥꯏꯕꯤꯗꯦ ꯗꯥꯗꯤꯁꯦ꯫ ꯍꯣꯏꯅꯦ, ꯃꯤꯒꯤ ꯀꯔꯤ ꯍꯥꯏ, ꯂꯥꯏꯕꯛ ꯍꯥꯏꯁꯦ, ꯔꯣꯖꯤ, ꯀꯔꯝꯕ ꯃꯇꯝꯗ ꯀꯔꯤ ꯑꯣꯏꯕ ꯈꯪꯗꯦꯀꯣ꯫ ꯑꯩ ꯌꯥꯝ ꯅꯨꯡꯉꯥꯏ, ꯍꯔꯥꯎ ꯂꯩꯕ ꯃꯇꯝꯁꯤꯒ LB ꯇꯧꯒꯦ ꯍꯥꯏꯅ ꯐꯖꯅ ꯆꯥꯔꯖ ꯇꯧꯔꯒ ꯊꯝꯃꯨꯕ, ꯑꯗꯨꯒ ꯑꯩ ꯀꯔꯤ ꯍꯥꯏ, ꯗꯣꯁꯥ ꯑꯃ ꯊꯣꯛꯈ꯭ꯔꯦ ꯑꯩꯒꯤ ꯉꯁꯤ꯫ ꯑꯟꯖꯂꯤ ꯆꯦ ꯇꯦꯁꯇꯤ, welcome. ꯇꯈꯦꯜꯒꯤ ꯃꯤꯡꯁꯦꯜ ꯐꯣꯟꯗ ꯕꯤꯖꯤ ꯂꯩꯔꯝꯒꯅꯤ꯫ ꯃꯆꯥꯊꯣꯏꯕꯤ ꯇꯨꯝꯈ꯭ꯔꯕꯣ ꯗꯥ ꯑꯥꯔꯖꯦ? ꯇꯨꯝꯗ꯭ꯔꯤꯗ ꯔꯣꯖꯤ, ꯋꯥꯠꯂꯤꯗ꯫ ꯃꯆꯥꯊꯣꯏꯕꯤ ꯇꯨꯝꯕ ꯄꯨꯡ 12 ꯇꯥꯏꯗ꯫ ꯉꯁꯤ ꯀꯔꯥꯏ ꯃꯥꯏꯗꯃꯛꯇ ꯀꯔꯥꯏ ꯇꯤꯐꯤꯟ ꯂꯧꯔꯨꯔꯦ, ꯇꯤꯐꯤꯟ ꯕꯣꯛꯁ ꯂꯧꯔꯨꯔꯦ, ꯑꯗꯨꯗꯒꯤ ꯐ꯭ꯂꯥꯛꯁ ꯂꯧꯔꯨꯔꯦ꯫ ꯃꯥ ꯁ꯭ꯀꯨꯜ ꯆꯠꯂꯤꯅ ꯍꯧꯖꯤꯛ ꯀꯔꯥꯏ ꯃꯥꯒꯤ ꯇꯤꯐꯤꯟ ꯕꯣꯛꯁ ꯃꯊꯧ ꯇꯥꯏ, ꯑꯗꯨꯒꯤꯗꯃꯛꯇ ꯇꯤꯐꯤꯟ ꯕꯣꯛꯁ ꯉꯁꯥꯏ ꯃꯥꯔꯀꯦꯠ ꯆꯠꯂꯨꯔ ꯂꯧꯔꯨꯔꯦ, ꯑꯗꯨꯗꯒꯤ ꯃꯥ ꯍꯔꯥꯎꯔꯦ ꯃꯥ ꯍꯧꯖꯤꯛ꯫ ꯑꯗꯨꯅ ꯃꯌꯥꯝ, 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 ꯃꯌꯥꯟ, ꯃꯌꯥꯟ, ꯕ꯭ꯔꯣ꯫ ꯑꯣ, ꯏꯆꯦ, ꯃꯌꯥꯟ, ꯃꯌꯥꯟ꯫ ꯉꯥꯔꯤꯒ ꯃꯌꯥꯟ, ꯃꯌꯥꯟ ꯇꯧꯕꯁꯦ ꯍꯥꯎꯕꯅꯤ, ꯏꯆꯦ꯫ ꯏꯆꯦ ꯇꯈꯦꯜ ꯆꯥꯛ ꯆꯥꯔꯕꯣ? ꯋꯦꯁꯤꯁꯦ ꯀꯔꯤ ꯏꯟꯖꯥꯡ ꯆꯥꯒꯦ? ꯀꯁꯥ ꯅꯟꯗꯤ ꯕ꯭ꯂꯣꯛ, ꯇꯦꯁꯇꯤ ꯑꯣꯐ ꯏꯟꯗꯤꯌꯥ ꯈꯨꯔꯨꯝꯖꯔꯤ, ꯆꯥꯔꯦ ꯄꯦꯟꯖꯩ ꯏꯆꯦ꯫ ꯔꯣꯖꯤ ꯒꯤꯐ ꯇꯨ ꯇꯧꯔꯛꯑꯣ꯫ ꯔꯣꯖꯤ, ꯆꯥꯔꯦ ꯄꯦꯟꯖꯩ ꯏꯆꯦꯗ ꯒꯤꯐ ꯇꯧꯔꯣ, ꯅꯠꯇ꯭ꯔꯗꯤ ꯅꯪ ꯇꯨꯝꯕ ꯌꯥꯔꯣꯏꯀꯣ ꯉꯁꯤ꯫ ꯇꯦꯁꯇꯤ ꯑꯣꯐ ꯏꯟꯗꯤꯌꯥ ꯃꯤꯇꯩ ꯆꯥꯔꯒ ꯄꯦꯟꯖꯩ꯫ ꯂꯨꯍꯣꯡꯈꯤꯁꯤꯔꯣ? ꯀꯅꯥꯒ ꯂꯨꯍꯣꯡꯗꯣꯏꯅꯣꯅꯦ? ꯇꯦꯁꯇꯤ ꯑꯣꯐ ꯏꯟꯗꯤꯌꯥ, ꯆꯦꯟꯅꯥꯏꯁꯦ ꯆꯥꯔ ꯄꯦꯟꯖꯩ, ꯂꯨꯍꯣꯡꯈꯤꯁꯤꯔꯣꯏ꯫ ꯔꯣꯕꯤꯇꯥ ꯀꯤꯆꯟ, ꯋꯦꯌꯔ ꯁꯤꯁꯇꯔ, ꯑꯩꯅ ꯅꯪ ꯂꯥꯛꯇꯣꯔꯦ ꯍꯥꯏꯅ ꯀꯔꯤ ꯂꯤꯞꯁꯇꯤꯛꯀ ꯊꯥꯅ, ꯑꯗꯨꯒ ꯅꯪꯅ ꯑꯩꯒꯤ ꯋꯥꯈꯜ ꯗꯤꯁꯇ꯭ꯔꯣꯏ ꯇꯧꯔꯦ꯫ ꯑꯩꯒ ꯋꯦꯌꯔꯁꯤ ꯁꯤꯁꯇꯔꯒ ꯀꯔꯤ ꯑꯦꯜꯕꯤ ꯂꯥꯛꯀꯅꯤꯅ ꯈꯜꯂꯝꯕꯅꯤꯀꯣ꯫ ꯂꯣꯏ ꯀꯔꯤ ꯀꯩꯅꯣ ꯑꯣꯏꯈꯔꯦ꯫ ꯃꯥꯒꯤ ꯀꯔꯤ ꯑꯦꯜꯕꯤꯗꯣ 24 ꯑꯋꯥꯔꯁ ꯃꯇꯨꯡꯗ ꯇꯧꯕ ꯌꯥꯅꯤ ꯍꯥꯏꯌꯦꯕ꯫ ꯑꯦꯜꯕꯤ ꯀꯔꯤ ꯅꯧꯅ ꯑꯦꯜꯕꯤ ꯇꯧꯔꯗꯤ ꯀꯔꯤ ꯌꯨꯇꯨꯕꯅ ꯀꯔꯤ ꯑꯗꯨꯗꯣ ꯀꯔꯤ ꯑꯦꯛꯁꯦꯞ ꯇꯧꯕꯗꯣ ꯀꯔꯤ 20 ꯑꯋꯥꯔꯁ ꯃꯇꯨꯡꯗ ꯑꯦꯛꯁꯦꯞ ꯇꯧꯋꯦꯕ꯫ ꯅꯧꯅ ꯇꯧꯕ, ꯅꯧꯅ ꯌꯨꯇꯨꯕ ꯇꯧꯔꯗꯤ 24 ꯑꯋꯥꯔꯁ ꯃꯇꯨꯡꯗ ꯑꯦꯛꯁꯦꯞ ꯇꯧ ꯃꯥꯅꯦ꯫ ꯃꯌꯥꯝ ꯂꯣꯏꯒꯤꯗꯤ ꯈꯪꯗꯦꯀꯣ꯫ ꯑꯩꯒꯤꯁꯨ ꯑꯗꯨꯃꯥꯏꯅ ꯇꯧꯔꯝꯃꯤ꯫ ꯍꯥꯟꯅ ꯑꯩꯅ ꯐꯥꯁ ꯐꯥꯁ ꯑꯦꯜꯕꯤ ꯇꯧꯕ ꯃꯇꯝꯗ ꯑꯩꯒꯤ 20 ꯑꯋꯥꯔꯁ ꯃꯇꯨꯡꯗ ꯑꯦꯜꯕꯤ ꯇꯧ ꯌꯥꯅꯤ, 500 ꯁꯕꯁꯀ꯭ꯔꯥꯏꯕꯔ ꯐꯥꯔꯒ ꯑꯦꯜꯕꯤ ꯇꯧ ꯌꯥꯅꯤ꯫ ꯍꯧꯖꯤꯛꯇꯤ ꯀꯔꯤ 100 ꯁꯕꯁꯀ꯭ꯔꯥꯏꯕꯔꯗ ꯍꯧꯖꯤꯛ ꯑꯦꯜꯕꯤ ꯇꯧ ꯌꯥꯔꯦ꯫ ꯑꯩꯈꯣꯏꯅ ꯍꯥꯟꯅ 500 ꯁꯕꯁꯀ꯭ꯔꯥꯏꯕꯔꯁꯦ ꯀꯃꯥꯏꯅ ꯑꯣꯏꯗꯣꯏꯅꯣ, ꯀꯃꯥꯏꯅ ꯀꯔꯤ 500 ꯁꯕꯁꯀ꯭ꯔꯥꯏꯕꯔ ꯇꯧꯔꯒ ꯑꯦꯜꯕꯤ ꯇꯧꯒꯦ ꯍꯥꯏꯅ ꯈꯟꯕꯁꯦ ꯀꯌꯥꯝ ꯋꯥꯅ 500 ꯁꯕꯁꯀ꯭ꯔꯥꯏꯕꯔ ꯑꯣꯏꯈꯤ꯫ ꯑꯗꯨ ꯃꯇꯝꯗ ꯑꯩꯈꯣꯏ 500 ꯁꯕꯁꯀ꯭ꯔꯥꯏꯕ ꯇꯧꯕ ꯃꯇꯨꯡꯗ ꯑꯦꯜꯕꯤ ꯇꯧꯕ ꯌꯥꯔꯛꯏꯅꯤ꯫ ꯍꯧꯖꯤꯛꯇꯤ ꯀꯔꯤ 100 ꯁꯕꯁꯀ꯭ꯔꯥꯏꯕꯔ ꯍꯧꯖꯤꯛ ꯑꯦꯜꯕꯤ ꯀꯔꯤ ꯇꯧꯕ ꯌꯥꯔꯦ꯫ ꯃꯇꯝꯒꯤ ꯀꯔꯤ ꯑꯞꯗꯦꯠꯁꯦ ꯀꯔꯤ ꯆꯦꯟꯖ ꯑꯣꯏꯔꯛꯑꯦꯕ ꯌꯨꯇꯨꯕꯁꯦ꯫ ꯇꯈꯦꯜ ꯏꯆꯦꯒꯤ ꯃꯤꯡꯁꯦꯜ ꯆꯥꯗ꯭ꯔꯤ, ꯋꯦꯌꯔꯁꯤ, ꯋꯦꯌꯔ ꯆꯥꯔꯖꯦ ꯕ꯭ꯔꯣ꯫ ꯑꯕꯦꯝꯃꯁꯨ ꯌꯥꯎꯍꯜꯂꯣꯀꯣ꯫ ꯍꯣꯏ ꯏꯆꯦ, ꯀꯔꯥꯏ ꯁꯤꯁꯇꯔ ꯌꯥꯎꯍꯜꯂꯛꯀꯦ, ꯃꯥ ꯁꯣꯝꯗ ꯂꯩꯔꯤ꯫ ꯍꯧꯖꯤꯛ ꯀꯅꯥꯅꯣ ꯇꯧꯔꯛꯀꯦ ꯏꯆꯦ? ꯀꯣꯟꯅ ꯇꯧꯔꯛꯀꯦ ꯏꯆꯦ꯫ ꯑꯣꯟ, ꯑꯣꯟ, ꯀꯁꯥꯅꯟꯗꯤ ꯑꯣꯟ꯫ ꯊꯥꯡ ꯄꯥꯏꯔꯣꯍꯦ ꯀꯁꯥꯅꯟꯗꯤ, ꯅꯪ ꯑꯣꯟ ꯂꯩꯔꯒ ꯅꯨꯡꯁꯤꯗꯦꯍꯦ ꯅꯪ꯫ ꯊꯥꯡ ꯄꯥꯏꯔꯒ ꯅꯪ ꯊꯣꯛꯂꯛꯄꯗꯨꯅꯤ ꯑꯩꯅ ꯄꯥꯝꯃꯤꯁꯦ꯫ ꯔꯣꯕꯤꯇꯥ ꯀꯤꯆꯟ ꯆꯦ ꯆꯥꯔꯒ ꯄꯦꯟꯖꯩ, ꯂꯞ ꯆꯥꯔꯒ ꯄꯦꯟꯖꯩ, ꯇꯦꯁꯇꯤ ꯅꯤꯄꯥꯗꯤ ꯑꯩ ꯉꯥꯏ ꯂꯩꯔꯤ꯫ ꯅꯤꯄꯥ ꯑꯩ ꯉꯥꯏ ꯂꯩꯔꯤ ꯍꯥꯏ꯫ ꯅꯤꯄꯥꯒ ꯂꯩꯔꯕꯣ ꯏꯆꯦ ꯇꯦꯁ ꯀꯔꯤ ꯍꯥꯏ? ꯆꯥꯔꯒ ꯄꯦꯟꯖꯩ꯫ ꯀꯥꯏꯒꯤ ꯅꯤꯄꯥꯅꯣ? ꯑꯅꯤꯇꯥ ꯃꯤꯇꯩ, ꯔꯣꯖꯤ, ꯀꯔꯤ ꯍꯤꯟꯖꯥꯡ ꯆꯥꯒꯦ? ꯋꯦꯌꯔꯁꯤ ꯔꯣꯕꯤꯇꯥ ꯁꯤꯁꯇꯔ, ꯄꯨꯛꯅꯤꯡ ꯅꯨꯡꯁꯤꯍꯦ꯫ ꯆꯥꯔ ꯄꯦꯟꯖꯩ ꯏꯆꯦ ꯑꯥꯔꯖꯦ ꯍꯋꯥꯏꯅꯤ, ꯑꯣ, ꯍꯋꯥꯏ ꯊꯣꯡꯕ꯫ ꯏꯆꯦ, ꯑꯩꯗꯤ ꯄꯣꯛ ꯊꯣꯡꯕꯅꯤ, ꯄꯣꯛ, ꯑꯣꯛ ꯑꯣꯏꯅ ꯆꯥꯔꯒꯦ ꯉꯁꯤ꯫ ꯌꯥꯝ ꯀꯨꯏꯔꯦꯕ ꯃꯨꯛꯕꯥꯡꯁꯨ ꯇꯧꯗ꯭ꯔꯕꯅꯤꯅ ꯁꯥ ꯉꯥꯁꯨ ꯀꯔꯤ ꯍꯥꯏ, ꯌꯥꯝ ꯆꯥꯗ꯭ꯔꯦꯕ ꯍꯟꯗꯛ ꯃꯇꯥꯡꯁꯦ ꯀꯔꯤ ꯍꯥꯏꯅꯤ꯫ ꯆꯥꯁꯨ ꯆꯥꯗ꯭ꯔꯦ ꯍꯟꯗꯛ ꯃꯇꯥꯡ ꯁꯨꯝ ꯀꯔꯤ ꯍꯥꯏ, ꯐꯪꯕ ꯍꯤꯟꯖꯥꯡꯗꯣ ꯇꯧꯕ ꯁꯨꯝ ꯃꯌꯥꯟ ꯇꯨꯌꯥꯟ ꯍꯋꯥꯏ ꯑꯗꯨꯝ ꯆꯥꯔꯒ ꯁꯨꯝ ꯂꯦꯜꯂꯕꯅꯤ꯫ ꯑꯗꯨ ꯉꯁꯤꯗꯤ ꯀꯔꯤ ꯈꯟꯕ, ꯉꯁꯤ ꯑꯣꯛ ꯑꯣꯏꯅ ꯆꯥꯔꯒꯦ꯫ ꯌꯥꯝ ꯀꯨꯏꯔꯕꯅꯤꯅ ꯁꯥ ꯉꯥ ꯆꯥꯗꯕꯁꯦ꯫ ꯑꯗꯨꯒꯤꯗꯃꯛꯇ ꯉꯁꯤ ꯑꯣꯛ ꯑꯣꯏꯅ ꯂꯧꯔꯨꯕ, ꯉꯁꯤ ꯃꯥꯔꯀꯦꯠ ꯆꯠꯂꯨꯔꯒ꯫ ꯕ꯭ꯂꯨ ꯂꯩꯇꯅ ꯒꯤꯐ ꯄꯤꯕ ꯌꯥꯗꯦ꯫ ꯍꯧꯖꯤꯛ ꯕ꯭ꯂꯨ ꯂꯩꯇꯦ꯫ ꯁꯤꯁꯦ ꯑꯩꯅ ꯀꯔꯥꯏ ꯁꯣꯝꯗꯒꯤ ꯗꯥꯏꯔꯦꯛ ꯀꯔꯥꯏ LB ꯁꯨꯃꯥꯏꯅ ꯗꯥꯏꯔꯦꯛ LB ꯇꯧꯔꯗꯤ ꯀꯔꯤ ꯍꯥꯏ, ꯕ꯭ꯂꯨ ꯄꯤꯕ ꯌꯥꯕ꯫ ꯁꯤꯁꯦ ꯀꯔꯤ ꯍꯥꯏꯅ ꯁ꯭ꯇ꯭ꯔꯤꯝ ꯂꯧꯕꯅꯤꯅ ꯁꯤꯁꯦ ꯀꯔꯤ ꯍꯥꯏ, ꯁ꯭ꯇ꯭ꯔꯤꯝ ꯌꯥꯔꯗ ꯍꯥꯏꯁꯦ ꯀꯔꯤ ꯍꯥꯏ, ꯑꯇꯣꯞꯄ ꯑꯦꯞꯁꯅꯦꯕ ꯁꯤꯁꯦ꯫ ꯑꯗꯨꯒ ꯑꯩ ꯇꯧꯕꯅꯤꯅ ꯀꯔꯤ ꯍꯥꯏ, ꯕ꯭ꯂꯨ ꯄꯤꯕ ꯌꯥꯗꯦꯕ꯫ ꯆꯠꯊꯕꯤ ꯂꯥꯛꯑꯣ, ꯁꯤꯒ ꯂꯥꯛꯑꯣ, ꯗꯥꯛꯇꯔꯗ ꯄꯨ ꯂꯥꯛꯑꯣ, ꯁꯤꯒ ꯂꯥꯛꯑꯣ꯫ ꯃꯌꯥꯝ ꯅꯦꯅꯦ ꯍꯣꯏ ꯌꯦꯡꯉꯁꯤ ꯂꯥꯛꯑꯣ ꯅꯪꯒꯤꯗꯣ꯫ ꯁꯣꯝꯗ ꯂꯥꯛꯑꯣ꯫ ꯅꯦꯅꯦ ꯍꯣꯏ ꯌꯦꯡꯒꯦ ꯍꯥꯏ ꯂꯥꯛꯑꯣ꯫ ꯁꯣꯝꯗ ꯂꯥꯛꯑꯣ, ꯁꯣꯝꯗ ꯂꯥꯛꯑꯣ, ꯁꯣꯝꯗ ꯂꯥꯛꯑꯣ꯫ ꯁꯣꯝꯗ ꯂꯥꯛꯑꯣ꯫ ꯍꯥ? ꯕꯤꯅꯣꯗ ꯌꯥꯎꯗꯕꯁꯦ, ꯕꯤꯅꯣꯗ ꯌꯥꯎꯗꯕꯁꯦ ꯅꯨꯡꯉꯥꯏꯇꯦ, ꯅꯨꯡꯉꯥꯏꯇꯦ, ꯑꯣꯏꯔꯁꯤ꯫ ꯃꯃꯥꯗ ꯍꯪꯍꯜꯂꯨꯁꯦ, ꯑꯩ ꯑꯁꯣꯝꯗ ꯍꯦꯜꯃꯦꯠ ꯂꯩꯊꯣꯛꯎꯗ꯭ꯔꯣ? ꯏꯇꯥꯎ ꯕꯤꯅꯣꯗ ꯌꯥꯎꯗꯕꯁꯦ ꯅꯨꯡꯉꯥꯏꯇꯦ꯫ ꯏꯇꯥꯎ ꯕꯤꯅꯣꯗ ꯃꯌꯥꯝꯅꯁꯨ ꯂꯣꯏ ꯃꯤꯁ ꯇꯧꯔꯦ, ꯃꯌꯥꯝꯅꯁꯨ ꯏꯇꯥꯎ ꯕꯤꯅꯣꯗꯀꯤꯗꯃꯛꯇ ꯃꯌꯥꯝꯁꯨ ꯂꯣꯏ ꯀꯔꯤ ꯍꯥꯏ, ꯏꯇꯥꯎ ꯕꯤꯅꯣꯗ, ꯏꯇꯥꯎ ꯕꯤꯅꯣꯗ ꯍꯥꯏꯅ ꯃꯌꯥꯝꯁꯨ ꯀꯔꯤ ꯍꯥꯏ, ꯅꯨꯡꯁꯤꯕ ꯏꯇꯥꯎ ꯑꯃꯅꯤ ꯑꯩꯒꯤꯗꯤ꯫ ꯍꯧꯖꯤꯛ ꯈꯨꯟꯗ꯭ꯔꯝ ꯕ꯭ꯂꯣꯛ, ꯏꯆꯦ ꯑꯅꯤꯇꯥ ꯎꯇꯤ ꯊꯣꯡꯉꯤ, ꯁꯦꯕꯣꯠꯇ ꯎꯅ ꯂꯩꯔꯤ꯫ ꯁꯦꯕꯣꯠꯀ ꯀꯔꯤ ꯍꯥꯏ? ꯉꯥꯒ ꯆꯥꯕꯁꯦ ꯍꯥꯎꯕꯅꯤ ꯍꯥꯏꯇꯥꯔꯦ꯫ ꯃꯅꯝꯗꯣ ꯁꯦꯕꯣꯠ, ꯑꯩꯗꯤ ꯁꯦꯕꯣꯠꯁꯦ ꯌꯥꯝ ꯄꯥꯝꯗꯦ, ꯔꯣꯖꯤ꯫ ꯑꯩꯗꯤ ꯁꯨꯝ ꯅꯣꯡ ꯐꯥꯗꯣꯛ ꯎꯄꯥꯏ ꯂꯩꯇꯅ ꯁꯨꯝ ꯁꯦꯕꯣꯠꯁꯦ ꯆꯥꯕꯅꯦ, ꯅꯠꯇ꯭ꯔꯗꯤ ꯑꯩ ꯁꯦꯕꯣꯠꯁꯦ ꯌꯥꯝ ꯄꯥꯝꯗꯦ꯫ ꯔꯣꯕꯤꯇꯥ ꯀꯤꯆꯦꯟ, ꯆꯦ ꯑꯟꯖꯂꯤ ꯆꯥꯔꯦ, ꯆꯦꯗꯤ? ꯑꯩ ꯂꯥꯏꯐꯀ ꯑꯁꯥ ꯇꯧ ꯌꯥꯕ ꯌꯥꯎꯕꯇꯤ ꯀꯔꯤ? ꯌꯥꯕ ꯑꯩ LBꯀ ꯑꯁꯥ ꯇꯧ ꯌꯥꯗꯦ ꯍꯥꯏꯔꯣ? ꯑꯣ, ꯑꯁꯤ ꯁꯤꯁꯇꯔ ꯅꯟꯗꯤ, ꯁꯤꯁꯇꯔ, ꯃꯥꯏ ꯀ꯭ꯋꯦꯁꯆꯟ ꯀꯔꯤ, ꯑꯟꯖꯂꯤ ꯂꯨꯀ꯭ꯔꯝ ꯅꯥꯖꯕ꯭ꯔꯣ, ꯃꯣꯕꯥꯏꯜꯗꯣ ꯀꯩꯁꯨ ꯄ꯭ꯔꯣꯕ꯭ꯂꯦꯝ ꯑꯣꯏꯗ꯭ꯔꯣ? ꯏꯆꯦ, ꯃꯣꯕꯥꯏꯜꯗꯣ ꯀꯩꯁꯨ ꯄ꯭ꯔꯣꯕ꯭ꯂꯦꯝ ꯑꯣꯏꯗꯦꯀꯣ꯫ ꯃꯅꯝ ꯑꯩꯒꯤ ꯗꯤꯁꯄ꯭ꯂꯦꯁꯦ ꯀꯔꯥꯏ ꯀꯥꯏꯗꯦꯕ, ꯑꯩꯒꯤ ꯀꯔꯥꯏ ꯃꯃꯥꯡꯒꯤ ꯀꯔꯥꯏ ꯁ꯭ꯀ꯭ꯔꯤꯟꯁꯦ ꯃꯣꯕꯥꯏꯜꯒꯤ ꯀꯔꯥꯏ ꯒ꯭ꯂꯥꯁꯇꯣ ꯀꯔꯥꯏ ꯊꯣꯛꯂꯛꯑꯦꯕ꯫ ꯒ꯭ꯂꯥꯁꯇꯣ ꯀꯔꯥꯏ ꯑꯩꯈꯣꯏ ꯒ꯭ꯂꯥꯁꯇꯣ ꯂꯧꯊꯣꯛꯖꯩꯑꯕ, ꯑꯗꯨ ꯒ꯭ꯂꯥꯁꯇꯣ ꯊꯣꯛꯂꯛꯑꯦꯕ, ꯇꯥꯕꯗꯤ ꯒ꯭ꯂꯥꯁꯇꯣ ꯀꯥꯏꯔꯦꯕ꯫ ꯒ꯭ꯂꯥꯁꯇꯣ ꯀꯥꯏ ꯍꯥꯏꯗꯤ ꯒ꯭ꯂꯥꯁꯇꯣ ꯀꯔꯥꯏ ꯐꯨꯛꯇꯣꯛ ꯂꯥꯛꯑꯦ ꯍꯥꯏꯇꯥꯔꯦ꯫ ꯑꯗꯨ ꯍꯌꯦꯡ ꯀꯔꯥꯏ ꯃꯣꯕꯥꯏꯜ ꯀꯔꯥꯏ ꯍꯌꯦꯡ ꯃꯦꯀꯥꯅꯤꯛ ꯆꯠꯂꯒ ꯃꯣꯕꯥꯏꯜꯁꯤ ꯌꯦꯡꯍꯟ ꯇꯥꯅꯤ, ꯀꯃꯥꯏꯅ ꯁꯤꯁꯦ ꯀꯃꯥꯏꯅ ꯀꯔꯥꯏ ꯒꯣꯝ ꯅꯞꯄꯒ ꯌꯥꯅꯤ ꯍꯥꯏꯅ ꯁꯤ ꯌꯦꯡꯍꯟ ꯇꯥꯅꯤ ꯏꯆꯦ꯫ ꯌꯥꯝ ꯋꯥꯔꯒ ꯂꯩꯕ ꯃꯣꯕꯥꯏꯜꯅꯤ ꯏꯆꯦ꯫ ꯑꯁꯤ ꯃꯣꯕꯥꯏꯜꯁꯤꯅ ꯉꯁꯤ ꯌꯨꯇꯨꯕ ꯁꯥꯟꯅ ꯁꯥꯟꯅꯔꯤ ꯉꯁꯤ꯫ ꯑꯁꯤ ꯃꯣꯕꯥꯏꯜ ꯆꯍꯤ 2 ꯐꯥꯗꯣꯔꯦ ꯁꯤ ꯃꯣꯕꯥꯏꯜꯁꯦ ꯄꯥꯏꯔꯤꯁꯦ꯫ ꯑꯩꯅ ꯅꯨꯡꯁꯤꯕ ꯃꯣꯕꯥꯏꯜ ꯍꯥꯏꯇꯥꯔꯦ ꯁꯤꯁꯦ꯫ ꯑꯖꯦ ꯕ꯭ꯔꯣ, ꯃꯣꯕꯥꯏꯜ ꯀꯩꯅꯣ ꯇꯧꯗꯦ, ꯆꯥꯅꯕꯅꯦ, ꯋꯥꯌꯔ ꯁꯤ ꯂꯕ ꯋꯥꯌꯔ꯫ ꯏꯇꯥꯎ ꯄꯤꯇ꯭ꯔꯨꯗꯣ ꯀ꯭ꯂꯥꯁ ꯀꯌꯥ ꯀꯥꯗꯣꯏꯅꯣ? ꯁꯤꯁꯇꯔ, ꯍꯧꯖꯤꯛ ꯃꯥ ꯀꯔꯤ ꯍꯥꯏ, ꯁꯨꯝ ꯁ꯭ꯀꯨꯜꯗ ꯑꯩꯈꯣꯏ ꯅꯔꯁꯔꯤ KG 1, ꯑꯗꯨ KG ꯀꯔꯤ ꯀꯩꯅꯣ ꯇꯝꯃꯤ ꯑꯩꯈꯣꯏ ꯅꯔꯁꯔꯤ꯫ ꯅꯔꯁꯔꯤꯗ ꯂꯩ, ꯇꯝꯃꯤ ꯍꯧꯖꯤꯛ ꯃꯥ ꯀ꯭ꯂꯥꯁ 1, ꯃꯊꯪ ꯆꯍꯤꯗ ꯀꯥꯔꯅꯤ ꯀ꯭ꯂꯥꯁ 1꯫ ꯍꯧꯖꯤꯛꯇꯤ ꯁꯨꯝ ꯁ꯭ꯀꯨꯜꯗ ꯆꯠꯂꯒ ꯅꯔꯁꯔꯤ ꯇꯝ ꯇꯥꯏ ꯍꯥꯏꯔꯦ꯫ ꯂꯥꯡꯒꯅꯨꯅꯦ, ꯑꯩ ꯁꯣꯝꯗ LB ꯊꯥꯔꯤꯅꯦ꯫ ꯃꯌꯥꯝ ꯁꯥꯏꯂꯦꯟ꯫ ꯑꯟꯖꯂꯤ ꯂꯨꯀ꯭ꯔꯝ, ꯔꯣꯕꯤꯇꯥ, ꯑꯩꯁꯨ ꯆꯥꯔꯦ꯫ ꯑꯟꯖꯂꯤ, ꯃꯆꯥ ꯊꯣꯏꯕꯤ ꯌꯥꯎꯂꯛꯑꯣ, ꯗꯥꯔꯖꯦ, ꯌꯥꯎꯂꯛꯀꯦ꯫ ꯍꯣꯏ, ꯃꯃꯥꯅꯣ, ꯆꯠꯂꯣ꯫ ꯑꯩ ꯀꯔꯥ ꯍꯌꯦꯡ ꯂꯩꯕꯤꯔꯣ ꯑꯗꯨꯗꯤ꯫ ꯍꯥ? ꯁꯦ ꯂꯥꯎ, ꯄꯄꯥꯗ ꯗꯥꯛꯇꯔ ꯌꯦꯡꯉꯣ ꯂꯥꯎ, ꯄꯄꯥꯁꯦ ꯀꯔꯥꯏ ꯅꯥꯔꯦ ꯂꯥꯎ꯫ ꯄꯄꯥꯁꯦ ꯀꯔꯥꯏ, ꯄꯄꯥ ꯅꯥꯔꯦ ꯁꯦ ꯌꯦꯡꯉꯣ ꯂꯥꯎ꯫ ꯉꯁꯤ ꯀꯔꯤ ꯏꯟꯖꯥꯡ ꯆꯥꯒꯦ? ꯔꯣꯖꯤ, ꯀꯌꯥ ꯌꯥꯡꯅ ꯄꯥꯔꯛꯎꯅꯣ ꯗꯥꯔꯖꯦ? ꯄꯥꯔꯛꯎ꯫ ꯈꯔ ꯌꯥꯡꯅ ꯄꯥꯔꯛꯑꯣ꯫ ꯇꯞ ꯇꯞ ꯄꯥꯏꯗ, ꯀꯔꯥꯏ, ꯔꯣꯖꯤ, ꯑꯩꯗꯤ ꯀꯔꯥꯏ ꯑꯦꯛꯇꯤꯚ ꯂꯩꯇꯕꯅꯤꯅ ꯃꯌꯥꯝꯁꯨ ꯅꯨꯡꯉꯥꯏꯅ ꯀꯔꯥꯏ ꯄꯥꯔꯛꯄꯅꯤ꯫ ꯗꯥꯔꯖꯦ ꯋꯥ ꯉꯥꯡ ꯍꯩꯇꯦꯀꯣ꯫ ꯆꯥꯔꯕꯅꯦ ꯑꯣꯟ ꯑꯟꯖꯂꯤꯁꯦ ꯃꯌꯥꯝ ꯑꯥꯔꯖꯦ ꯍꯧꯖꯤꯛ ꯌꯥꯝ ꯆꯦꯟꯖ ꯇꯧꯋꯥꯏ꯫ ꯀꯔꯥꯏ? ꯃꯅꯤ ꯑꯥꯔꯖꯦ ꯍꯧꯖꯤꯛ ꯌꯥꯝ ꯆꯦꯟꯖ ꯇꯧꯏ꯫ ꯅꯟꯗꯤ ꯁꯤꯁꯇꯔ, ꯀꯔꯤ ꯃꯊꯦꯜ ꯆꯥꯔꯒꯦ? ꯋꯥꯔꯁꯤꯗ ꯔꯕꯤꯇꯥ ꯁꯤꯁꯇꯔ, ꯌꯥꯛꯅ ꯇꯧꯖꯔꯛꯀꯦ꯫ ꯀꯟꯖꯂꯤ, ꯌꯥꯡꯅ ꯇꯧꯔꯛꯀꯦ ꯍꯥꯏ꯫ ꯀꯁꯥꯔ ꯅꯟꯗꯤ ꯕ꯭ꯂꯣꯛ ꯃꯌꯥꯝ ꯀꯔꯤ ꯄꯥꯝꯒꯦ? ꯊꯥꯡ ꯄꯥꯝꯕ꯭ꯔꯣ ꯍꯥꯏ꯫ ꯑꯩ ꯊꯥꯡ ꯄꯥꯝꯗꯦ꯫ ꯑꯩ ꯅꯨꯡꯁꯤꯕ ꯄꯥꯝꯃꯤ꯫ ꯑꯟꯖꯂꯤ ꯂꯨꯀ꯭ꯔꯥꯝ, ꯔꯣꯖꯤ, ꯃꯌꯥꯟ ꯃꯌꯥꯟ, ꯁꯨꯃꯤꯇꯥ ꯕ꯭ꯂꯣꯛ, ꯕ꯭ꯔꯣꯒꯤ ꯑꯉꯥꯡꯗꯣ ꯌꯥꯎꯍꯜꯂꯛꯑꯣ꯫ ꯑꯣ, ꯁꯨꯃꯤꯇꯥ ꯑꯥꯔꯠ ꯕ꯭ꯂꯣꯛ꯫ ꯑꯁ, ꯌꯥꯝ ꯀꯨꯏꯔ ꯃꯇꯨꯡꯗ ꯁꯨꯃꯤꯇꯥ ꯑꯥꯔꯠ ꯕ꯭ꯂꯣꯛ ꯂꯞꯁꯦ ꯀꯗꯥꯏ ꯉꯁꯤ ꯑꯩꯒꯤ LBꯗ ꯂꯥꯛꯏꯀꯣ꯫ ꯌꯥꯝ ꯀꯨꯏꯔꯦ ꯑꯩꯁꯨ ꯀꯗꯥꯏ ꯁꯨꯅꯤꯇꯥꯁꯦ ꯃꯥꯒꯤ LB ꯀꯗꯥꯏ ꯃꯥꯒꯤ ꯚꯤꯗꯤꯑꯣ ꯆꯠꯄꯅꯤꯀꯣ꯫ ꯌꯥꯝ ꯀꯨꯏꯔꯦ꯫ ꯍꯟꯗꯛ ꯃꯔꯛꯁꯦ ꯀꯗꯥꯏ ꯃꯌꯥꯝꯁꯨ ꯀꯗꯥꯏ ꯐꯪꯅꯗꯔꯦ ꯍꯥꯏꯇꯥꯔꯦ꯫ ꯎꯁꯥ ꯂꯩꯃ block, RJ, I am coming, ꯎꯁꯥ ꯏꯆꯦ, Thank you, thank you, ꯑꯩꯒꯤ LVꯗ ꯂꯥꯛꯄꯒꯤꯗꯃꯛꯇ꯫ ꯆꯠꯂꯣ, ꯕꯕꯥ ꯁꯦꯝꯕꯤꯒꯦ ꯂꯥꯛꯑꯣ꯫ ꯑꯣ, ꯁꯤ ꯅꯨꯡꯉꯥꯏꯔꯤꯌꯦ꯫ ꯀꯁꯥꯅꯗꯤ ꯂꯧ ꯌꯥꯔꯁꯤ, ꯏꯔꯣꯟꯕ ꯆꯥꯔ ꯄꯦꯟꯖꯩ ꯏꯆꯦ, ꯇꯦꯁꯇꯤ ꯑꯣꯐ ꯏꯟꯗꯤꯌꯥꯁꯦ ꯑꯩꯒ ꯅꯤꯄꯥ ꯁꯦꯝꯕꯤꯗꯣꯔꯦ ꯌꯥꯔꯁꯦ꯫ ꯏꯆꯦ ꯀꯔꯤ ꯅꯤꯄꯥ ꯀꯔꯤ ꯁꯦꯝꯕꯤꯗꯣꯔꯦ ꯍꯥꯏꯗꯤ ꯍꯔꯥꯎꯕ ꯄꯣꯠꯅꯤ ꯀꯩꯅꯣ, ꯅꯤꯄꯥ ꯑꯃ ꯀꯔꯤ ꯁꯦꯝꯕꯤꯗꯣꯔꯦ ꯍꯥꯏꯁꯦ, ꯇꯦꯁꯇꯤ ꯏꯟꯗꯤꯌꯥ ꯏꯆꯦꯅ꯫ ꯍꯔꯥꯎꯗ꯭ꯔꯥ ꯍꯥꯏꯕ? ꯆꯥꯔ ꯄꯦꯟꯖꯩ ꯏꯆꯦ꯫ ꯑꯣ, ꯌꯥꯔꯁꯦ ꯑꯅꯤꯇꯥ ꯏꯆꯦ, ꯀꯔꯤ ꯃꯊꯦꯜ ꯆꯥꯔꯒꯦ ꯉꯁꯤ? ꯌꯦꯁ, ꯈꯨꯃꯦꯟ ꯆꯅꯨ ꯑꯥꯔꯖꯦ ꯕ꯭ꯔꯣ, ꯆꯥꯛ ꯆꯥꯔꯕꯣ? ꯆꯥꯛ ꯆꯥꯗ꯭ꯔꯤ꯫ ꯁꯤꯁꯇꯔ ꯆꯥꯛ ꯆꯥꯔꯕꯣ? ꯆꯥꯔꯦ ꯅꯟꯗꯤ ꯕ꯭ꯂꯣꯛ꯫ ꯇꯨꯝꯅꯤꯡꯉꯕꯣ? ꯇꯨꯝꯃꯣ ꯅꯪ, ꯇꯨꯝꯈ꯭ꯔꯣ꯫ ꯊꯣꯛꯈ꯭ꯔꯣ, ꯑꯩꯒꯤ LVꯗꯒꯤ ꯊꯣꯛꯈ꯭ꯔꯣ ꯅꯪꯅ꯫ ꯔꯣꯖꯤ ꯈꯨꯃꯦꯟ ꯕ꯭ꯂꯣꯛ, ꯍꯋꯥꯏꯅꯤ ꯆꯦ ꯑꯟꯖꯂꯤ꯫ ꯅꯟꯗꯤ ꯃꯃꯤꯠ ꯄꯥꯡꯗꯣꯔꯦ ꯑꯟꯖꯂꯤ ꯆꯦꯅ꯫ ꯌꯥꯔꯁꯤ, ꯌꯦꯁ, ꯈꯨꯃꯦꯟ ꯁꯤꯁꯇꯔ ꯈꯨꯔꯨꯝꯖꯔꯤ꯫ ꯎꯁꯥ ꯂꯩꯃ ꯕ꯭ꯂꯣꯛ, ꯁꯨꯃꯤꯇꯥꯁꯨ ꯂꯩꯔꯝꯃꯤ꯫ ꯌꯦꯁ, ꯈꯨꯃꯦꯟ ꯆꯅꯨ ꯑꯥꯔꯖꯦ ꯕ꯭ꯔꯣ꯫ ꯀꯔꯤ ꯍꯥꯏ? ꯀꯔꯤ? ꯀꯔꯤ ꯍꯥꯏ? ꯑꯥꯔꯖꯦ ꯕ꯭ꯔꯣ ꯀꯔꯤ ꯍꯥꯏ? ꯁꯔꯃꯥ blog RJ, hello, hello, Sharma sister, ꯑꯩꯒꯤ LVꯗ ꯂꯥꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯀꯁꯥ ꯅꯟꯗꯤ ꯕ꯭ꯂꯣꯛ, ꯆꯥꯔ ꯄꯦꯟꯖꯩ, ꯇꯨꯝꯂꯦꯀꯣ꯫ ꯅꯪ ꯇꯨꯝꯂꯗꯤ ꯆꯥꯔ ꯄꯦꯟꯖꯩꯁꯨ ꯀꯗꯥꯏ ꯊꯣꯛꯈ꯭ꯔꯅꯤ ꯈꯪꯉꯤ꯫ ꯖꯨꯔꯥꯅꯤꯅ ꯊꯣꯛꯄ ꯇꯥꯕ꯫ ꯑꯣ, ꯈꯨꯃꯦꯟ ꯆꯅꯨ, ꯑꯣ, sister, thank you. Yes, ꯈꯨꯃꯦꯟ ꯆꯅꯨ, ꯀꯔꯤ ꯏꯟꯖꯥꯡ ꯆꯥꯒꯦ? ꯑꯣꯕꯤꯇꯥ, ꯌꯦꯁ, ꯈꯨꯃꯟ, ꯂꯚ ꯌꯨ꯫ ꯑꯣ, ꯁꯨꯃꯤꯇꯥ ꯁꯤꯁꯇꯔ ꯈꯨꯔꯨꯝꯖꯔꯤ꯫ ꯎꯁꯥ ꯂꯩꯃ ꯕ꯭ꯂꯣꯛ, ꯃꯆꯥ ꯊꯣꯏꯕꯤ, ꯎꯍꯜꯂꯛꯀꯣ꯫ ꯇꯨ, ꯃꯆꯥ ꯊꯣꯏꯕꯤ꯫ ꯃꯆꯥ ꯊꯣꯏꯕꯤ ꯗꯥꯛꯇꯔ ꯑꯣꯟꯗꯣꯔꯦ꯫ ꯍꯟꯗꯛ ꯃꯔꯛ ꯗꯥꯛꯇꯔ ꯑꯣꯟꯗꯣꯔꯦ ꯃꯥ꯫ ꯄꯄꯥ ꯀꯥꯏ ꯅꯥꯔꯦ ꯌꯦꯡꯉꯣ, ꯌꯦꯡꯒꯦ꯫ ꯄꯄꯥ ꯍꯤꯗꯥꯛ ꯀꯩ ꯄꯤꯔꯣ, ꯍꯤꯗꯥꯛ ꯄꯤꯔꯣ, ꯄꯄꯥ ꯑꯔꯨꯝ ꯍꯧꯔꯦ꯫ ꯂꯥꯏꯔꯕ ꯌꯨꯝꯅꯤ ꯃꯌꯥꯝ ꯅꯣꯛꯄꯤꯅꯨꯀꯣ꯫ ꯑꯅꯤꯇꯥ ꯏꯆꯦ, ꯌꯦꯟ ꯑꯗꯨ ꯑꯐꯨꯠꯄ ꯑꯣꯏꯅ ꯆꯥꯔꯦ ꯏꯆꯦ꯫ ꯏꯆꯦ, ꯌꯦꯟ ꯑꯐꯨꯠꯄ ꯑꯣꯏꯅ ꯆꯥꯔꯦ ꯏꯆꯦꯗꯤ꯫ ꯑꯣ, ꯌꯦꯟ ꯑꯐꯨꯠꯄꯁꯦ ꯉꯁꯤꯗꯤ ꯄꯣꯛ ꯊꯣꯡꯕꯁꯨ ꯆꯥꯔꯦ, LVꯁꯨ ꯇꯧꯔꯦ, ꯃꯣꯕꯥꯏꯜꯁꯨ ꯀꯥꯏꯔꯦ꯫ ꯏꯆꯦ, ꯉꯁꯤꯗꯤ ꯄꯨꯔꯥ ꯀꯗꯥꯏ ꯐꯤꯂꯝ ꯀꯥꯏꯔꯦ ꯍꯥꯏꯇꯥꯔꯦ, ꯆꯥꯔꯕꯅꯦ ꯏꯆꯦ꯫ ꯕꯖꯥꯔꯗꯁꯨ ꯍꯤꯟꯖꯥꯡ ꯅꯥꯄꯤ ꯍꯣꯟꯖꯦꯝꯃꯦ꯫ ꯍꯤꯟꯖꯥꯡ ꯅꯥꯄꯤꯁꯨ ꯀꯗꯥꯏ, ꯑꯩꯅ ꯉꯁꯤ ꯀꯗꯥꯏ, ꯑꯣ, ꯋꯥꯔꯤ ꯑꯃ ꯂꯤꯔꯛꯀꯦ꯫ ꯑꯩꯅ ꯉꯁꯥꯏ ꯀꯣꯕꯤ, ꯐꯨꯜ ꯀꯣꯕꯤ, ꯕꯟꯗꯥ ꯀꯣꯕꯤ ꯂꯩꯔꯛꯄ, ꯕꯟꯗꯥ ꯀꯣꯕꯤ ꯄꯩꯁꯥꯁꯨ ꯄꯤꯈꯔꯦ꯫ ꯑꯗꯨꯒ ꯁꯤꯡꯒ ꯆꯅꯝꯒꯁꯨ ꯂꯧꯔꯦꯕ꯫ ꯄꯩꯁꯥ ꯂꯣꯏ ꯄꯤꯊꯣꯛꯑꯒꯦ, ꯄꯤꯊꯣꯛꯑꯝꯃꯦꯕ꯫ ꯑꯗꯨꯒ ꯑꯩ ꯄꯣꯠ ꯆꯩꯗꯣ ꯄꯨꯔꯛꯇꯔꯦ, ꯄꯣꯠ ꯆꯩꯗꯣ ꯑꯗꯨꯝ ꯊꯥꯗ ꯂꯥꯛꯑꯝꯃꯦ ꯑꯥꯗ, ꯀꯥꯎꯊꯣꯛꯅ ꯊꯝꯃꯝꯃꯦ ꯑꯥꯗ꯫ ꯉꯁꯤ ꯑꯩꯒꯤ ꯂꯥꯏꯕꯛꯁꯦ ꯀꯌꯥꯝ ꯐꯔꯤꯅꯣ ꯍꯥꯏꯁꯦ ꯍꯥꯏꯅꯤꯡꯉꯥꯏ ꯂꯩꯇꯅ ꯊꯥꯒꯠꯆꯔꯤ ꯑꯩ ꯉꯁꯤ ꯑꯩꯒꯤ ꯏꯁꯥꯒꯤ ꯂꯥꯏꯕꯛꯁꯦ꯫ ꯔꯨꯁꯦ ꯀꯩꯅꯣ ꯇꯥꯔꯣꯏ꯫ ꯅꯈꯣ, ꯅꯈꯣ, ꯄꯤꯖ ꯕꯕꯥ, ꯀꯣꯃꯦꯟ ꯄꯥꯒꯤ ꯅꯠꯇꯗꯤ ꯃꯌꯥꯝꯁꯦ ꯀꯔꯤ ꯍꯥꯏ? ꯁꯥꯎꯔꯛꯑꯅꯤꯀꯣ, ꯅꯦꯅꯦ ꯃꯌꯥꯝ, ꯅꯦꯅꯦ ꯏꯆꯦ ꯃꯌꯥꯝ ꯁꯥꯎꯔꯛꯑꯅꯤ ꯑꯩꯉꯣꯟꯗ꯫ ꯑꯅꯤꯇꯥ ꯃꯤꯇꯩ, ꯌꯦꯁ, ꯀꯣꯃꯦꯟ ꯆꯅꯨ, ꯌꯦꯔꯨꯝ ꯊꯣꯡꯕ ꯆꯥꯏ, ꯔꯣꯖꯤ ꯕ꯭ꯂꯣꯛ, ꯃꯆꯥꯊꯣꯏꯕꯤ, ꯂꯃꯦꯟꯕꯤ, ꯎꯠꯂꯛꯑꯣ, ꯗꯥꯔꯖꯦ꯫ ꯇꯨ, ꯎꯠꯂꯛꯀꯦ, ꯇꯨ꯫ ꯄꯨꯔꯛꯇꯅꯤ, ꯃꯁꯝꯗ ꯕꯔꯕꯔ ꯐꯣꯏꯗꯣꯏꯅꯤ꯫ ꯇꯨ꯫ ꯃꯥꯏ ꯄꯨꯔ ꯊꯝꯃꯒ ꯄꯨꯔꯛꯇꯣꯏꯅꯤ꯫ ꯃꯅꯥꯛꯇ ꯃꯤ ꯗꯨꯀꯥꯟ ꯗꯥꯛꯇꯔ ꯑꯣꯜꯂꯤ ꯇꯨ ꯃꯥ꯫ ꯑꯩ ꯍꯥꯏꯗꯣꯏꯅꯤ꯫ ꯃꯥ ꯍꯥꯏꯔꯛꯀꯅꯤꯅ, "ꯗꯤꯌꯥꯅ ꯍꯦ" ꯍꯥꯏꯅ ꯍꯥꯏꯗꯣꯏꯅꯤ꯫ ꯁꯨꯏ ꯀꯥꯞꯄꯒꯦ ꯍꯥꯏꯔꯣ? ꯁꯨꯏ ꯀꯥꯞꯄꯁꯦ꯫ ꯚꯦꯛꯁꯤꯟ ꯀꯥꯞꯄꯨ ꯕꯕꯥꯗ, ꯚꯦꯛꯁꯤꯟ꯫ ꯀꯣꯔꯣꯅꯥ ꯚꯥꯏꯔꯁꯀꯤ ꯚꯦꯛꯁꯤꯟ, ꯃꯌꯥꯝꯒꯤ ꯚꯦꯛꯁꯤꯟꯁꯦ, ꯃꯌꯥꯝꯒꯤ ꯀꯔꯤ ꯚꯥꯏꯔꯁꯁꯦ ꯂꯥꯛꯇꯅꯕꯒꯤꯗꯃꯛꯇ꯫ ꯀꯥꯞꯁꯜꯂꯣ꯫ ꯍꯤꯗꯥꯛ ꯆꯥꯗꯣꯏꯕ? ꯍꯤꯗꯥꯛ ꯄꯤꯔꯣ꯫ ꯄꯄꯥ ꯀꯔꯥꯏ ꯂꯣꯛ ꯊꯨꯡꯉꯦ, ꯍꯤꯗꯥꯛ ꯄꯤꯔꯣ꯫ ꯄꯄꯥ, ꯀꯩꯅꯣ, ꯔꯣꯕꯤꯇꯥ ꯀꯤꯆꯟ, ꯁꯤꯁꯇꯔ, ꯃꯁꯛ ꯊꯤꯕꯤ, ꯔꯣꯕꯤꯇꯥ ꯀꯤꯆꯟ ꯁꯤꯁꯇꯔ, ꯄꯥꯕꯥ ꯇꯞꯄꯦ꯫ ꯄꯥꯕꯥ ꯇꯞꯄꯦ꯫ ꯀꯟꯅ ꯀꯟꯅ ꯄꯥꯔꯛꯑꯒꯦ ꯁꯤꯅꯀꯣ꯫ ꯍꯣꯏ ꯃꯥ, ꯏꯇꯥꯎ, ꯅꯣꯏ ꯉꯁꯤ ꯑꯍꯤꯡ ꯇꯨꯝꯃꯔꯣꯀꯣ, ꯃꯆꯥ ꯊꯣꯏꯕꯤꯅ ꯗꯣꯛꯇꯔ ꯁꯥꯕꯗ꯫ ꯀꯥꯏ ꯊꯥꯗꯈ꯭ꯔꯦ? ꯔꯣꯕꯤꯇꯥ ꯁꯤꯁꯇꯔ, ꯁꯔꯃꯥ ꯂꯝ ꯆꯥꯔꯦ ꯄꯦꯟꯖꯩ ꯏꯆꯦ ꯑꯟꯖꯂꯤ, ꯍꯋꯥꯏ ꯆꯥꯏ꯫ ꯑꯟꯖꯂꯤ, ꯀꯔꯤ ꯍꯤꯟꯖꯥꯡ ꯆꯥꯒꯦ? ꯀꯩꯅꯣ? ꯑꯗꯨꯗꯒꯤ ꯀꯩꯅꯣ, ꯀꯥꯏꯗꯅꯣ ꯑꯩꯒꯤ ꯀꯣꯃꯦꯟꯁꯦ ꯄꯨꯠ ꯄꯨꯂꯞ ꯃꯨꯜꯂꯤꯅꯦ꯫ ꯑꯅꯤꯇꯥ ꯏꯆꯦ, ꯑꯣ, ꯑꯩꯅ ꯃꯃꯥ ꯆꯥꯔꯦꯅ, ꯃꯃꯥ ꯆꯥꯔꯦ, ꯅꯪꯅ ꯃꯆꯥ ꯆꯥꯔꯦ꯫ ꯀꯔꯤ ꯍꯥꯏ? ꯃꯃꯥ ꯃꯆꯥ ꯆꯥꯔꯦ ꯉꯁꯤ ꯀꯔꯥꯏ? ꯌꯦꯔꯨꯝꯒ ꯑꯗꯨꯗꯒꯤ ꯌꯦꯟꯒ꯫ ꯉꯁꯤ ꯁꯤꯗ ꯁꯔꯃ ꯁꯤꯁꯇꯔ ꯈꯨꯔꯨꯝꯖꯔꯤ, ꯇꯦꯁꯇꯤꯕꯨ ꯆꯥꯔꯒ ꯄꯦꯟꯖꯩ, ꯔꯤꯁꯇꯥ ꯄꯛꯀꯥ꯫ ꯆꯥꯔꯦ ꯄꯦꯟꯖꯩ, ꯋꯥꯔꯅꯨ, ꯇꯦꯁꯇꯤ ꯑꯣꯐ ꯏꯟꯗꯤꯌꯥ ꯏꯆꯦꯅ ꯃꯤ ꯁꯦꯝꯕꯤꯗꯣꯔꯦ꯫ ꯑꯩ ꯌꯦꯡꯒꯦ, ꯗꯣꯛꯇꯔ ꯑꯣꯟꯒꯦ꯫ ꯉꯥꯏꯈꯣꯅꯦ, ꯑꯩ ꯆꯥꯛ ꯆꯥꯈꯤꯒꯦ, RJ ꯑꯣꯟꯗ ꯂꯩꯒꯦꯀꯣ꯫ ꯍꯣꯏ ꯏꯆꯦ, ꯑꯣꯟꯗ ꯂꯩꯌꯣ, ꯃꯇꯝꯁꯦ ꯊꯦꯡꯉꯦ꯫ ꯑꯅꯤꯇꯥ ꯃꯤꯇꯩ, ꯌꯦꯁ, ꯀꯣꯃꯦꯟ ꯆꯅꯨ, ꯍꯥ, ꯅꯣꯛꯁꯜꯂꯛꯑꯦ꯫ ꯑꯟꯖꯂꯤ ꯂꯨꯀ꯭ꯔꯝ, ꯑꯗꯨꯗꯤ ꯌꯥꯝ ꯅꯨꯡꯉꯥꯏꯇꯦ, ꯕ꯭ꯔꯣ꯫ ꯏꯆꯦ, ꯅꯅꯥꯎꯁꯦ ꯀꯔꯤ ꯍꯥꯏ, ꯊꯃꯣꯏ ꯅꯨꯡꯉꯥꯏꯇ꯭ꯔꯦ, ꯉꯁꯤ ꯃꯣꯕꯥꯏꯜꯁꯨ ꯀꯥꯏꯔꯝꯗꯣꯔꯦ, ꯀꯥꯏꯔꯝꯗꯣꯔꯦ ꯍꯥꯏ ꯂꯩꯔꯝꯃꯦ꯫ ꯃꯣꯕꯥꯏꯜꯁꯦ ꯀꯔꯤ ꯍꯥꯏ, ꯗꯤꯁꯄ꯭ꯂꯦꯒ ꯀꯔꯤ ꯍꯥꯏ, ꯀꯥꯏꯔꯝꯒꯗ꯭ꯔꯥ ꯍꯥꯏꯅ ꯈꯜ ꯂꯩꯔꯨꯔꯦ꯫ ꯂꯥꯏꯔꯕ ꯑꯩꯈꯣꯏꯗꯤ ꯃꯣꯕꯥꯏꯜ ꯂꯩꯕꯁꯦ ꯌꯥꯝ ꯋꯥꯏꯅꯦ꯫ ꯔꯣꯕꯤꯇꯥ ꯀꯤꯆꯟ, ꯆꯦ ꯇꯈꯦꯜ ꯂꯥꯛꯂꯦ꯫ ꯌꯥꯝꯆꯥ ꯃꯤꯇꯩ, 10 ꯂꯥꯏꯛꯇꯒꯤ ꯆꯦꯂꯩꯔ ꯍꯥꯏꯗꯤ ꯊꯦꯡꯉꯦ ꯏꯄꯥ꯫ ꯆꯦ ꯊꯦꯡꯉꯦ꯫ ꯏꯆꯦ ꯀꯔꯤ ꯏꯟꯖꯥꯡ ꯆꯥꯒꯦ? YC sister, RJ bro, ꯏꯃꯥꯁꯨ ꯌꯥꯎꯍꯜꯂꯣꯀꯣ꯫ ꯏꯅꯦꯃꯁꯨ ꯌꯥꯎꯍꯜꯂꯣꯀꯣ꯫ ꯏꯅꯦꯃꯔꯣ? ꯏꯅꯦꯃ ꯀꯔꯤ ꯍꯥꯏ? ꯃꯥ ꯍꯧꯖꯤꯛ ꯀꯔꯤ ꯍꯥꯏ? ꯃꯦꯀꯞ ꯇꯧꯔꯒ ꯈꯣꯠꯂ ꯂꯥꯛꯄꯗ ꯑꯩꯒꯤ LB ꯂꯣꯏꯈ꯭ꯔꯅꯤ꯫ YC sister, ꯕꯦꯝꯆꯥ ꯏꯆꯦ, ꯈꯨꯔꯨꯝꯖꯔꯤ, ꯀꯣꯃꯦꯟ ꯇꯞꯄꯦ, ꯃꯤꯅ ꯌꯥꯝꯃꯦꯅꯦ꯫ ꯑꯩꯒꯤ LB ꯂꯩꯔꯤ, ꯃꯤ 15ꯒꯅꯤ ꯂꯩꯔꯤꯁꯦ꯫ ꯉꯥꯏꯈꯣꯅꯦ, ꯃꯃꯥ ꯉꯥꯏꯈꯣꯅꯦ, ꯀꯣꯃꯦꯟ ꯄꯥꯈꯤꯅꯦ, ꯄꯄꯥ ꯅꯠꯇ꯭ꯔꯗꯤ ꯃꯤꯅ ꯑꯝꯇ ꯈꯪꯉꯦꯅꯦ, ꯄꯄꯥ ꯉꯥꯡꯉꯦ, ꯑꯩ ꯂꯩꯌꯦ ꯉꯁꯤꯗꯒꯤ꯫ ꯔꯕꯤꯇꯥ ꯐꯣꯟꯁꯦ ꯆꯥꯔꯖ ꯌꯥꯎꯗꯔꯦ, ꯆꯥꯔꯒꯇ ꯊꯃꯣꯏ ꯑꯅꯤ ꯌꯥꯎꯔꯤꯕ꯫ ꯆꯥꯔꯒꯇ ꯊꯃꯣꯏ ꯑꯅꯤ ꯌꯥꯎꯔꯤꯕ꯫ ꯑꯟꯖꯂꯤ ꯂꯨꯀ꯭ꯔꯝ, ꯆꯦ ꯕꯦꯝꯆꯥ, welcome, please, ꯕꯦꯝꯆꯥ ꯏꯆꯦ, YC, yes, comment Chanu, ꯀꯣꯃꯦꯟ ꯄꯥꯕ ꯇꯞꯄꯦ ꯍꯥꯏꯕꯅꯤ꯫ ꯍꯣꯏ, ꯍꯣꯏ, ꯆꯨꯝꯃꯤ, ꯆꯨꯝꯃꯦ, ꯀꯣꯃꯦꯟ ꯄꯥꯕ ꯇꯞꯄꯦ꯫ ꯕꯦꯝꯆꯥ ꯃꯤꯇꯩ, ꯕꯨꯂꯨ ꯑꯟꯖꯨ, ꯀꯩꯅꯣ, ꯂꯥꯛꯄꯤꯈ꯭ꯔꯦ, ꯆꯥꯔꯦ ꯄꯦꯟꯖꯤ, ꯇꯦꯁꯇꯤ ꯑꯣꯐ ꯏꯟꯗꯤꯌꯥ, ꯑꯩꯒꯤ ꯂꯥꯏꯕꯛꯇꯁꯨ ꯊꯣꯛꯍꯜꯂꯦ, ꯀꯔꯤ ꯍꯥꯏ? ꯊꯣꯛꯍꯜꯂꯦ꯫ ꯀꯁꯥ ꯅꯟꯗꯤ ꯕ꯭ꯂꯣ, ꯂꯥꯏꯛ ꯇꯧꯕ ꯀꯥꯎꯔꯨꯔꯦ, 3 ꯂꯥꯏꯛ꯫ ꯃꯌꯥꯝ ꯂꯥꯏꯛ ꯇꯧꯕꯤꯌꯨ, ꯂꯥꯏꯛ ꯇꯧꯅꯤꯡꯕ ꯃꯌꯥꯝ ꯂꯥꯏꯛ ꯇꯧꯕꯤꯔꯣ꯫ ꯔꯣꯕꯤꯇꯥ ꯀꯤꯆꯟ, ꯑꯩ ꯑꯣꯀꯦ, ꯆꯦ ꯇꯈꯦꯜ, ꯕꯦꯝꯆꯥꯅꯦ, ꯑꯩꯒꯤ ꯅꯦꯠ ꯀꯞꯄꯤ ꯀꯩꯅꯣ ꯏꯆꯦ? ꯅꯪꯒꯤ ꯅꯦꯠ ꯌꯥꯗ꯭ꯔꯕ ꯍꯥꯏꯁꯦ? ꯅꯦꯠ, ꯔꯣꯕꯤꯇꯥ ꯀꯤꯆꯟ ꯀꯅ ꯅꯟꯗꯤ ꯐꯠꯇꯕꯤ, ꯇꯈꯦꯜꯒꯤ ꯃꯤꯛꯁꯥꯏꯜ, ꯕꯦꯝꯆꯥ ꯅꯪꯒꯤ ꯅꯦꯠꯇꯣ ꯊꯨꯒꯥꯏꯔꯣ ꯍꯥꯏꯌꯦ꯫ ꯏꯆꯦ ꯕꯦꯝꯆꯥ, ꯅꯦꯠ ꯊꯨꯒꯥꯏꯕ ꯃꯊꯧ ꯇꯥꯗꯦ꯫ ꯇꯥꯋꯔ ꯃꯊꯛꯇ ꯆꯠꯂ ꯐꯝꯃꯨꯆꯣ, ꯑꯗꯨꯒ ꯅꯦꯠ ꯒ꯭ꯔꯣ ꯒ꯭ꯔꯣ 5G ꯐꯪꯗꯣꯏꯅꯤ ꯑꯗꯨꯗꯒꯤ꯫ ꯆꯥꯔꯦ ꯄꯦꯟꯖꯤ ꯏꯆꯦ, welcome ꯕꯦꯝꯆꯥ꯫ ꯈꯨꯃꯟ ꯅꯤꯡꯊꯧ ꯆꯦꯅꯦꯜ, ꯃꯥꯏ ꯑꯁ ꯂꯥꯛꯆꯔꯦꯍꯦ, ꯑꯩꯈꯣꯏꯒꯤ ꯀꯔꯤ ꯍꯥꯏ, ꯅꯨꯡꯁꯤꯕ ꯏꯅꯥꯎ ꯍꯥꯏꯇꯥꯔꯦ꯫ Welcome, welcome, ꯈꯨꯃꯟ ꯅꯤꯡꯊꯧ꯫ ꯃꯌꯥꯝ, ꯑꯩ ꯑꯟꯖꯂꯤ ꯂꯨꯀ꯭ꯔꯝ ꯂꯥꯏꯛ ꯇꯧꯕꯤꯔꯝꯃꯣ ꯃꯌꯥꯝ꯫ ꯔꯣꯕꯤꯇꯥ ꯀꯤꯆꯦꯟ, ꯄ꯭ꯔꯤꯟꯁ ꯂꯥꯛꯂꯦ꯫ ꯑꯩꯒꯤ ꯂꯥꯏꯛ ꯇꯧꯗ꯭ꯔꯁꯨ ꯌꯥꯅꯤ ꯃꯌꯥꯝ, ꯂꯥꯏꯛ ꯇꯧꯕꯤꯗ꯭ꯔꯁꯨ ꯌꯥꯅꯤ꯫ ꯑꯩꯒꯤ ꯀꯣꯃꯦꯟ, ꯑꯩꯒꯤ ꯀꯔꯤ LBꯗ ꯂꯥꯛꯄꯒꯤꯗꯃꯛꯇ ꯃꯌꯥꯝꯕꯨ ꯊꯥꯒꯠꯆꯔꯤ꯫ ꯎꯁꯥ ꯂꯩꯃ ꯕ꯭ꯂꯣꯛ, ꯄ꯭ꯔꯤꯟꯁ welcome. ꯈꯨꯃꯦꯟ ꯅꯤꯡꯊꯧꯅ ꯆꯦ ꯍꯟꯗꯛ ꯌꯥꯝꯅ ꯕꯤꯖꯤꯔꯣ ꯍꯟꯗꯛ? ꯆꯥꯔꯒ ꯀꯆꯥꯅꯟꯗꯤ ꯕ꯭ꯂꯣꯛ, ꯔꯣꯕꯤꯇꯥ ꯅꯨꯡꯁꯤꯕꯤ, ꯕꯦꯝꯂꯦ ꯆꯦ, ꯆꯦ ꯕꯦꯝꯂꯦ ꯈꯨꯔꯨꯝꯖꯔꯤ, ꯆꯥꯔꯦ ꯄꯦꯟꯖꯤꯔꯥꯁꯦ ꯍꯥꯎꯔꯕꯅ ꯋꯥꯊꯔꯦ꯫ ꯀꯔꯦ? ꯍꯔꯥꯎꯕꯅ ꯋꯥꯟꯊꯔꯦ꯫ ꯑꯧ꯫ ꯏꯆꯦ, ꯋꯥꯟꯊꯈꯤꯅꯨꯍꯦ, ꯋꯥꯠꯂꯤꯌꯦ ꯍꯔꯥꯎꯕꯗꯣ꯫ ꯑꯗꯨꯝ ꯊꯨꯡꯉꯒ ꯑꯩꯈꯣꯏ ꯍꯥꯏꯅ ꯍꯔꯥꯎꯕ ꯇꯥꯕꯅꯤ꯫ ꯍꯧꯖꯤꯛꯇꯤ ꯍꯔꯥꯎꯔꯗꯤ ꯀꯣꯟꯅ ꯈꯔ ꯀꯥꯏꯅꯈ꯭ꯔꯗꯤ ꯀꯩꯗꯧꯅꯤ? ꯀꯞꯂ ꯂꯩꯕ ꯇꯥꯕ꯫ ꯃꯨꯁꯥ ꯂꯩꯃ ꯕ꯭ꯂꯣꯛ, ꯇꯈꯦꯜ ꯏꯆꯦ, ꯆꯥꯛ ꯆꯥꯔꯕꯣ? ꯈꯨꯃꯦꯟ ꯍꯥꯏꯅ thank you, welcome ꯇꯧꯕꯤꯁꯤꯡꯕꯨ꯫ ꯅꯪ ꯋꯥꯔꯧꯒꯅꯨ, welcome ꯇꯧꯗꯦꯅ ꯅꯪ ꯋꯥꯔꯧꯕꯤꯔꯣ ꯑꯩꯁꯦ? ꯑꯟꯖꯂꯤ ꯂꯨꯀ꯭ꯔꯝ, ꯆꯦ ꯎꯁꯥ, welcome. Yes, ꯈꯨꯃꯦꯟ ꯆꯅꯨ, ꯈꯨꯃꯟ ꯅꯤꯡꯊꯧ, ꯆꯦꯅꯦꯜ ꯍꯣꯏꯅ ꯏꯅꯥꯎ, ꯆꯦꯅꯦꯜ ꯍꯣꯏꯅꯦ ꯏꯅꯥꯎ꯫ ꯅꯤꯡꯊꯧ, ꯆꯦꯅꯦꯜ ꯍꯣꯏꯅꯦ ꯏꯅꯥꯎ꯫ ꯕꯦꯝꯆꯥ ꯃꯤꯇꯩ, ꯄꯨꯄꯨ, ꯄꯨꯄꯨ ꯂꯥꯛꯑꯦ, ꯏꯆꯦ ꯕꯦꯝꯆꯥ, ꯄꯨꯄꯨ ꯂꯥꯛꯑꯦ꯫ ꯕꯦꯝꯆꯥ ꯃꯤꯇꯩ, ꯎꯁꯥ, ꯂꯚ ꯌꯨ꯫ ꯑꯟꯖꯂꯤ ꯂꯨꯀ꯭ꯔꯝ, ꯌꯦꯁ ꯈꯨꯃꯦꯟ, ꯍꯥꯏ꯫ ꯔꯣꯕꯤꯇꯥ ꯀꯤꯆꯦꯟ, ꯂꯥꯏꯛꯀ ꯂꯣꯏꯅꯅ ꯂꯥꯛꯆꯕꯅꯤ, ꯋꯥꯔꯧꯕ ꯌꯥꯗꯦꯀꯣ꯫ ꯏꯇꯥꯎꯕꯤ, ꯀꯔꯤꯝ ꯋꯥꯔꯧꯗꯦꯀꯣ꯫ ꯆꯥꯔꯦ ꯄꯦꯟꯖꯦ ꯏꯆꯦ ꯕꯦꯝꯆꯥ ꯈꯨꯔꯨꯝꯖꯔꯤ꯫ ꯕꯦꯝꯂꯦ, ꯌꯦꯁ꯫ ꯃꯈꯨꯠ ꯊꯥꯡꯒꯠꯈ꯭ꯔꯦ꯫ ꯍꯥꯏ ꯍꯥꯏꯔꯦ꯫ ꯄꯣꯊꯥꯐꯝ 13 ꯂꯥꯏꯛꯇꯒꯤ ꯑꯦꯟ ꯑꯣꯟ꯫ ꯑꯩ ꯃꯨꯛꯕꯥꯡ ꯇꯧꯔꯨꯔꯥ? ꯃꯨꯛꯕꯥꯡ ꯇꯧꯔꯒ ꯐꯖꯔꯛꯀꯅꯤ ꯑꯩ ꯃꯨꯛꯕꯥꯡ ꯇꯧꯔꯕꯗꯤ꯫ ꯌꯦꯁ, ꯈꯨꯃꯦꯟ ꯆꯅꯨ, ꯑꯟꯖꯂꯤ ꯂꯨꯀ꯭ꯔꯝ, ꯍꯦꯂꯣ ꯁꯤꯁꯇꯔ꯫ ꯈꯨꯃꯦꯟ ꯅꯤꯡꯊꯧ ꯆꯦꯅꯦꯜ, ꯅꯍꯥꯛ ꯂꯩꯔꯒ ꯑꯩꯒꯤ LB ꯂꯥꯛꯀꯦ ꯆꯦ꯫ ꯌꯦꯁ, ꯈꯨꯃꯦꯟ, ꯂꯥꯛꯀꯅꯨ ꯅꯪ LBꯒ꯫ ꯑꯩꯅ LB ꯇꯧꯔꯗꯤ ꯀꯅꯥ ꯆꯪꯒꯦ ꯌꯦꯡꯒꯦꯅꯦ ꯉꯁꯤ꯫ ꯔꯣꯕꯤꯅꯥ ꯀꯤꯆꯦꯟ ꯅꯟꯗꯤ, ꯀꯔꯥꯏ ꯃꯥꯏꯛ ꯄꯥꯏ ꯈꯨꯔꯨꯝꯖꯔꯦ, ꯃꯣꯔꯣꯛꯁꯨ ꯄꯤꯖꯈꯔꯦ꯫ ꯌꯦꯁ, ꯈꯨꯃꯦꯟ ꯆꯅꯨ, ꯏꯆꯦ ꯕꯦꯝꯆꯥ ꯃꯤꯇꯩ ꯈꯨꯔꯨꯝꯖꯔꯤ, ꯅꯤꯇꯥ ꯃꯤꯇꯩ, RJ ꯂꯥꯌꯦꯡꯕꯩ ꯄꯩꯁꯥ ꯆꯪꯉꯔꯣꯏ꯫ ꯏꯆꯥꯅꯨꯄꯤ ꯗꯥꯛꯇꯔ ꯑꯣꯏꯔꯕꯅꯤꯅ ꯍꯧꯖꯤꯛ ꯂꯥꯌꯦꯡꯕꯩ ꯄꯩꯁꯥ ꯆꯪꯉꯔꯣꯏ ꯃꯌꯥꯝ꯫ ꯗꯤꯄꯥ ꯕ꯭ꯂꯣꯛ, RJ bro, ꯖꯣꯏ ꯖꯣꯏ, ꯈꯨꯔꯨꯝꯖꯔꯤ, ꯈꯨꯔꯨꯝꯖꯔꯤ, ꯗꯤꯄꯥꯕꯨ ꯈꯨꯔꯨꯝꯖꯔꯤ꯫ ꯑꯩꯒꯤ LBꯗ ꯂꯥꯛꯄꯒꯤꯗꯃꯛꯇ꯫ ꯗꯤꯄꯥ, ꯆꯥꯛ ꯆꯥꯔꯕꯣ? ꯑꯟꯖꯂꯤ ꯂꯨꯀ꯭ꯔꯝ, ꯃꯆꯥꯊꯣꯏꯕꯤ ꯗꯣꯛꯇꯔ ꯑꯣꯏꯔꯕꯣ? ꯏꯆꯦ, ꯗꯣꯛꯇꯔ ꯑꯣꯏꯔꯦ꯫ ꯃꯥꯅ ꯅꯍꯥꯟꯗꯒꯤ ꯑꯩꯉꯣꯟꯗ ꯀꯔꯤ ꯍꯥꯏ, "ꯄꯄꯥ, ꯑꯩꯒꯤ ꯑꯁꯤꯁꯦ ꯂꯩꯕꯤꯌꯨ, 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 ꯀꯤꯠꯁꯦ ꯂꯩꯕꯤꯌꯨ, ꯗꯣꯛꯇꯔꯒꯤ ꯀꯤꯠꯁꯦ ꯂꯩꯕꯤꯌꯨ, ꯂꯩꯕꯤꯌꯨ" ꯍꯥꯏꯅ ꯑꯩꯉꯣꯟꯗ ꯍꯥꯏꯕ ꯃꯟꯅ ꯑꯩꯅ ꯅꯨꯡꯉꯥꯏꯇꯅ ꯉꯁꯤ ꯂꯩꯕꯤꯔꯨꯔꯦ꯫ ꯆꯥꯔꯦ ꯄꯦꯟꯖꯦ ꯏꯆꯦ, ꯏꯕꯦꯝꯃꯁꯦ ꯌꯥꯝ ꯅꯨꯡꯁꯤꯔꯤ꯫ Thank you ꯏꯆꯦ, ꯑꯩꯒꯤ ꯏꯆꯥꯅꯨꯄꯤꯗ ꯃꯌꯥꯝꯅ ꯅꯨꯡꯁꯤꯕꯩꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯀꯁꯥꯅꯟꯗꯤ ꯕ꯭ꯂꯣꯛ, RJ ꯅꯪ ꯀꯥꯏꯗ ꯐꯝꯃꯤꯅꯣ? ꯑꯩ ꯐꯝꯃꯤꯁꯦ ꯇꯨ, ꯑꯩꯒꯤ ꯀꯔꯤ ꯍꯥꯏ, ꯃꯨꯛꯕꯥꯡ ꯇꯧꯕꯁꯦ, ꯑꯩꯅ ꯁꯤꯗ ꯐꯝꯃꯒ ꯃꯨꯛꯕꯥꯡ ꯇꯧꯕ ꯃꯐꯝꯁꯦ, ꯁꯤꯗ ꯐꯝꯃꯤꯅꯦ ꯑꯩ ꯇꯨ꯫ RJ ꯅꯪ ꯀꯥꯏ ꯐꯝꯃꯤꯅꯣ? ꯔꯣꯖꯤ ꯀꯦꯟꯗ꯭ꯔ, ꯃꯆꯥ ꯊꯣꯏꯕꯤ, ꯅꯨꯡꯁꯤꯕꯅ ꯂꯣꯏꯔꯦ꯫ Thank you Rosie, thank you, thank you. RJ Lukram, RJ ꯑꯉꯥꯡ ꯃꯃꯥꯗꯣ ꯀꯩ ꯃꯤꯡ ꯀꯧꯒꯦ? ꯏꯆꯦ ꯎꯁꯥ, ꯃꯥꯏ ꯃꯃꯤꯡꯗ ꯑꯁꯥꯂꯇꯥ ꯀꯧꯏꯀꯣ꯫ ꯑꯩꯅ ꯁꯨꯝ ꯀꯔꯤ ꯍꯥꯏ, ꯑꯩꯒꯤ ꯅꯤꯛꯅꯦꯝꯗꯤ ꯐꯦꯇꯤ ꯐꯦꯇꯤ ꯍꯥꯏꯅ ꯀꯧꯕꯅꯤ, ꯃꯌꯥꯝꯅꯁꯨ ꯐꯦꯇꯤ ꯍꯥꯏꯅ ꯀꯧꯏ꯫ ꯑꯗꯨꯒ ꯕꯦꯝꯆꯥ ꯃꯤꯇꯩ, ꯏꯄꯥꯁꯦ LB ꯌꯥꯝꯅ ꯅꯩꯔꯝꯃꯤꯀꯣ꯫ ꯏꯆꯦ, ꯑꯩ LB ꯍꯩꯇꯦꯀꯣ, ꯃꯌꯥꯝ ꯅꯣꯛꯄꯤꯅꯨꯀꯣ, ꯑꯩ LB ꯍꯩꯇꯦ, ꯑꯗꯨꯒꯤꯗꯃꯛꯇ ꯑꯩ LB ꯇꯧꯅꯤꯡꯗꯦ꯫ ꯑꯩ LBꯁꯦ ꯌꯥꯝꯅ ꯃꯊ꯭ꯋꯥꯏ ꯊꯃꯣꯏ ꯊꯥꯗꯣꯛꯇꯦ ꯍꯥꯏꯇꯥꯔꯦ꯫ ꯑꯩ ꯁꯨꯝ ꯃꯌꯥꯝꯅ LB ꯇꯧꯔꯣ, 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 ꯇꯧꯔꯣ ꯍꯥꯏꯅ ꯁꯨꯝ ꯍꯥꯏꯕꯗꯨꯒ ꯑꯩꯁꯨ ꯀꯔꯤ ꯍꯥꯏ, ꯅꯣꯡ ꯐꯥꯗꯣꯛꯁꯨ LB ꯇꯧꯔꯛꯄꯅꯤ, ꯅꯠꯇ꯭ꯔꯗꯤ ꯑꯩ LBꯗ ꯑꯗꯨꯛ ꯌꯥꯝꯅ ꯐꯣꯀꯁ ꯇꯧꯗꯦ ꯍꯥꯏꯕ꯫ ꯑꯩ ꯍꯩꯇꯕꯅꯤ, ꯋꯥ ꯉꯥꯡꯁꯨ ꯑꯩ ꯍꯩꯇꯕꯅꯤ꯫ ꯑꯩꯒꯤ ꯋꯥ ꯉꯥꯡꯁꯦ ꯃꯌꯥꯝꯅꯁꯨ ꯅꯨꯡꯁꯤꯕ꯭ꯔꯥ ꯅꯨꯡꯁꯤꯗ꯭ꯔꯗꯤ ꯈꯪꯗꯦꯀꯣ꯫ ꯑꯩꯅ ꯁꯣꯏꯕ ꯈꯣꯠꯄ ꯌꯥꯎꯔꯁꯨ ꯃꯌꯥꯝꯅ ꯋꯥꯔꯧ ꯀꯔꯤ ꯍꯥꯏ ꯉꯥꯛꯄꯤꯅꯤ ꯍꯥꯏ ꯈꯪꯉꯤ꯫ ꯏꯄꯥꯁꯦ LB ꯌꯥꯝꯅ ꯅꯩꯔꯝꯃꯤꯀꯣ꯫ Thank you ꯏꯆꯦ꯫ ꯗꯤꯄꯥ ꯕ꯭ꯂꯣꯛ, ꯔꯣꯕꯤꯇꯥ, ꯂꯚ ꯌꯨ, thank you. ꯑꯩ ꯑꯣꯟꯅꯤꯀꯣ, ꯆꯥꯛ ꯆꯥꯈꯤꯒꯦ꯫ ꯈꯨꯃꯟ, ꯏꯆꯦ ꯗꯤꯄꯥ, ꯈꯨꯔꯨꯝꯖꯔꯤ꯫ ꯔꯣꯖꯤ ꯂꯨꯀ꯭ꯔꯝ ꯕ꯭ꯂꯣꯛ, ꯔꯣꯖꯤ ꯈꯨꯟꯗ꯭ꯔꯝ ꯕ꯭ꯂꯣꯛ, welcome Deepa, ꯔꯣꯖꯤ ꯈꯨꯝꯗ꯭ꯔꯝ, ꯈꯨꯝꯗ꯭ꯔꯝ ꯍꯥꯏꯔ? ꯗꯤꯄꯥ ꯕ꯭ꯂꯣꯛ, ꯆꯤꯆꯦ ꯕꯦꯝꯆꯥ, ꯂꯚ ꯌꯨ꯫ ꯎꯁꯥ ꯂꯩꯃ ꯕ꯭ꯂꯣꯛ, RJ gift ꯌꯦꯟꯒꯅꯤ ꯍꯥꯏ ꯅꯠꯇ꯭ꯔꯣ? ꯎꯃꯥ, ꯏꯆꯦ ꯎꯁꯥ, ꯒꯤꯐ ꯌꯦꯟꯈꯔꯦ ꯑꯩꯗꯤ꯫ ꯑꯩꯗꯤ ꯀꯔꯤ, ꯑꯩꯒꯤ ꯆꯦꯅꯦꯜꯗ ꯑꯩꯒꯤ ꯅꯨꯄꯤ ꯃꯣꯕꯥꯏꯜꯗꯒꯤꯁꯨ ꯏꯆꯦꯗ ꯒꯤꯐ ꯌꯦꯟꯈ꯭ꯔꯕꯅꯤ꯫ ꯑꯗꯨꯒ ꯑꯩ ꯋꯦꯌꯔꯁꯤ ꯏꯕꯦꯝꯃ ꯅꯨꯡꯁꯤꯕꯤ, thank you, thank you. ꯏꯕꯦꯝꯃꯁꯦ ꯀꯔꯤ ꯍꯥꯏ, ꯁꯣꯝꯗ ꯑꯃꯨꯛ ꯁꯥꯟꯅ ꯂꯩꯔꯦ꯫ ꯃꯥ ꯀꯔꯤ ꯍꯥꯏ, ꯉꯁꯤ ꯑꯩꯒꯤ LBꯗ ꯐꯝꯃꯔꯣꯏ ꯍꯥꯏꯕ, ꯑꯩꯅ LBꯗ ꯐꯝꯃꯗꯤ ꯃꯥ ꯂꯥꯛꯑꯣꯏ꯫ ꯑꯗꯩ ꯅꯣꯕꯤꯇꯥ ꯀꯤꯆꯟ, ꯕꯦꯗꯦ ꯅꯨꯡꯁꯤꯕꯤ, ꯑꯥꯏ ꯂꯚ ꯌꯨ꯫ ꯃꯅꯣ, ꯑꯥꯏ ꯂꯚ ꯌꯨ ꯍꯥꯏꯔꯦ, thank you ꯍꯥꯏꯔꯣ, ꯁꯦ ꯂꯥꯎ꯫ ꯑꯥꯏ ꯂꯚ ꯌꯨ ꯍꯥꯏꯔꯣ ꯂꯥꯎ꯫ ꯑꯥꯏ ꯂꯚ ꯌꯨ ꯍꯥꯏꯔꯣ ꯂꯥꯎ꯫ ꯆꯥꯔꯦ ꯄꯤꯅꯦ ꯏꯆꯦ, ꯏꯕꯦꯝꯃ, ꯉꯁꯤ ꯀꯤꯆꯟ ꯍꯤꯟꯖꯥꯡ ꯆꯥꯒꯦ? ꯀꯔꯥꯏ, ꯎꯁꯥ ꯂꯩꯃ ꯏꯆꯦꯅ, ꯋꯦꯌꯔꯁꯤ ꯀꯔꯤ ꯍꯤꯟꯖꯥꯡ ꯆꯥꯒꯦ? ꯆꯥꯔꯦ ꯄꯤꯅꯦ ꯏꯆꯦꯅ, ꯏꯕꯦꯝꯃ, ꯗꯣꯛꯇꯔ ꯑꯣꯏꯗꯣꯔꯤ꯫ ꯏꯆꯦ, ꯏꯆꯥꯅꯨꯄꯤ, ꯈꯪꯗꯦꯀꯣ, ꯑꯩꯒꯤ ꯀꯔꯤ ꯍꯥꯏ, ꯂꯥꯏꯐꯇꯗꯤ ꯀꯔꯤ ꯍꯥꯏ, ꯑꯩꯅ ꯉꯝꯕꯗꯣ, ꯏꯆꯥꯅꯨꯄꯤ ꯑꯃꯈꯛꯇꯪꯇꯅꯤ ꯍꯧꯖꯤꯛ ꯈꯪꯗꯦ꯫ ꯃꯊꯪꯗ ꯀꯔꯤ ꯑꯣꯏꯕꯗꯤ ꯏꯆꯥꯅꯨꯄꯤ ꯑꯃꯇꯪꯅꯤ ꯑꯩꯅ ꯀꯔꯤ ꯍꯥꯏ ꯈꯟꯕꯗꯤ ꯏꯆꯥꯅꯨꯄꯤꯁꯦ ꯃꯥꯏ ꯄꯥꯛꯄ ꯑꯣꯏꯁꯅꯨ, ꯑꯩꯅ ꯉꯝꯕꯗꯣ ꯑꯩ ꯇꯧꯒꯦ ꯍꯥꯏꯅ ꯑꯗꯨꯝ ꯂꯩꯔꯕꯅꯤ꯫ ꯑꯇꯩꯗꯤ ꯀꯔꯤꯝ ꯄꯥꯝꯗ꯭ꯔꯦ ꯑꯩꯒꯤ ꯂꯥꯏꯐꯇꯗꯤ ꯍꯧꯖꯤꯛ꯫ ꯏꯆꯥꯅꯨꯄꯤꯗꯃꯛꯇ ꯇꯧꯅꯤꯡꯕꯗꯨ ꯇꯧꯔꯒꯦ, ꯊꯥꯗꯣꯛꯑꯒꯦ ꯍꯥꯏꯅ ꯈꯜꯂꯕꯅꯤ ꯍꯧꯖꯤꯛ꯫ ꯏꯆꯥ ꯑꯃꯇꯅꯤꯅ ꯃꯥꯅ ꯇꯧꯅꯤꯡꯕꯗꯣ ꯇꯧꯍꯜꯂꯒꯦ ꯍꯥꯏ ꯈꯜꯂꯤꯅꯦ ꯍꯧꯖꯤꯛ꯫ ꯇꯈꯦꯜꯒꯤ ꯃꯤꯡꯁꯦꯜ ꯑꯦꯅꯤꯇꯥ, ꯑꯗꯨꯅꯤ ꯑꯩꯁꯨ ꯈꯜꯂꯤꯁꯦ꯫ Face blue smiling, yes comment Chanu, RJ bro, ꯏꯅꯦꯝꯃꯁꯦ ꯀꯅꯥꯒ ꯋꯥ ꯉꯥꯡꯅꯔꯤꯅꯣ? ꯑꯩꯈꯣꯏꯒꯤ ꯏꯅꯥꯎꯅꯨꯄꯤ ꯂꯥꯛꯑꯦꯕ, ꯃꯥꯒ ꯋꯥꯔꯤ ꯁꯥꯟꯅꯔꯤ꯫ ꯏꯅꯥꯎꯅꯨꯄꯤ ꯅꯠꯇꯦ, ꯏꯆꯟ꯫ ꯑꯣ, ꯁꯣꯔꯤ, ꯏꯆꯟꯅꯨꯄꯤ, ꯏꯆꯟꯅꯨꯄꯤ꯫ ꯑꯩꯁꯦ ꯃꯩꯇꯩꯂꯣꯟ ꯈꯪꯕꯁꯤꯒ ꯏꯅꯥꯎꯅꯨꯄꯤꯒ ꯍꯥꯏꯖꯜꯂꯤ ꯌꯦꯡꯉꯨ꯫ ꯍꯧꯖꯤꯛ ꯈꯨꯟꯗ꯭ꯔꯝ ꯕ꯭ꯂꯣꯛ ꯗꯥꯔꯁꯦ ꯑꯗꯨꯝ ꯐꯣꯟ ꯃꯦꯠꯅ ꯂꯩꯕꯩ ꯀꯥꯎꯔꯤꯅꯤ꯫ ꯄꯣꯊꯥꯐꯝ ꯑꯣꯟ ꯑꯣꯏꯔꯁꯤ꯫ ꯏꯌꯥꯝꯕ ꯄꯣꯊꯥꯐꯝ ꯆꯥꯛ ꯆꯥꯔꯕꯣ? ꯑꯣꯏꯔꯁꯤꯅ ꯎꯁꯥꯏ ꯁꯤꯁꯇꯔ ꯏꯔꯣꯝꯕ ꯑꯣꯏꯅ ꯆꯥꯔꯦ ꯁꯤꯁꯇꯔꯗꯤ꯫ ꯈꯨꯃꯟ ꯅꯤꯡꯊꯧ, ꯆꯦ ꯗꯤꯄꯥ, ꯑꯗꯨꯒ ꯔꯣꯖꯤꯅꯥ, ꯂꯚ ꯌꯨ ꯃꯆꯥꯊꯣꯏꯕꯤ꯫ ꯔꯣꯖꯤ, thank you, ꯔꯣꯖꯤ, thank you. ꯃꯆꯥꯊꯣꯏꯕꯤ ꯕꯤꯖꯤ ꯂꯩꯔꯤꯀꯣ ꯍꯧꯖꯤꯛ꯫ ꯃꯆꯥꯊꯣꯏꯕꯤ ꯌꯥꯝ ꯀꯔꯤ ꯍꯥꯏ, ꯃꯥ ꯀꯔꯤ ꯍꯥꯏ, ꯃꯥꯏ ꯁꯥꯟꯅꯔꯤ, ꯌꯥꯝꯅ ꯕꯤꯖꯤ ꯂꯩ꯫ ꯑꯣꯏꯔꯁꯤꯅ ꯄꯣꯊꯥꯐꯝ ꯗꯗꯥ ꯈꯨꯔꯨꯝꯖꯔꯤ, ꯃꯈꯦꯜ ꯃꯊꯦꯜꯒꯤ ꯃꯨꯛꯕꯥꯡ꯫ ꯑꯣ ꯃꯩ ꯁꯤꯁꯇꯔ ꯂꯥꯛꯑꯦ꯫ Welcome sister, ꯑꯩꯒꯤ LBꯗ ꯂꯥꯛꯄꯩꯗꯃꯛꯇ꯫ ꯑꯩ LB ꯍꯩꯇꯅ ꯍꯩꯇꯅ LB ꯇꯧꯕꯅꯤ, ꯃꯌꯥꯝ ꯁꯞꯄꯣꯔꯠ ꯇꯧꯕꯤꯔꯝꯃꯣ꯫ ꯃꯌꯥꯝ ꯈꯨꯔꯨꯝꯖꯔꯤ꯫ ꯎꯁꯥꯂꯩꯃ ꯕ꯭ꯂꯣꯛ, ꯑꯩ ꯎꯇꯣꯡꯉꯥ ꯀꯥꯟꯆꯤ ꯑꯣꯏꯅ ꯆꯥꯔꯦ꯫ ꯑꯣꯏꯔꯁꯤ ꯃꯈꯦꯜ ꯃꯊꯦꯜꯒꯤ ꯃꯨꯛꯕꯥꯡ꯫ ꯕꯦꯗꯦ ꯀꯔꯤ ꯍꯥꯔꯒꯦ? ꯕꯦꯗꯦ ꯀꯔꯤ ꯍꯥꯔꯒꯦ ꯍꯥꯏꯔꯣ? ꯕꯦꯗꯦ ꯀꯔꯤ ꯂꯨꯛ ꯍꯥꯔꯒꯦ ꯍꯥꯏꯔꯣ? ꯂꯨꯛ ꯍꯥꯔꯒꯦ ꯍꯥꯏꯔꯣꯅ ꯕꯦꯗꯦ ꯀꯔꯤ ꯍꯥꯔꯒꯦ ꯍꯥꯏꯔꯣ? ꯍꯥꯔꯒꯦ ꯍꯥꯏ ꯆꯥꯛ ꯆꯥꯔꯕꯣ? ꯑꯣꯏꯔꯁꯤ ꯃꯈꯦꯜ ꯃꯊꯦꯜ ꯁꯤꯁꯇꯔ ꯈꯨꯔꯨꯝꯖꯔꯤ꯫ ꯎꯁꯥꯂꯩꯃ ꯕ꯭ꯂꯣꯛ, RJꯒꯤ LBꯁꯦ ꯃꯤ ꯂꯣꯏꯅ ꯁꯨꯔꯦ꯫ Thank you, ꯑꯩꯒꯤ LBꯗ ꯃꯌꯥꯝ ꯄꯨꯝꯅꯃꯛꯅ ꯅꯨꯡꯁꯤꯅ ꯂꯥꯛꯄꯩꯗꯃꯛꯇ thank you. ꯉꯁꯥꯏꯁꯦ LB ꯍꯩꯇꯦꯀꯣ, ꯃꯌꯥꯝ ꯑꯩꯒꯤꯗꯃꯛꯇ ꯂꯥꯛꯄꯁꯦ ꯑꯩ ꯍꯥꯏꯅꯤꯡꯉꯥꯏ ꯂꯩꯇꯅ ꯊꯥꯒꯠꯆꯔꯤ꯫ ꯑꯩꯗꯤ ꯃꯌꯥꯝ ꯄꯨꯝꯅꯃꯛꯄꯨ ꯑꯩꯒꯤ ꯀꯔꯤ ꯍꯥꯏ, ꯑꯩꯅ LB ꯇꯧꯗ꯭ꯔꯁꯨ ꯃꯌꯥꯝ ꯄꯨꯝꯅꯃꯛꯇ ꯑꯩꯅ ꯇꯧꯕ LB ꯃꯌꯥꯝ ꯄꯨꯝꯅꯃꯛꯇ ꯑꯩꯅ ꯌꯥꯎꯕꯤꯔꯤꯁꯦ꯫ ꯉꯁꯤ ꯑꯩꯅ ꯃꯌꯥꯝꯒꯤ ꯁꯞꯄꯣꯔꯠ ꯇꯧꯕꯁꯦ ꯉꯁꯤ ꯑꯩꯒꯤꯗꯃꯛꯇ ꯃꯌꯥꯝ ꯂꯥꯛꯏꯁꯦ ꯑꯁꯤꯅꯤ꯫ ꯑꯃꯅ ꯑꯃ ꯁꯞꯄꯣꯔꯠ ꯇꯧꯕꯁꯦ ꯁꯤ ꯍꯥꯏꯇꯥꯔꯦ꯫ ꯉꯁꯤ ꯑꯩꯅ ꯃꯌꯥꯝꯗ ꯁꯞꯄꯣꯔꯠ ꯇꯧꯕꯒꯤꯗꯃꯛꯇ ꯉꯁꯤ ꯑꯩꯒꯤꯗꯃꯛꯇ ꯃꯌꯥꯝꯁꯨ ꯀꯔꯤ ꯍꯥꯏ ꯂꯥꯛꯏꯁꯦ ꯍꯥꯏꯅꯤꯡꯉꯥꯏ ꯂꯩꯇꯅ ꯊꯥꯒꯠꯆꯔꯤ꯫ ꯑꯅꯤꯇꯥ ꯃꯤꯇꯩ, ꯎꯁꯥꯜ ꯍꯥꯎꯅꯤꯌꯦ, ꯑꯦꯁ ꯀꯨꯃꯦꯟ ꯆꯅꯨ, ꯆꯦ ꯃꯣꯅꯤꯀꯥꯁꯦ ꯎꯗꯕ ꯀꯨꯏꯔꯦꯗ꯫ ꯃꯣꯅꯤꯀꯥꯁꯦ ꯎꯗꯔꯦ꯫ ꯃꯌꯥꯝ ꯉꯁꯤ ꯍꯟꯗꯛ ꯃꯔꯛꯁꯦ ꯃꯌꯥꯝ ꯀꯅꯥꯝ ꯀꯔꯤ ꯍꯥꯏ ꯚꯤꯗꯤꯑꯣ ꯊꯥꯡꯒꯠꯇꯕꯅꯤꯅ ꯃꯌꯥꯝ ꯂꯣꯏ ꯀꯔꯤ ꯍꯥꯏ ꯎꯅꯗꯕꯁꯦ ꯐꯪꯅꯗ꯭ꯔꯦ ꯍꯥꯏꯇꯥꯔꯦ꯫ ꯈꯨꯃꯟ ꯅꯤꯡꯊꯧ ꯆꯦꯅꯦꯜ, ꯆꯦꯇꯣꯟ, ꯗꯣꯕꯤꯇꯥ ꯀꯤꯆꯟ, ꯃꯈꯜ ꯃꯊꯦꯜ ꯆꯦ, ꯂꯚ ꯌꯨ, ꯋꯥꯏ.ꯑꯥꯔ.ꯁꯤ, ꯈꯨꯔꯨꯝꯖꯔꯤ, ꯕꯦꯝꯆꯥ ꯃꯤꯇꯩ, ꯀꯣꯃꯦꯟꯁꯤꯕꯨ ꯀꯔꯤ ꯌꯥꯎꯔꯒꯦ? ꯄꯥꯔꯤꯁꯦ ꯑꯩꯗꯤ ꯀꯣꯛ ꯉꯥꯎꯔꯦ꯫ ꯀꯩꯅꯣ ꯏꯆꯦ, ꯀꯩꯗꯧꯔꯒꯦꯅꯦ? ꯏꯆꯦ, ꯀꯩꯗꯧꯔꯒꯦꯅꯦ? ꯑꯩ ꯀꯣꯃꯦꯟ ꯄꯥꯕ ꯍꯩꯇ꯭ꯔꯕ ꯍꯥꯏꯁꯦ? ꯑꯩ ꯏꯀꯥꯏꯔꯦꯀꯣ꯫ ꯑꯗꯨ ꯑꯅꯤꯇꯥ ꯃꯤꯇꯩ, ꯃꯅꯥꯎ ꯀꯔꯤ ꯍꯤꯟꯖꯥꯡ ꯆꯥꯒꯦ? ꯎꯁꯥ ꯂꯩꯃꯗ ꯚꯤꯗꯤꯑꯣ ꯁꯦꯝꯕꯒꯤ ꯁꯦꯝꯍꯜꯂꯛꯑꯣ ꯃꯣꯕꯥꯏꯜꯗꯣ꯫ ꯀꯔꯤ ꯚꯤꯗꯤꯑꯣ ꯁꯦꯝꯕꯒꯤ ꯁꯔꯨꯛꯅꯤ, ꯀꯔꯤ? ꯁꯥꯎꯔꯛꯂꯅꯤ ꯃꯣꯕꯥꯏꯜꯗꯣ꯫ ꯚꯤꯗꯤꯑꯣ ꯁꯦꯝꯕꯒꯤ ꯁꯥꯎꯔꯛꯂꯅꯤ ꯃꯣꯕꯥꯏꯜꯗꯣ꯫ ꯀꯁꯥ ꯅꯟꯗꯤ ꯕ꯭ꯂꯣꯛ, ꯑꯅꯤꯇꯥꯗ ꯖꯨꯁ ꯄꯤꯖꯈꯔꯦ꯫ ꯋꯥꯏ.ꯑꯥꯔ.ꯁꯤ ꯑꯥꯔ.ꯖꯦ ꯕ꯭ꯔꯣ ꯅꯣꯛꯁꯜꯂꯛꯑꯦ ꯀꯩꯒꯤꯅꯣ? ꯋꯥꯏ.ꯑꯥꯔ.ꯁꯤꯁꯤꯗ ꯀꯩꯅꯣꯏꯅꯣ? ꯀꯔꯤꯒꯤꯅꯣꯏꯅꯣꯕ? ꯑꯩꯁꯦ ꯈꯔ ꯂꯥꯡꯉꯤꯀꯣ ꯃꯌꯥꯝ, ꯏꯒꯅꯣꯔ ꯇꯧꯕꯤꯌꯨ꯫ ꯑꯩ ꯁꯤꯗ ꯑꯩꯒꯤ ꯔꯨꯝꯗ ꯂꯩꯕ ꯃꯌꯥꯝꯁꯦ ꯈꯔ ꯂꯥꯡꯉꯦ, ꯑꯗꯨꯒꯤꯗꯃꯛꯇ ꯃꯌꯥꯝꯅ ꯋꯥꯔꯧꯕꯤꯔꯨ, ꯋꯥꯔꯧꯕꯤꯅꯨ ꯍꯥꯏꯕ꯫ ꯑꯟꯖꯂꯤ ꯂꯨꯀ꯭ꯔꯥꯝ, ꯆꯦ ꯕꯦꯝꯆꯥ ꯃꯥꯏꯛ ꯄꯥꯏꯁꯟꯈꯔꯦ꯫ ꯃꯈꯜ ꯃꯊꯦꯜ, ꯌꯦꯁ, ꯌꯦꯁ, ꯌꯥꯝ ꯀꯨꯏꯔꯦ, ꯌꯥꯝ, ꯌꯦꯁ, ꯌꯥꯝ ꯀꯨꯏꯔꯦ꯫ ꯕꯕꯤꯇꯥ ꯀꯤꯆꯟ, ꯗꯥ ꯄꯣꯊꯥꯐꯝ ꯈꯨꯔꯨꯝꯖꯔꯤ, ꯋꯥꯏ.ꯑꯥꯔ.ꯁꯤꯅ ꯆꯥꯔꯒ ꯄꯦꯟꯖꯩ ꯏꯆꯦ꯫ ꯑꯣ, ꯇꯧꯔꯦ ꯀꯩꯅꯣ? ꯑꯅꯤꯇꯥ, ꯅꯟꯗꯤ ꯀꯔꯤ ꯍꯤꯟꯖꯥꯡ ꯆꯥꯒꯦ? ꯃꯈꯜ ꯃꯊꯦꯜꯒꯤꯗ ꯔꯣꯕꯤꯇꯥ ꯈꯨꯔꯨꯝꯖꯔꯤ, ꯄꯣꯊꯥꯐꯝ ꯔꯣꯕꯤꯇꯥ ꯈꯨꯔꯨꯝꯖꯔꯤ꯫ ꯅꯤꯡꯊꯧ ꯍꯋꯥꯏ ꯆꯥꯔꯤ, ꯆꯤꯆꯦ ꯍꯣꯏꯗꯤ, ꯆꯤꯆꯦ ꯍꯣꯏꯗꯤ ꯀꯔꯤ ꯆꯥꯒꯦ ꯍꯪꯉꯤ꯫ ꯆꯥꯔꯒ ꯄꯦꯟꯖꯩ ꯅꯟꯗꯤ ꯏꯔꯣꯟꯕ, ꯑꯅꯤꯇꯥ, ꯔꯣꯖꯤꯅꯥ, ꯀꯀꯥ, ꯋꯦꯜꯀꯝ, ꯋꯥꯏ.ꯑꯥꯔ.ꯁꯤ, ꯆꯥꯔꯒ ꯄꯦꯟꯖꯩ ꯋꯥꯏ.ꯑꯥꯔ.ꯁꯤ, ꯕꯦꯝꯆꯥ ꯃꯤꯇꯩ, ꯏꯄꯥ, ꯑꯩꯅ ꯅꯪꯅ ꯆꯥꯏ ꯍꯥꯏꯔꯁꯨ ꯀꯥꯟꯅꯗꯔꯦ, ꯑꯩꯒꯤ ꯀꯣꯃꯦꯟ ꯄꯥꯔꯛꯄꯗ ꯑꯦꯜ.ꯕꯤ ꯂꯣꯏꯔꯅꯤ꯫ ꯍꯨꯏꯃꯥ, ꯀꯩꯅꯣ ꯍꯥꯏꯁꯦ, ꯑꯩꯁꯨ ꯇꯞꯄ꯫ ꯑꯩꯅ ꯑꯦꯜ.ꯕꯤ ꯍꯩꯕꯗꯨꯒ ꯇꯧꯔꯤꯅꯦ, ꯏꯆꯦ ꯕꯦꯝꯆꯥ, ꯑꯩ ꯑꯦꯜ.ꯕꯤ ꯌꯥꯝꯅ ꯍꯩꯕꯗꯨꯒ ꯇꯧꯔꯤꯅꯦ꯫ ꯑꯅꯤꯇꯥ ꯃꯤꯇꯩ ꯃꯅꯥꯎ, ꯑꯩ ꯌꯦꯔꯨꯝ ꯊꯣꯡꯕ ꯆꯥꯏꯌꯦ꯫ ꯀꯣꯃꯦꯟ, ꯑꯣ, ꯆꯦꯇꯣꯟ, ꯆꯥꯔꯒ ꯄꯦꯟꯖꯩꯒ ꯑꯩꯒ ꯍꯪꯂꯛꯑꯣ, ꯕꯟ ꯃꯌꯥꯝ ꯂꯥꯛꯄꯤꯌꯨꯀꯣ꯫ ꯀꯔꯤ? ꯑꯩꯒ ꯍꯌꯦꯡ ꯂꯨꯍꯣꯡꯕꯅꯤ, ꯃꯌꯥꯝ ꯂꯥꯛꯄꯤꯌꯨꯀꯣ꯫ ꯆꯥꯔ ꯄꯦꯟꯖꯩꯒ ꯑꯩꯒ ꯂꯨꯍꯣꯡꯕꯅꯤ꯫ ꯑꯣ, ꯆꯥꯔ ꯄꯦꯟꯖꯩꯒ ꯅꯟꯗꯤꯒ ꯍꯌꯦꯡ ꯂꯨꯍꯣꯡꯕ ꯂꯩꯌꯦ, ꯃꯌꯥꯝ ꯂꯥꯛꯄꯤꯌꯨ꯫ ꯍꯥꯏꯃꯤꯟꯅꯁꯦꯅ ꯈꯨꯕꯤ ꯑꯅꯤ ꯅꯝꯖꯔꯦ ꯍꯥꯏ꯫ ꯌꯦꯁ, ꯈꯨꯃꯦꯟ ꯆꯅꯨ, ꯑꯩꯗꯤ ꯂꯥꯏꯛꯀ ꯂꯣꯏꯅꯅ ꯂꯥꯛꯆꯔꯕꯅꯤꯀꯣ꯫ Thank you, thank you. ꯎꯁꯥꯂꯩꯃ, RJ ꯅꯪꯒꯤ ꯋꯥꯁꯦ ꯌꯥꯗꯔꯦ꯫ ꯂꯥꯏꯚ ꯇꯧꯅꯤꯡꯕ ꯇꯧ ꯍꯥꯏꯕ ꯌꯥꯗꯦ꯫ RJ ꯅꯪꯒꯤ ꯋꯥꯁꯦ ꯌꯥꯗ꯭ꯔꯦ꯫ ꯂꯥꯏꯚ ꯇꯧꯅꯤꯡꯕ ꯇꯧ ꯍꯥꯏꯕ ꯌꯥꯗꯦ꯫ ꯇꯧꯅꯤꯡꯗ꯭ꯔꯁꯨ ꯂꯥꯏꯛ ꯇꯧꯔꯝꯃꯣ ꯍꯥꯏꯒꯗꯕꯅꯤ꯫ ꯍꯣꯏ, ꯑꯩꯒꯤ ꯀꯔꯤ ꯍꯥꯏ? ꯅꯠꯇꯦ, ꯑꯩꯅ ꯀꯔꯤ ꯍꯥꯏ? ꯂꯥꯏꯛ ꯇꯧꯒꯅꯨ ꯍꯥꯏꯁꯦ ꯀꯔꯤ ꯍꯥꯏ? ꯑꯩ ꯀꯔꯤꯝ ꯈꯟꯗꯦ ꯍꯥꯏꯕ ꯑꯗꯨꯒꯤ ꯀꯔꯤ ꯍꯥꯏ? ꯂꯥꯏꯛ ꯇꯧꯔꯁꯨ ꯀꯔꯤ ꯍꯥꯏ? ꯇꯧꯗ꯭ꯔꯁꯨ ꯀꯔꯤ ꯍꯥꯏ? ꯀꯔꯤꯝ ꯋꯥꯔꯧꯗꯦ ꯍꯥꯏꯇꯥꯔꯦ꯫ ꯑꯩꯅ ꯀꯔꯤꯝ ꯅꯨꯡꯉꯥꯏꯇꯕꯁꯨ ꯂꯩꯇꯦ, ꯃꯌꯥꯝꯁꯨ ꯂꯥꯏꯛ ꯇꯧꯕꯤꯔꯁꯨ, ꯅꯨꯡꯁꯤꯅ ꯂꯥꯏꯛ ꯇꯧꯕꯤꯔꯁꯨ ꯀꯔꯤꯝ ꯍꯥꯏꯅꯤꯡꯗꯦ, ꯀꯔꯤꯝ ꯈꯟꯗꯦ ꯍꯥꯏꯕ ꯑꯗꯨꯗꯣ꯫ ꯄꯨꯄꯨ ꯈꯨꯔꯨꯝꯖꯔꯤ, ꯇꯁꯦꯡꯕ ꯃꯤꯇꯩ ꯀꯣꯃꯦꯟ ꯂꯩꯕ꯫ ꯑꯩ ꯀꯔꯤ ꯂꯥꯏꯛ ꯇꯧꯔꯒ ꯀꯔꯤ ꯑꯣꯏꯕ? ꯑꯩ ꯏꯁꯥꯅꯕꯨ ꯈꯪꯗꯦ, ꯂꯥꯏꯛ ꯇꯧꯔꯒ ꯀꯔꯤ ꯑꯣꯏꯅꯣ ꯏꯁꯥꯅꯕꯨ ꯈꯪꯗꯦ, LB ꯇꯧꯔꯒ꯫ ꯀꯣꯃꯦꯟ ꯏꯕ ꯇꯣꯛꯂꯒꯦ, ꯀꯔꯤ ꯅꯨꯃꯤꯠꯇ ꯄꯥꯡꯊꯣꯛꯄꯤꯗꯣꯏꯅꯣ ꯈꯪꯗꯔꯦ꯫ ꯋꯥꯔꯤꯁꯤ ꯅꯟꯗꯤ ꯁꯤꯁꯇꯔ, ꯎꯁꯥꯂꯩꯃ, ꯑꯟꯖꯂꯤ, thank you, ꯕꯦꯝꯆꯥ, ꯃꯈꯜ ꯃꯊꯦꯜꯁꯦ ꯑꯩꯉꯣꯟꯗꯁꯨ ꯅꯣꯇꯤꯐꯤꯀꯦꯁꯟ ꯑꯃꯠꯇ ꯂꯥꯛꯇꯦ, ꯀꯔꯤꯒꯤꯅꯣ ꯁꯤꯁꯇꯔ? ꯏꯇꯥꯎ, ꯑꯩꯒꯤ ꯅꯦꯠꯁꯦ ꯋꯥꯔ ꯃꯥꯜꯂꯦ꯫ ꯆꯞ ꯆꯞ ꯂꯩꯕꯁꯦ ꯑꯩ ꯁꯥꯎꯅꯤꯡꯉꯦ꯫ ꯅꯦꯠꯅ ꯇꯧꯔꯤꯅꯤ꯫ ꯑꯩꯁꯨ ꯀꯣꯃꯦꯟ ꯏꯔꯕ ꯌꯦꯡꯉꯒꯦ ꯑꯗꯨꯝ꯫ ꯉꯁꯥꯏ ꯋꯥꯌꯔꯁꯤ ꯈꯨꯔꯨꯝꯖꯔꯤ꯫ ꯍꯩꯃꯤꯟꯅꯁꯤ ꯗꯥꯗꯥ, welcome. Anita Meitei Nandi, ꯀꯕꯣꯛ ꯆꯥꯕ ꯐꯪꯉꯣꯏꯗꯣꯔꯤ꯫ ꯆꯦ ꯕꯦꯝꯆꯥ, LB 234, ꯃꯈꯜ ꯃꯊꯦꯜꯒꯤ ꯕꯦꯝꯆꯥ ꯁꯤꯁꯇꯔ ꯈꯪꯗꯦ꯫ ꯆꯥꯔꯒ ꯑꯅꯤꯇꯥ, ꯍꯣꯏ, ꯍꯣꯏ꯫ ꯕꯦꯝꯆꯥ ꯎꯁꯥ 143, ꯀꯁꯥ ꯅꯟꯗꯤ ꯕ꯭ꯂꯣ, ꯆꯥꯔꯒ ꯄꯦꯟꯖꯩ, ꯃꯥꯏꯛ ꯄꯥꯏꯈꯔꯦ, ꯕꯤꯅꯣꯗ ꯂꯥꯏ ꯑꯣꯟ, ꯍꯩꯃꯤꯟꯅꯁꯤ ꯋꯥꯌꯔꯁꯤ ꯈꯨꯔꯨꯝꯖꯔꯤ, ꯀꯔꯤ ꯍꯥꯏ? ꯍꯦꯜꯂꯣ ꯍꯥꯏꯖꯜꯂꯦ꯫ ꯆꯥꯔꯒ ꯄꯦꯟꯖꯩ ꯆꯦ ꯅꯟꯗꯤ, ꯑꯩꯁꯨ ꯂꯨꯍꯣꯡꯒꯅꯤ ꯍꯥꯏꯔꯤꯗꯣ 1 ꯂꯥꯈ ꯀꯧꯁꯟꯕꯁꯦ ꯅꯠꯇ꯭ꯔꯗꯤ ꯑꯩ ꯌꯥꯔꯣꯏꯀꯣ ꯂꯨꯍꯣꯡꯕꯕꯨ꯫ ꯂꯥꯏꯔ ꯃꯆꯥꯒꯤ ꯈꯨꯠꯁꯥ ꯕꯤꯅꯣꯗ ꯂꯥꯏ ꯈꯨꯔꯨꯝꯖꯔꯤ, ꯑꯅꯤꯇꯥ ꯏꯆꯥ ꯈꯨꯔꯨꯝꯖꯔꯤ, ꯎꯁꯥ ꯁꯤꯁꯇꯔ ꯈꯨꯔꯨꯝꯖꯔꯤ, ꯋꯥꯌꯔꯁꯤ ꯁꯤꯁꯇꯔ ꯈꯨꯔꯨꯝꯖꯔꯤ, ꯃꯣꯅꯤ ꯁꯤꯁꯇꯔ ꯈꯨꯔꯨꯝꯖꯔꯤ, ꯕꯦꯝꯆꯥ ꯈꯨꯔꯨꯝꯖꯔꯤ, ꯏꯌꯥꯝꯕ ꯄꯣꯊꯥꯐꯝ ꯈꯨꯔꯨꯝꯖꯔꯤ, ꯕꯦꯝꯆꯥ ꯃꯤꯇꯩ ꯍꯩꯃꯤꯟꯅꯁꯤ ꯕ꯭ꯔꯣ, ꯕꯤꯅꯣꯗ ꯕ꯭ꯔꯣ ꯀꯥꯏꯅꯣ, ꯀꯁꯥ ꯅꯟꯗꯤ ꯕ꯭ꯔꯣ, ꯕꯤꯅꯣꯗ ꯑꯣꯐ ꯔꯣꯕꯤꯇꯥ ꯀꯤꯆꯟ ꯗꯥ ꯍꯩꯃꯤꯟꯅꯁꯤ ꯈꯨꯔꯨꯝꯖꯔꯤ, ꯋꯥꯌꯔꯁꯤꯅ ꯗꯦꯕꯤꯠ ꯕ꯭ꯔꯣ, welcome, Anita Meitei ꯂꯥꯏꯔ ꯃꯆꯥꯒꯤ ꯈꯨꯠꯁꯥ, ꯂꯥꯏꯔ ꯃꯆꯥꯒꯤ ꯀꯔꯤ? ꯂꯥꯏꯔ ꯃꯆꯥ ꯀꯔꯤ ꯍꯤꯟꯖꯥꯡ ꯆꯥꯒꯦ? ꯑꯦꯁ ꯀꯃꯤ ꯆꯅꯨ ꯂꯥꯏꯛꯀ ꯂꯣꯏꯅꯅ ꯃꯃꯤꯠ ꯄꯥꯏꯔ ꯃꯅꯥ ꯄꯥꯏꯁꯟꯈꯔꯦ꯫ ꯇꯥꯔꯤ ꯃꯥꯁꯨ꯫ ꯔꯣꯕꯤꯇꯥ ꯁꯤꯁꯇꯔ ꯈꯨꯔꯨꯝꯖꯔꯤ, ꯕꯦꯝꯆꯥ ꯗꯦꯕꯤꯠ ꯕ꯭ꯔꯣ꯫ ꯍꯥꯏ ꯍꯩꯃꯦ ꯗꯦꯕꯤꯠ ꯁꯤꯁꯇꯔ, ꯗꯥ ꯀꯔꯤ ꯅꯨꯃꯤꯠꯇ ꯂꯨꯍꯣꯡꯗꯣꯏꯅꯣ ꯍꯥꯏꯔꯛꯑꯣ, ꯎꯅꯁꯤ꯫ ꯎꯁꯥ ꯂꯩꯃꯅ ꯐꯠꯇꯤꯁꯨ ꯎꯅꯍꯜꯂꯛꯑꯣ, ꯀꯩꯗꯧꯔꯁꯨ ꯀꯔꯤꯝ ꯀꯥꯏꯗꯦ, ꯑꯩꯈꯣꯏꯁꯨ ꯃꯌꯥꯝꯁꯨ ꯑꯃꯠꯇ ꯀꯦꯗꯦ ꯍꯧꯖꯤꯛ꯫ ꯂꯥꯏꯔꯃꯆꯥꯒꯤ ꯈꯨꯠꯁꯥ, ꯌꯦꯁ ꯀꯨꯃꯦꯟ ꯈꯨꯔꯨꯝꯖꯔꯤ, ꯌꯦꯁ ꯀꯨꯃꯦꯟ ꯆꯅꯨꯅ ꯂꯥꯏꯔꯃꯆꯥꯒꯤ ꯈꯨꯠꯁꯥꯗ ꯈꯨꯔꯨꯝꯖꯔꯤ꯫ ꯑꯗꯨꯒꯒꯤ ꯔꯣꯕꯤꯇꯥ ꯀꯤꯆꯟ, ꯏꯇꯥꯎꯕꯤ ꯕꯤꯅꯣꯗ ꯏꯇꯥꯎ ꯌꯥꯝ ꯃꯤꯁ ꯇꯧꯔꯤ, ꯌꯥꯝ ꯃꯤꯁ ꯇꯧꯔꯤ꯫ ꯑꯩꯗꯤ ꯀꯔꯤ ꯕꯤꯅꯣꯗꯀꯁꯨ ꯁꯨꯝ ꯋꯥꯔꯤ ꯁꯥꯟꯅꯩꯀꯣ꯫ ꯕꯤꯅꯣꯗꯀ ꯑꯩꯒ ꯁꯨꯝ ꯀꯔꯤ ꯍꯥꯏ, ꯃꯌꯥꯝꯒꯤꯁꯨ ꯀꯔꯤ ꯍꯥꯏ, ꯑꯩꯅ ꯍꯥꯏ ꯕꯤꯅꯣꯗ ꯃꯌꯥꯝꯅ ꯃꯤꯁ ꯇꯧꯔꯦ ꯍꯥꯏꯅ ꯑꯩꯁꯨ ꯃꯌꯥꯝ ꯕꯤꯅꯣꯗꯇ ꯍꯥꯏꯖꯩ꯫ ꯍꯟꯗꯛ ꯃꯔꯛ ꯃꯇꯥꯡꯁꯤꯒ ꯃꯌꯥꯝ ꯕꯤꯅꯣꯗꯀꯁꯨ ꯀꯔꯤ ꯑꯩꯈꯣꯏ ꯄꯥꯎ ꯐꯥꯎꯅꯩ, ꯑꯩꯗꯤ ꯄꯥꯎ ꯐꯥꯎꯅꯩ, ꯃꯌꯥꯝꯁꯨ ꯀꯔꯤ ꯂꯣꯏ ꯃꯤꯁ ꯇꯧꯋꯤ, ꯑꯩꯁꯨ ꯈꯪꯉꯤ꯫ ꯑꯗꯨ ꯑꯩꯁꯨ ꯀꯔꯤ ꯕꯤꯅꯣꯗꯇ ꯑꯩ ꯃꯌꯥꯝ ꯁꯨꯃꯥꯏꯅ ꯃꯤꯁ ꯇꯧꯔꯤ ꯈꯣꯠꯂꯤ ꯍꯥꯏꯅ ꯅꯪꯒꯤ ꯃꯔꯝꯗ ꯃꯌꯥꯝꯅ ꯃꯤꯁ ꯇꯧꯔꯦ ꯍꯥꯏꯅ ꯑꯩꯁꯨ ꯃꯥꯗ ꯃꯦꯁꯦꯖ ꯄꯤꯖꯩ ꯍꯥꯏꯕ, ꯃꯥꯗ ꯀꯔꯤ ꯍꯥꯏ, ꯃꯌꯥꯝꯅ ꯁꯨꯃꯥꯏꯅ ꯅꯉꯣꯟꯗ ꯃꯤꯁ ꯇꯧꯔꯦ ꯍꯥꯏꯅ꯫ ꯗꯦꯕꯤꯠ, ꯏꯅꯖꯂꯤ ꯂꯨꯀ꯭ꯔꯝ, ꯗꯦꯕꯤꯠ ꯕ꯭ꯔꯣ ꯍꯥꯏ, ꯎꯁꯥ ꯂꯩꯃ ꯕ꯭ꯔꯣ, ꯗꯦꯕꯤꯠ, thank you, welcome. ꯂꯥꯏꯔꯃꯆꯥꯒꯤ ꯈꯨꯠꯁꯥ, ꯏꯌꯥꯝꯕ ꯄꯣꯊꯥꯐꯝ ꯍꯥꯏꯔꯛꯀꯦ꯫ ꯍꯥꯏꯔꯛꯀꯦ, ꯔꯣꯕꯤꯇꯥ ꯀꯤꯆꯟ, ꯗꯦꯕꯤꯠ ꯈꯨꯔꯨꯝꯖꯔꯤ, ꯆꯥꯔꯦ ꯄꯦꯟꯖꯩ꯫ ꯑꯣ, ꯅꯟꯗꯤ ꯀꯣꯛ ꯉꯥꯎꯔꯦ, ꯄꯨꯄꯨ ꯃꯥꯏꯛ ꯄꯥꯏꯈꯔꯦ, ꯀꯔꯤ ꯍꯥꯏ, ꯃꯣꯅꯤ ꯁꯤꯁꯇꯔꯅ ꯕꯦꯝꯆꯥ ꯃꯤꯇꯩ, ꯍꯩꯅꯤꯃꯤꯟꯅꯁꯤ ꯕ꯭ꯔꯣ, ꯁꯤꯜꯆꯔꯗꯔꯣ? ꯂꯥꯏꯔꯃꯆꯥꯒꯤ ꯈꯨꯠꯁꯥ, ꯑꯟꯖꯂꯤ ꯂꯨꯀ꯭ꯔꯝꯖꯔꯤ, YC Binod bro, miss you, miss you, miss you, ꯃꯌꯥꯝ ꯂꯣꯏ ꯃꯤꯁ ꯇꯧꯔꯤ, ꯍꯩꯃꯤꯟꯅꯁꯤ ꯕ꯭ꯔꯣ, ꯕꯣꯕꯣꯛ ꯃꯣꯅꯤ, ꯃꯈꯜ ꯃꯊꯦꯜꯒꯤ ꯃꯨꯛꯕꯥꯡ ꯄꯨꯄꯨ, ꯅꯨꯡꯉꯥꯏꯔꯤꯕꯣ? ꯇꯈꯦꯜꯒꯤ ꯃꯤꯡꯁꯦꯜ ꯑꯣꯟ, ꯌꯥꯁꯤ, ꯌꯦꯁ ꯀꯃꯦꯟ ꯆꯅꯨ, ꯀꯀꯥ, ꯍꯩꯃꯤꯟꯅꯁꯤ, ꯅꯨꯡꯉꯥꯏꯔꯤꯕꯣ? ꯍꯩꯃꯤꯟꯅꯁꯤꯅ ꯕꯦꯝꯆꯥ ꯆꯠꯀꯦ ꯈꯜꯂꯤꯅꯤ, ꯆꯠꯀꯦ ꯈꯜꯂꯤꯅꯤ꯫ ꯑꯅꯤꯇꯥ ꯃꯤꯆꯟ, RJ ꯃꯆꯥ ꯊꯣꯏꯕꯤꯁꯦ ꯅꯨꯡꯁꯤꯕꯅ, thank you ꯏꯆꯦ꯫ ꯂꯥꯏꯔꯃꯆꯥꯒꯤ ꯈꯨꯠꯁꯥ, ꯏꯇꯥꯎ, ꯑꯩꯁꯨ ꯅꯨꯄꯥ ꯑꯃꯠꯇꯅꯤꯀꯣ꯫ ꯑꯗꯨꯅꯤ ꯕ꯭ꯔꯣ, ꯀꯔꯤ ꯍꯥꯏ, ꯏꯇꯥꯎꯗꯤ ꯅꯤꯄꯥꯅꯤ, ꯑꯩꯒꯤꯗꯤ ꯅꯨꯄꯤꯅꯤꯀꯣ꯫ ꯅꯨꯄꯤꯁꯦ ꯑꯩ ꯍꯌꯦꯡ ꯊꯥꯖꯈꯤꯗꯣꯏꯅꯤ꯫ ꯅꯪꯅ ꯅꯪꯃꯨꯛ ꯅꯨꯄꯤ ꯐꯪꯗꯣꯏꯅꯤ ꯀꯩꯅꯣ꯫ ꯕꯦꯝꯆꯥ ꯃꯤꯇꯩ ꯕ꯭ꯔꯣ, ꯗꯦꯕꯤꯠ ꯕ꯭ꯔꯣ, ꯀꯔꯤ ꯃꯥꯏꯛ ꯄꯥꯏꯈꯔꯦ, ꯎꯁꯥ ꯂꯩꯃ ꯃꯤꯆꯟ, ꯏꯆꯦ ꯅꯨꯄꯥ ꯑꯃꯒ ꯐꯪꯕ ꯑꯣꯏꯔꯣ RJ꯫ ꯏꯆꯥ ꯅꯨꯄꯥ ꯑꯃꯒ ꯐꯪꯕ ꯑꯣꯏꯖꯔꯣ RJ꯫ ꯍꯣꯏ, ꯏꯆꯦ, ꯃꯌꯥꯝꯒꯤ ꯁꯞꯄꯣꯔꯠꯇꯒꯤ ꯐꯪꯖꯕ ꯑꯣꯏꯖꯒꯦ꯫ ꯂꯥꯏꯔꯃꯆꯥꯒꯤ ꯈꯨꯠꯁꯥ, ꯕꯦꯝꯆꯥ ꯏꯆꯦ ꯈꯨꯔꯨꯝꯖꯔꯤ, ꯑꯅꯤꯇꯥ ꯃꯤꯇꯩ ꯏꯆꯦ ꯕꯦꯝꯆꯥ, ꯃꯥꯏꯛ ꯀꯩꯅꯣ, ꯃꯃꯤꯠ ꯂꯥꯎꯅ ꯌꯦꯡꯈ꯭ꯔꯦ꯫ ꯂꯥꯏꯔꯃꯆꯥꯒꯤ ꯈꯨꯠꯁꯥ, ꯕꯤꯅꯣꯗ ꯂꯥꯏ ꯈꯨꯔꯨꯝꯖꯔꯤ, ꯔꯣꯖꯤ ꯈꯨꯟꯗ꯭ꯔꯝ ꯕ꯭ꯂꯣꯛ, ꯃꯆꯥ ꯊꯣꯏꯕꯤ, ꯆꯥꯎꯔꯒ ꯗꯣꯛꯇꯔ ꯑꯣꯏꯕ ꯑꯣꯏꯖꯔꯣ꯫ Thank you, ꯔꯣꯖꯤ꯫ ꯃꯈꯜ ꯃꯊꯦꯜꯒꯤ ꯃꯨꯛꯕꯥꯡ ꯀꯣꯃꯦꯟ ꯌꯥꯝ ꯂꯩꯔꯦ꯫ ꯕꯦꯝꯆꯥ ꯃꯤꯇꯩ, ꯍꯩꯃꯤꯟꯅꯁꯤ ꯕ꯭ꯔꯣ꯫ ꯑꯣ, ꯌꯦꯁ꯫ ꯁꯥꯕꯅ ꯅꯨꯡꯉꯥꯏꯐꯝ ꯀꯥ ꯈꯪꯗꯔꯦꯗ꯫ ꯌꯥꯝ ꯁꯥꯏ, ꯗꯤꯜꯂꯤꯗꯗꯤ ꯌꯥꯝ ꯁꯥꯔꯝꯒꯅꯤ ꯏꯆꯦ꯫ ꯀꯁꯥꯔ 90 ꯕ꯭ꯂꯣꯛ ꯑꯣꯟ, ꯎꯁꯥ ꯂꯩꯃ ꯕ꯭ꯂꯣꯛ, ꯆꯦ ꯕꯦꯝꯆꯥ ꯀꯔꯤ ꯏꯟꯖꯥꯡ ꯆꯥꯒꯦ? ꯕꯦꯝꯆꯥ ꯃꯤꯇꯩ ꯉꯥꯅꯤ ꯎꯁꯥꯏ꯫ ꯑꯣꯏꯔꯁꯤ RJ ꯅꯪ, RJ ꯅꯪ ꯉꯝꯕ ꯑꯣꯏꯁꯅꯨ, ꯃꯊꯣꯏ ꯃꯍꯦꯟ ꯏꯕꯦꯝꯃ ꯅꯨꯡꯁꯤꯕꯤ, ꯃꯊꯣꯏ ꯃꯍꯦꯟ ꯏꯕꯦꯝꯃ ꯅꯨꯡꯁꯤꯕꯤ꯫ ꯆꯦ ꯎꯁꯥ, ꯑꯩꯒꯤ, ꯅꯪ, ꯑꯩꯒꯤ ꯉꯥ, ꯅꯪꯒꯤ, ꯀꯔꯤ? ꯆꯦ ꯎꯁꯥ, ꯑꯩꯒ ꯅꯪꯒ LB ꯇꯧꯔꯁꯤꯔꯣ? ꯇꯧꯔꯣ, ꯔꯣꯕꯤꯇꯥ ꯁꯤꯁꯇꯔ ꯇꯧꯔꯣ꯫ ꯅꯪꯁꯨ ꯔꯣꯕꯤꯇꯥ ꯁꯤꯁꯇꯔꯒꯤ LBꯁꯨ ꯉꯥꯏꯔꯤ꯫ ꯑꯣꯏꯔꯁꯤ ꯅꯪ ꯉꯁꯤ LB ꯇꯧꯅꯤ ꯍꯥꯏꯅ ꯉꯥꯏꯖꯕꯅꯤ ꯑꯩꯅ, ꯇꯧꯔꯛꯇꯔꯦ ꯃꯥꯁꯨ꯫ ꯆꯥꯔꯦ ꯄꯦꯟꯖꯩ ꯏꯆꯦ ꯅꯟꯗꯤ ꯑꯩ ꯑꯣꯟ ꯂꯩꯔꯝꯖ ꯈꯨꯁꯥ ꯃꯣꯅꯤ ꯂꯥꯛꯄꯗ 30 ꯃꯤꯅꯤꯠ ꯐꯥꯔꯦ꯫ ꯏꯇꯥꯎ RJ ꯅꯪ ꯀꯔꯤ? ꯈꯪꯗꯔꯣ ꯍꯥꯏꯔꯣ? ꯎꯁꯥ ꯂꯩꯃ ꯕ꯭ꯂꯣꯛ, ꯗꯥ ꯗꯦꯕꯤꯠ, ꯗꯥ ꯕꯤꯅꯣꯗ ꯌꯥꯎꯕ꯭ꯔꯣ ꯁꯤꯗ? ꯀꯁꯥꯔ 90 ꯕ꯭ꯂꯣꯛ, ꯆꯥꯔꯒꯦ ꯄꯦꯟꯖꯩ ꯏꯆꯦ ꯇꯨꯝꯂꯣ, ꯆꯥꯔꯒꯦ ꯄꯦꯟꯖꯩ ꯗꯦꯕꯤꯠ ꯈꯨꯔꯨꯝꯖꯔꯤ, ꯎꯁꯥ ꯂꯩꯃ ꯕ꯭ꯂꯣꯛꯅ ꯍꯣꯏꯅꯤ, ꯔꯣꯕꯤꯇꯥ, ꯔꯣꯕꯤꯇꯥ ꯀꯤꯆꯟ, ꯗꯦꯕꯤꯠ ꯕ꯭ꯔꯣꯁꯦ ꯈꯨꯝꯕꯤꯗꯦ, ꯗꯦꯕꯤꯠ ꯕ꯭ꯔꯣꯁꯦ ꯈꯨꯝꯕꯤꯗꯦ, ꯏꯇꯥꯎ ꯈꯨꯝꯕꯤꯌꯨ ꯀꯩꯅꯣ, ꯈꯨꯝꯕꯤꯗꯦ ꯀꯔꯤꯒꯤꯅꯣ? ꯃꯈꯜ ꯃꯊꯦꯜꯒꯤ ꯃꯨꯛꯕꯥꯡ, ꯍꯥ ꯍꯥ ꯍꯥ, ꯗꯦꯕꯤꯠ ꯕ꯭ꯔꯣ, ꯆꯥꯔꯒꯦ ꯄꯦꯟꯖꯩ ꯏꯆꯦ ꯅꯟꯗꯤ ꯂꯩꯀꯥꯏꯁꯤ, ꯂꯩꯈꯤꯁꯤ, ꯗꯦꯕꯤꯠ ꯅꯟꯗꯤ ꯂꯩꯈꯤꯁꯤ ꯍꯥꯏꯌꯣ꯫ ꯂꯩꯒꯣ, ꯂꯩꯒꯣ, ꯑꯣꯏꯔꯁꯤ ꯄꯨꯡ ꯀꯌꯥ ꯇꯥꯔꯦ? 11 ꯇꯥꯔꯦ꯫ ꯑꯦꯁ ꯀꯣꯃꯦꯟ ꯆꯅꯨ, ꯅꯪ ꯑꯩꯗꯤ ꯁꯞꯄꯣꯔꯠ ꯇꯧꯃꯤꯟꯅꯁꯤ ꯃꯌꯥꯝ꯫ ꯑꯗꯨꯅꯤ ꯁꯞꯄꯣꯔꯠ ꯇꯧꯃꯤꯟꯅꯁꯤ ꯃꯌꯥꯝ꯫ ꯀꯁꯥꯔ 90 ꯕ꯭ꯂꯣꯛ, ꯈꯨꯃꯟ ꯅꯤꯡꯊꯧ LB ꯍꯧꯔꯒꯦ꯫ ꯂꯥꯏꯔꯦꯝ ꯃꯆꯥ ꯈꯨꯖꯥ ꯔꯣꯕꯤꯇꯥ ꯁꯤꯁꯇꯔ ꯈꯨꯔꯨꯝꯖꯔꯤ꯫ ꯇꯈꯦꯜꯒꯤ ꯃꯤꯡꯁꯦꯜ RJꯁꯦ ꯃꯌꯥꯝꯅ ꯅꯨꯡꯁꯤꯕꯒꯤꯅꯤ꯫ Thank you ꯏꯆꯦꯅ ꯍꯥꯏꯔꯛꯄꯒꯤꯗꯃꯛꯇ ꯊꯥꯒꯠꯆꯔꯤꯀꯣ ꯃꯌꯥꯝ꯫ ꯑꯩꯕꯨ ꯌꯥꯝ ꯅꯨꯡꯁꯤ, ꯃꯌꯥꯝꯅ ꯑꯩꯉꯣꯟꯗ ꯑꯗꯨꯛ ꯌꯥꯝ ꯅꯨꯡꯁꯤꯔꯤꯁꯦ꯫ ꯈꯪꯗꯦ ꯀꯩꯗꯃꯛꯇ ꯅꯨꯡꯁꯤꯅꯣ, ꯑꯩꯅ ꯑꯗꯨꯛ ꯌꯥꯝ ꯃꯌꯥꯝꯗ ꯀꯔꯤ ꯅꯨꯡꯁꯤꯕ ꯄꯤꯔꯨꯅꯣ ꯈꯪꯗ꯭ꯔꯦ꯫ ꯔꯣꯕꯤꯇꯥ ꯀꯤꯆꯟ, ꯗꯦꯕꯤꯠ ꯕ꯭ꯔꯣ, ꯂꯚ ꯌꯨ, ꯂꯥꯛꯑꯣ, LBꯗ ꯂꯥꯛꯑꯣ, ꯍꯩꯃꯤꯟꯅꯁꯤ꯫ ꯈꯨꯃꯟ ꯅꯤꯡꯊꯧ ꯆꯦꯅꯦꯜ ꯆꯦꯟꯈ꯭ꯔꯦ꯫ ꯈꯨꯃꯟ ꯅꯤꯡꯊꯧ ꯆꯦꯅꯦꯜ ꯆꯦꯟꯈ꯭ꯔꯦ ꯍꯥꯏ꯫ ꯃꯈꯜ ꯃꯊꯦꯜꯒꯤ ꯃꯨꯛꯕꯥꯡ ꯄꯨꯄꯨ, ꯀꯔꯤ ꯃꯊꯦꯜ ꯆꯥꯔꯒꯦ? ꯕꯦꯝꯆꯥ ꯏꯆꯟ ꯍꯩꯃꯤꯟꯅꯁꯤ ꯕ꯭ꯔꯣ, ꯍꯔꯤꯕꯣꯂꯥ꯫ ꯂꯥꯏꯔꯦꯝ ꯃꯆꯥ ꯈꯨꯖꯥ ꯔꯣꯕꯤꯇꯥ ꯍꯌꯦꯡ ꯂꯥꯛꯀꯦ ꯁꯤꯁꯇꯔ ꯍꯩꯃꯤꯟꯅꯁꯤꯅ ꯀꯣꯃꯦꯟꯁꯦ ꯌꯦꯡ ꯑꯣꯏꯅ ꯄꯥꯊꯔꯛꯇꯣꯔꯦ꯫ ꯌꯥꯡꯅ ꯑꯣꯏꯅ ꯄꯥꯊꯔꯛꯇꯣꯔꯦ꯫ ꯑꯣꯏ꯫ ꯀꯣꯃꯦꯟ ꯄꯥꯔꯤꯉꯩꯗ ꯃꯌꯥꯝ ꯑꯣꯐ ꯑꯣꯏꯈꯤꯗꯣꯏꯔꯥ ꯀꯩꯅꯣ ꯈꯪꯗꯦ ꯉꯁꯤ ꯑꯩ ꯀꯣꯃꯦꯟ ꯄꯥꯔꯤꯁꯦ꯫ RJ ꯕ꯭ꯔꯣꯕꯨ ꯃꯌꯥꯝꯅ ꯅꯨꯡꯁꯤꯕꯤꯅ ꯅꯨꯡꯁꯤꯕ ꯑꯗꯨꯅꯅꯤ꯫ Thank you, ꯑꯣꯏꯔꯁꯤ ꯁꯤꯁꯇꯔ ꯎꯁꯥ ꯂꯩꯃ ꯕ꯭ꯂꯣꯛ ꯃꯌꯥꯝꯗꯣ ꯏꯟꯇ꯭ꯔꯣ ꯇꯧꯔꯛꯑꯣ ꯀꯣꯃꯦꯟ ꯄꯥꯗ꯭ꯔꯁꯨ꯫ ꯃꯌꯥꯝꯗꯣ ꯏꯟꯇ꯭ꯔꯣ ꯇꯧꯔꯛꯑꯣ, ꯀꯣꯃꯦꯟ ꯄꯥꯗ꯭ꯔꯁꯨ꯫ ꯀꯩꯅꯣ ꯏꯟꯇ꯭ꯔꯣ ꯇꯧꯔꯛꯑꯣ ꯍꯥꯏꯁꯦ? ꯂꯩꯔꯛ ꯃꯆꯥꯒꯤ ꯈꯨꯠꯁꯥ, ꯃꯣꯅꯤ ꯀꯔꯤ ꯃꯊꯦꯜ ꯆꯥꯔꯒꯦ? ꯄꯨꯄꯨ ꯅꯣꯛꯁꯜꯂꯦ꯫ ꯑꯗꯨꯒ ꯃꯣꯅꯤ ꯔꯧ ꯊꯣꯡꯕ ꯍꯩꯃꯤꯟꯅꯁꯤ ꯑꯃꯅ ꯆꯥꯔꯕꯅꯤ꯫ Welcome ꯍꯩꯃꯤꯟꯅꯁꯤ ꯕꯦꯝꯆꯥ ꯃꯤꯇꯩ꯫ ꯑꯗꯨꯅꯤ ꯍꯩꯃꯤꯟꯅꯁꯤ ꯕ꯭ꯔꯣ, ꯑꯩꯗꯤ ꯉꯥꯏꯍꯥꯛ ꯇꯨꯝꯈꯤꯒꯦ꯫ ꯇꯨꯝꯈ꯭ꯔꯣ, ꯇꯨꯝꯃꯣ, ꯇꯨꯝꯃꯣ, ꯏꯆꯦ꯫ ꯃꯤꯀꯞ ꯊꯣꯛꯑꯒ ꯑꯩꯒꯤ LB ꯂꯥꯛꯄꯗ ꯀꯔꯤ ꯍꯥꯏ, LB ꯂꯣꯏꯔꯝꯃꯦ ꯍꯥꯏꯅ ꯎꯔꯝꯒꯅꯤ꯫ ꯗꯦꯕꯤꯠ ꯕ꯭ꯔꯣ, ꯏꯔꯣꯟꯕ ꯉꯥ ꯐ꯭ꯔꯥꯏꯒ ꯆꯥꯏꯌꯦ꯫ ꯍꯩꯃꯤꯟꯅꯁꯤ ꯑꯃ ꯆꯥꯔꯒꯦ ꯄꯦꯟꯖꯩ ꯏꯆꯦ, ꯖꯣꯏ ꯖꯣꯏ, ꯆꯥꯔꯒꯦ ꯄꯦꯟꯖꯩ, thank you. ꯍꯩꯃꯤꯟꯅꯁꯤ ꯕꯦꯝꯆꯥ ꯏꯇꯩ, ꯃꯣꯅꯤ ꯁꯤꯁꯇꯔ ꯀꯧꯕ ꯇꯥꯗ꯭ꯔꯣ? ꯑꯗꯨꯒ ꯂꯥꯏꯔꯤꯛ ꯃꯆꯥ ꯈꯨꯠꯁꯥ, ꯃꯣꯅꯤ ꯇꯤꯟ ꯇꯥꯔꯦ꯫ ꯑꯣꯏꯔꯁꯤ ꯑꯥꯔꯖꯦ ꯕ꯭ꯔꯣ, ꯀꯣꯃꯦꯟꯁꯦ ꯀꯤꯂꯣꯃꯤꯇꯔ 5 ꯂꯥꯞꯄꯦ꯫ ꯑꯩ ꯃꯥꯏ, ꯏꯀꯥꯏꯔꯦ ꯑꯩ ꯉꯁꯤ꯫ ꯃꯈꯜ ꯃꯊꯦꯜꯒꯤ ꯃꯨꯛꯕꯥꯡ ꯂꯥꯏꯛꯅꯤ ꯑꯩꯗꯤ ꯂꯥꯛꯄꯒ꯫ ꯑꯦꯁ ꯀꯣꯃꯦꯟ ꯆꯅꯨ, ꯑꯥꯔꯖꯦ ꯕ꯭ꯔꯣꯒꯤ ꯀꯔꯤ ꯍꯥꯏꯗꯧ ꯌꯥꯝ ꯅꯩꯕꯅꯤ꯫ ꯀꯔꯤ, ꯀꯔꯤ, ꯀꯔꯤ ꯍꯥꯏꯌꯨ, ꯀꯔꯤ? ꯀꯔꯤ ꯍꯥꯏꯌꯨ, ꯀꯔꯤ ꯍꯥꯏꯌꯨꯗꯣ ꯌꯥꯝ ꯅꯩꯕꯅꯤ꯫ ꯅꯩꯕꯅꯤ꯫ ꯂꯩꯔꯛ ꯃꯆꯥꯒꯤ ꯈꯨꯠꯁꯥ, ꯕꯤꯅꯣꯗ, ꯑꯣ, ꯂꯥꯏ ꯑꯣꯟ, ꯍꯩꯃꯤꯟꯅꯁꯤ꯫ ꯏꯔꯣꯟꯕꯒ ꯉꯥ ꯑꯇꯣꯏꯕꯒ ꯀꯣꯝꯕꯤꯅꯦꯁꯟꯗꯤ ꯃꯩꯅꯤ ꯍꯥꯏ꯫ ꯑꯇꯥꯎꯕꯒ ꯀꯣꯝꯕꯤꯅꯦꯁꯟ ꯃꯩꯅꯤ ꯍꯥꯏ꯫ ꯃꯈꯜ ꯃꯊꯦꯜꯒꯤ ꯃꯨꯛꯕꯥꯡ ꯏꯆꯦ ꯕꯦꯝꯆꯥ ꯇꯥꯏꯌꯦ, ꯍꯥꯏꯔꯛꯑꯣ꯫ ꯔꯣꯖꯤꯅꯥ ꯑꯣꯟ, ꯍꯩꯃꯤꯟꯅꯁꯤ ꯔꯣꯖꯤ ꯑꯣꯟ, ꯑꯟꯖꯂꯤ ꯂꯨꯀ꯭ꯔꯝ ꯔꯣꯖꯤ, ꯑꯟꯖꯂꯤ ꯂꯨꯀ꯭ꯔꯝ ꯗꯥ ꯍꯩꯃꯤꯟꯅꯁꯤ꯫ ꯆꯦ ꯑꯟꯖꯂꯤ ꯋꯥꯔꯦ, ꯃꯈꯜ ꯃꯊꯦꯜꯒꯤ ꯃꯨꯛꯕꯥꯡ ꯉꯥꯗꯣꯁꯨ ꯇꯦꯂꯤꯄꯤꯌꯥ ꯉꯥꯅꯤ ꯄꯨꯄꯨ꯫ ꯔꯣꯕꯤꯇꯥ ꯀꯤꯆꯟ, ꯑꯣꯏꯔꯁꯤ ꯁꯤꯁꯇꯔ ꯑꯩ ꯇꯨꯝꯃꯦ꯫ ꯔꯣꯖꯤ ꯈꯨꯟꯗ꯭ꯔꯝ, ꯀꯀꯥ ꯂꯩ, ꯀꯀꯥ ꯀꯩ ꯍꯤꯟꯖꯥꯡ ꯆꯥꯒꯦ? ꯍꯩꯃꯤꯟꯅꯁꯤ ꯑꯃ ꯑꯟꯖꯂꯤ ꯖꯣꯏ ꯖꯣꯏ, ꯕꯦꯝꯆꯥ ꯃꯤꯇꯩ, ꯃꯣꯅꯤ ꯁꯤꯁ, ꯅꯪꯒꯤ ꯅꯣꯇꯤꯐꯤꯀꯦꯁꯟ ꯑꯩꯉꯣꯟꯗ ꯂꯥꯛꯇꯦ ꯀꯔꯤꯒꯤꯅꯣ ꯍꯥꯏꯅ꯫ ꯃꯈꯜ ꯃꯊꯦꯜꯒꯤ ꯃꯨꯛꯕꯥꯡ, ꯄꯨꯄꯨ, ꯗꯦꯕꯤꯠ ꯕ꯭ꯔꯣ, ꯑꯟꯖꯂꯤ ꯂꯨꯀ꯭ꯔꯝ, ꯔꯣꯖꯤ, ꯁꯦꯝ ꯇꯨ ꯌꯨ, ꯑꯣꯏꯔꯁꯤꯅ ꯔꯣꯕꯤꯇꯥ ꯁꯤꯁꯇꯔ ꯉꯥꯏꯈꯣ, ꯌꯧꯔꯛꯇꯣꯔꯦ ꯍꯥꯏ꯫ ꯇꯈꯦꯜ ꯏꯆꯦꯅ ꯍꯥꯏ, ꯑꯩ ꯉꯥꯏꯍꯥꯛ ꯄꯣꯊꯥꯈꯤꯒꯦ꯫ ꯔꯣꯖꯤ ꯈꯨꯟꯗ꯭ꯔꯝ ꯅꯣꯛꯁꯜꯂꯦ꯫ ꯑꯟꯖꯂꯤ ꯂꯨꯀ꯭ꯔꯝ ꯗꯥ ꯍꯩꯃꯤꯟꯅꯁꯤ ꯖꯣꯏ ꯖꯣꯏ, ꯃꯈꯜ ꯃꯊꯦꯜ ꯏꯆꯦꯅ ꯑꯣꯟ ꯌꯥꯎꯗꯅ ꯇꯧꯔꯤꯅꯤ ꯑꯦ꯫ ꯏꯆꯦꯅ ꯑꯣꯟ ꯌꯥꯎꯗꯅ ꯇꯧꯔꯤꯅꯤ ꯑꯦ꯫ ꯕꯦꯝꯆꯥ ꯃꯤꯇꯩ, ꯔꯣꯕꯤꯇꯥ ꯁꯤꯁꯇꯔ ꯀꯩꯁꯨ ꯅꯣꯇꯤꯐꯤꯀꯦꯁꯟ ꯂꯥꯛꯇꯦ ꯀꯔꯤꯒꯤꯅꯣ? ꯂꯥꯏꯔꯤꯛ ꯃꯆꯥ ꯈꯨꯠꯁꯥ, ꯕꯤꯅꯣꯗ ꯂꯥꯏ ꯑꯣꯟ, ꯍꯩꯃꯤꯟꯅꯁꯤꯅ ꯑꯩꯗꯤ ꯉꯥꯕꯨ ꯑꯣꯏꯔꯗꯤ ꯑꯣꯀꯦꯅꯤ ꯍꯥꯏ꯫ ꯑꯟꯖꯂꯤ ꯂꯨꯀ꯭ꯔꯝ, ꯔꯣꯖꯤ, ꯀ꯭ꯋꯥ ꯆꯥꯁꯤ꯫ ꯀ꯭ꯋꯥ ꯆꯥ, ꯔꯣꯕꯤꯇꯥ ꯁꯤꯁꯇꯔ, ꯆꯦ ꯕꯦꯝꯆꯥ ꯈꯪꯗꯦꯅꯦ꯫ ꯎꯁꯥ ꯂꯩꯃ ꯏꯆꯦꯅ ꯗꯥ ꯍꯩꯃꯤꯟꯅꯁꯤ, LBꯒ ꯑꯃꯠꯇ ꯇꯧꯔꯛꯇꯔꯦ, ꯀꯩꯗꯧꯔꯒꯦ? ꯃꯈꯦꯝ ꯂꯟꯊꯦꯟꯒꯤ ꯃꯨꯛꯕꯥꯡ꯫ ꯑꯣ, ꯑꯩꯗꯤ ꯂꯣꯏ ꯉꯥ ꯆꯥꯗꯦ ꯄꯨꯄꯨ꯫ ꯑꯦꯝ.ꯑꯦꯁ. ꯉꯥ ꯊꯣꯡꯕ, ꯉꯥ ꯊꯣꯡꯕ ꯔꯣꯖꯤ꯫ ꯕꯦꯝꯆꯥ ꯃꯤꯇꯩꯅ ꯃꯣꯅꯤ ꯅꯠꯇꯦ, ꯑꯩ ꯅꯪꯒꯤꯗꯣ ꯅꯨꯡꯊꯤꯟꯒꯤ ꯊꯤꯡꯂꯛꯂꯦ ꯈꯪꯗꯦꯅꯦ꯫ ꯊꯤꯡꯂꯛꯈꯔꯦ ꯈꯪꯗꯦꯅꯦ꯫ ꯔꯣꯖꯤꯅ ꯍꯥꯎꯅꯤ ꯀꯀꯥ꯫ ꯎꯁꯥ ꯂꯩꯃ ꯕ꯭ꯂꯣꯛꯅ ꯇꯨꯝꯃꯅꯤꯗ ꯀ꯭ꯋꯥ ꯆꯥꯅꯨꯀꯣ꯫ ꯇꯨꯝꯃꯝꯗꯥꯏ ꯀ꯭ꯋꯥ ꯆꯥꯅꯨꯀꯣ ꯍꯥꯏ꯫ ꯕꯦꯝꯆꯥ ꯃꯤꯇꯩꯅ ꯂꯨꯄꯥ ꯕ꯭ꯂꯨ ꯄꯤꯌꯨꯕ꯫ ꯏꯆꯦ, ꯕ꯭ꯂꯨ ꯄꯤꯕ ꯌꯥꯗꯦꯅꯦ꯫ ꯁꯤ ꯀꯔꯤ ꯍꯥꯏ, ꯏꯁꯇ꯭ꯔꯤꯝꯗꯒꯤ ꯕ꯭ꯂꯨ ꯄꯤꯕ ꯌꯥꯗꯦ ꯑꯩꯒꯤꯁꯦ꯫ ꯑꯟꯖꯂꯤ ꯂꯨꯀ꯭ꯔꯥꯝ, ꯔꯣꯖꯤ, ꯏꯆꯦ ꯕꯦꯝꯆꯥ, ꯏꯆꯦ, ꯑꯩ ꯀꯔꯤ ꯀꯧꯕ ꯇꯥꯗꯦ꯫ ꯀꯔꯤ ꯃꯅꯥ ꯄꯨꯜꯄ ꯀ꯭ꯔꯥꯏꯡ ꯀꯔꯦ? ꯑꯩ ꯀ꯭ꯔꯥꯏꯡ ꯑꯣꯏꯔꯦ ꯍꯥꯏꯕ꯫ ꯑꯩ ꯃꯤꯠꯁꯦ ꯄꯔꯄꯜ ꯀ꯭ꯔꯥꯏꯡ ꯑꯣꯏꯔꯦ ꯍꯥꯏ꯫ ꯑꯣꯏꯔꯁꯤ ꯁꯤꯁꯇꯔ, ꯑꯩ ꯋꯥꯔꯦ꯫ ꯑꯟꯖꯨ, ꯑꯩ ꯎꯗꯔꯦꯀꯣ꯫ ꯑꯁ, ꯅꯦꯅꯦ ꯕꯦꯝꯆꯥ ꯅꯦꯠ ꯌꯥꯗꯦ ꯍꯥꯏꯕꯅꯤ ꯏꯆꯦ ꯑꯟꯖꯂꯤ꯫ ꯑꯟꯖꯂꯤꯅ, ꯑꯟꯖꯂꯤ ꯏꯆꯦꯅ ꯏꯆꯦ ꯎꯁꯥ ꯉꯥꯏꯍꯥꯛ ꯄꯣꯊꯥꯁꯤ ꯍꯥꯏꯌꯣ ꯍꯥꯏꯁꯦ꯫ ꯇꯧꯔꯛꯑꯣ ꯑꯦꯜꯕꯤ꯫ ꯕꯦꯝꯆꯥ ꯃꯤꯇꯩ ꯔꯣꯖꯤ, ꯍꯣꯏ, ꯍꯣꯏ, ꯑꯣꯟ, ꯑꯣꯟ, ꯔꯣꯖꯤ ꯈꯣꯟꯗ꯭ꯔꯝꯅ ꯅꯦꯅꯦ ꯆꯦ ꯑꯟꯖꯂꯤꯅ ꯀꯧꯔꯤ꯫ ꯕ꯭ꯂꯨꯁꯦ ꯔꯣꯖꯤꯒ ꯆꯥꯔꯒ ꯄꯦꯟꯖꯩ, ꯃꯣꯏ ꯑꯅꯤꯇꯅꯤ, ꯑꯩꯈꯣꯏꯗꯤ ꯇꯨꯝꯃꯦ ꯍꯥꯏ꯫ ꯏꯇꯥꯎ ꯑꯣꯟ, ꯑꯦꯁ ꯈꯨꯃꯦꯟ ꯆꯅꯨ, ꯋꯥꯔꯤ ꯇꯥꯔꯤ ꯃꯤ ꯌꯥꯝꯕꯅꯤꯅ ꯋꯥꯔꯤ ꯉꯥꯏꯒꯦ꯫ ꯃꯅꯥ ꯀꯔꯥꯏ? ꯃꯅꯥ ꯇꯥꯔꯤ, ꯃꯅꯥꯅ ꯀꯔꯤ? ꯏꯃꯣꯖꯤ ꯄꯤꯁꯜꯂꯒ, ꯃꯌꯥꯝ ꯑꯩ ꯆꯥꯛ ꯆꯥꯕ ꯂꯣꯏꯔꯦ꯫ ꯔꯣꯖꯤ, ꯆꯦ ꯎꯁꯥ, ꯕꯦꯝꯆꯥ ꯃꯤꯇꯩꯅ ꯑꯩ ꯇꯨꯝꯈꯤꯒꯦ꯫ ꯀꯣꯃꯦꯟ ꯄꯥ ꯌꯥꯎꯔꯒ ꯍꯧꯖꯤꯛꯇ ꯀꯣ face blue, smiling face blue, smiling face blue, smiling face blue, smiling face ꯍꯥꯏꯅ ꯔꯣꯕꯤꯇꯥ ꯄ꯭ꯔꯤꯌꯥ, ꯔꯣꯕꯤꯇꯥꯅ ꯏꯆꯦꯅ ꯍꯥꯏꯔꯦ, ꯏꯇꯥꯎꯕꯤꯅ ꯄ꯭ꯔꯤꯌꯥ ꯂꯚ ꯍꯥꯏꯔꯦ, ꯑꯟꯖꯂꯤꯅ ꯋꯥꯔꯤ ꯇꯥꯁꯤ ꯃꯌꯥꯝ, ꯄ꯭ꯔꯤꯌꯥ ꯕ꯭ꯂꯣꯛ, ꯏꯆꯦ ꯔꯣꯕꯤꯇꯥ, ꯑꯩ ꯀꯣꯃꯦꯟ ꯄꯥꯕꯗ ꯑꯩꯒꯤ ꯋꯥꯔꯤꯁꯦ ꯀꯔꯥꯏ ꯂꯤꯒꯦ ꯍꯥꯏꯕ ꯈꯟꯕꯁꯦ ꯋꯥꯔꯤ ꯂꯤꯕ ꯉꯝꯃꯔꯣꯏ, ꯀꯣꯃꯦꯟ ꯄꯥꯕꯗ ꯑꯩꯁꯨ ꯃꯇꯝ ꯆꯠꯈꯤꯗꯣꯔꯦ ꯍꯥꯏꯇꯥꯔꯦ꯫ ꯆꯦ ꯕꯦꯝꯆꯥ, ꯐꯦꯁ ꯕ꯭ꯂꯨ, ꯁ꯭ꯃꯥꯏꯂꯤꯡ, ꯕꯦꯝꯆꯥ ꯃꯤꯇꯩ, ꯍꯣꯏ, ꯍꯣꯏ, ꯑꯟꯖꯨ, ꯑꯟꯖꯨ, ꯑꯗꯨꯅꯤ, ꯑꯩꯗꯤ ꯇꯨꯝꯃꯦ꯫ ꯑꯩꯁꯦ ꯍꯟꯗꯛ ꯊꯕꯛ ꯈꯔ ꯀꯟꯕ ꯏꯃꯥꯟꯅꯕꯤ ꯑꯃꯒꯤ ꯂꯨꯍꯣꯡꯕ ꯑꯗꯨꯒꯤ ꯅꯨꯡꯇꯤꯒꯤ ꯆꯠꯄꯔꯥ ꯃꯌꯥꯝꯒꯤ ꯚꯤꯗꯤꯑꯣꯒ ꯌꯦꯡꯕ ꯅꯝꯗꯔꯦ꯫ ꯑꯩꯁꯨ ꯚꯤꯗꯤꯑꯣ ꯊꯥꯡꯒꯠꯇꯦꯗ, ꯃꯈꯦꯜ ꯃꯊꯦꯜꯒꯤ ꯃꯨꯛꯕꯥꯡ꯫ ꯍꯣꯏꯅꯦ, ꯑꯟꯖꯂꯤ, ꯀꯣꯃꯦꯟ ꯉꯥꯏꯈꯤꯁꯤ꯫ ꯑꯟꯖꯂꯤ ꯂꯨꯀ꯭ꯔꯥꯝꯅ ꯆꯦ ꯕꯦꯝꯆꯥ ꯇꯨꯝꯒꯤꯅꯨ, ꯄ꯭ꯂꯤꯖ꯫ ꯄ꯭ꯔꯤꯌꯥ ꯕ꯭ꯂꯣꯛꯅ ꯔꯣꯖꯤ ꯗꯥꯔꯁꯦ ꯂꯣꯏꯔꯒ ꯑꯦꯜꯕꯤ ꯊꯥꯔꯛꯑꯣ꯫ ꯔꯣꯖꯤ LB ꯊꯥꯕꯗ ꯑꯩ ꯄꯨꯡ 12ꯇ ꯂꯣꯏꯁꯟꯗꯣꯏꯅꯤ ꯉꯁꯤ LBꯁꯦ꯫ ꯍꯩꯃꯤꯟꯅꯁꯤ ꯗꯗꯥ, ꯇꯤꯀꯦꯠ ꯐꯪꯗꯔꯦ, ꯑꯗꯨꯅꯅꯤ꯫ ꯁꯤ ꯄ꯭ꯔꯤꯌꯥ ꯕꯥꯔꯗꯦꯗꯒ ꯌꯥꯎꯗꯔꯦ, ꯇꯜꯂꯦꯗ ꯏꯆꯦ꯫ ꯕꯤꯠꯀ ꯌꯥꯎꯗꯔꯦ ꯍꯥꯏꯔ? ꯕꯤꯠꯀ ꯌꯥꯎꯗꯔꯦꯗ, ꯇꯜꯂꯦꯗ ꯏꯆꯦ ꯍꯥꯏꯌꯣ꯫ ꯌꯥꯝꯆꯥ ꯏꯆꯦ, ꯀꯣꯃꯦꯟ ꯌꯥꯔꯛꯄ ꯉꯥꯏꯔꯤ, ꯇꯨꯝꯃꯒꯦ꯫ ꯋꯥꯌꯔꯁꯤ ꯇꯈꯦꯜ ꯑꯣꯏꯅ ꯇꯧꯔꯣ꯫ ꯍꯣꯏ, ꯑꯁꯤꯅ ꯕꯦꯝꯆꯥ ꯏꯆꯦ꯫ ꯅꯣꯛꯈ꯭ꯔꯦ ꯄ꯭ꯔꯤꯌꯥ꯫ ꯕꯦꯝꯆꯥꯅ ꯄ꯭ꯔꯤꯌꯥ ꯀꯧꯔꯦ꯫ ꯎꯁꯥ ꯂꯩꯃ ꯏꯆꯦ ꯀꯣꯃꯦꯟ꯫ ꯏꯆꯦ ꯕꯦꯝꯆꯥ, ꯒꯨꯗ ꯅꯥꯏꯠ꯫ ꯔꯣꯖꯤ, ꯇꯟꯕ ꯌꯥꯔꯣꯏꯀꯣ, ꯀꯔꯦꯟ ꯂꯥꯛꯇꯣꯔꯦ꯫ ꯀꯔꯦꯟ ꯂꯥꯛꯇꯣꯔꯦ꯫ ꯇꯈꯦꯜ ꯏꯆꯦ ꯑꯣꯟ, ꯄ꯭ꯔꯤꯌꯥ ꯏꯆꯦ, ꯕꯦꯝꯆꯥ꯫ ꯍꯩꯃꯤꯟꯅꯁꯤ ꯗꯗꯥ, ꯇꯈꯦꯜꯁꯨ ꯐꯪꯍꯧꯗꯔꯦ ꯑꯩ ꯑꯗꯨꯁꯨ꯫ ꯇꯠꯀꯥꯜꯁꯨ ꯐꯪꯍꯧꯗꯔꯦ ꯑꯗꯨꯁꯨ꯫ ꯔꯣꯖꯤ ꯀꯨꯟꯗ꯭ꯔꯝꯅ, ꯆꯦ ꯄ꯭ꯔꯤꯌꯥ, ꯑꯩ ꯋꯥꯕꯅ ꯂꯣꯏ ꯁꯤꯗꯣꯔꯦ ꯍꯥꯏ꯫ ꯃꯈꯦꯜ ꯃꯊꯦꯜꯒꯤ ꯃꯨꯛꯕꯥꯡ ꯃꯌꯥꯝ, ꯒꯨꯗ ꯅꯥꯏꯠ ꯑꯣꯏꯔꯒꯦ꯫ ꯍꯌꯦꯡ ꯑꯕꯨꯡꯉꯣꯁꯨ ꯁ꯭ꯀꯨꯜ ꯂꯩ꯫ ꯄ꯭ꯔꯤꯌꯥ, ꯑꯣ, LB ꯌꯥꯎꯗꯕ ꯋꯥꯔꯤꯔꯣ? ꯔꯣꯖꯤ, ꯑꯩ ꯋꯥꯕꯒ ꯌꯥꯈꯤꯔꯣꯏꯀꯣ꯫ ꯔꯣꯖꯤ ꯁꯤꯁꯇꯔ, ꯋꯥꯕꯒ ꯌꯥꯈꯤꯔꯣꯏꯀꯣ ꯍꯥꯏ꯫ ꯍꯩꯃꯤꯟꯅꯁꯤꯅ ꯑꯗꯨꯗꯤ ꯇꯤꯀꯦꯠ ꯌꯥꯗ꯭ꯔꯁꯨ ꯊꯣꯡꯁꯜꯂꯣ ꯍꯣꯏ ꯋꯥꯏꯁꯤ꯫ ꯇꯣꯡꯁꯜꯂꯣ ꯍꯣꯏ ꯋꯥꯏꯁꯤ ꯍꯥꯏ꯫ ꯗꯗꯥ RJꯁꯦ ꯑꯩꯈꯣꯏꯒꯤ ꯀꯣꯃꯦꯟꯀ ꯄꯥꯈꯤꯗꯔꯦ꯫ ꯃꯃꯥ, ꯑꯩ ꯀꯣꯃꯦꯟ ꯄꯥꯕꯗ ꯑꯩ ꯈꯅꯥꯎꯁꯦ ꯀꯪꯉꯤꯅꯦ꯫ ꯔꯣꯖꯤ, ꯅꯪ ꯇꯅꯤꯅꯦ꯫ ꯔꯣꯖꯤ, ꯅꯪ ꯇꯅꯤꯅꯦ ꯑꯩꯅ ꯀꯧꯕ ꯇꯥꯔꯤꯁꯦ ꯍꯥꯏꯅ꯫ ꯇꯈꯦꯜꯒꯤ ꯏꯆꯥ ꯋꯥꯌꯔꯁꯤ ꯍꯨꯃꯥꯡ ꯁꯧꯕ ꯐꯔꯝꯃꯅꯤꯗ ꯍꯥꯏ꯫ ꯇꯈꯦꯜꯒꯤ ꯏꯆꯜ ꯐꯦꯁ ꯕ꯭ꯂꯨ ꯁ꯭ꯃꯥꯏꯂꯤꯡ꯫ ꯆꯦ ꯑꯟꯖꯂꯤ, ꯑꯩꯗꯤ ꯇꯝꯂꯤꯅꯦ꯫ RJ ꯚꯥꯏ, ꯑꯩ ꯒꯨꯗ ꯅꯥꯏꯠ ꯑꯣꯏꯔꯒꯦꯀꯣ꯫ ꯍꯣꯏ, ꯍꯣꯏ꯫ ꯃꯈꯦꯜ ꯃꯊꯦꯜꯒꯤ ꯃꯨꯛꯕꯥꯡ ꯁꯤꯁꯇꯔ, ꯒꯨꯗ ꯅꯥꯏꯠ ꯑꯣꯏꯔꯣ꯫ ꯊꯦꯡꯉꯦ꯫ ꯍꯩꯃꯤꯟꯅꯁꯤ ꯗꯗꯥ, ꯇꯤꯀꯦꯠ ꯌꯥꯎꯗꯕ ꯇꯣꯡꯉꯒ ꯇꯧꯔꯨꯕꯗ ꯐꯥꯗꯅ ꯍꯧꯖꯤꯛ ꯖꯦꯜꯗ ꯂꯩꯔꯤꯁꯦ꯫ ꯃꯣꯅꯤ ꯇꯨꯝꯗꯔꯕꯣ? ꯇꯈꯦꯜ ꯍꯥꯏꯔꯦ, ꯃꯣꯅꯤ, ꯃꯣꯅꯤ, ꯑꯟꯖꯂꯤꯅꯥ, ꯄ꯭ꯂꯤꯖ, ꯃꯌꯥꯝ ꯋꯥꯔꯤ ꯇꯥꯁꯤ꯫ ꯇꯈꯦꯜ ꯏꯆꯦ ꯐꯥꯔꯦ ꯍꯥꯏ꯫ ꯋꯥꯏꯁꯤ ꯁ꯭ꯃꯥꯏꯜ ꯐꯦꯁꯤꯡ ꯁ꯭ꯃꯥꯏꯜ, ꯑꯟꯖꯂꯤ ꯁꯤꯁꯇꯔ, ꯑꯩ ꯀꯣꯃꯦꯟꯁꯦ ꯇꯈꯦꯜ ꯏꯆꯦ꯫ ꯆꯥꯕꯤꯗ ꯑꯣꯟ ꯁꯔꯃ ꯕ꯭ꯂꯣꯛ, ꯑꯩ ꯉꯁꯤꯗꯩ ꯇꯥꯔꯤꯅꯤꯀꯣ, ꯑꯩ ꯉꯁꯥꯏꯗꯩ ꯇꯥꯔꯤꯅꯤꯀꯣ ꯍꯥꯏ꯫ ꯑꯟꯖꯂꯤ ꯔꯣꯖꯤ, ꯇꯥꯕ꯭ꯔꯣ? ꯃꯈꯦꯜ ꯃꯊꯦꯜ ꯄꯨꯄꯨ, ꯇꯨꯝꯃꯒꯦ꯫ ꯍꯣꯏ, ꯍꯣꯏ, ꯗꯗꯥ RJ ꯂꯣꯏꯕꯧ ꯌꯥꯎꯅꯤ꯫ ꯔꯣꯖꯤꯅ, ꯆꯦ ꯑꯟꯖꯂꯤ, ꯂꯣꯏꯔꯕꯗꯅ ꯁꯔꯃ, ꯋꯥ ꯉꯥꯡꯒꯅꯨ꯫ ꯑꯟꯖꯂꯤ, ꯋꯦꯌꯔꯁꯤ? ꯑꯟꯖꯂꯤꯅ ꯂꯨꯀ꯭ꯔꯝꯅ ꯋꯦꯌꯔꯁꯤ? ꯅꯣꯛꯁꯜꯂꯛꯑꯦ꯫ ꯇꯥꯏꯀꯜ ꯒꯦꯃꯤꯡꯁꯤꯅ ꯋꯦꯌꯔꯁꯤ? ꯑꯩ ꯈꯪꯉꯤꯅꯦ, ꯐꯦꯁ ꯕ꯭ꯂꯨ ꯁ꯭ꯃꯥꯏꯂꯤꯡ꯫ ꯁꯔꯃ ꯁꯤꯁꯇꯔ ꯕ꯭ꯂꯣꯛ꯫ RJꯁꯦ ꯌꯥꯡꯅ ꯄꯥꯅ ꯀꯣꯃꯦꯟꯁꯦ ꯃꯃꯤꯠꯀ ꯃꯥꯅꯒ ꯄꯤꯁꯟꯈꯔꯦ ꯍꯥꯏꯁꯤꯅꯤ꯫ Face blue smiling, face blue smiling. ꯀꯩꯅꯣ ꯐꯦꯁ ꯕ꯭ꯂꯨ ꯁ꯭ꯃꯥꯏꯂꯤꯡ? ꯑꯩ ꯀꯣꯛ ꯁꯥꯔꯦꯍꯦ ꯃꯌꯥꯝꯁꯦ, ꯐꯦꯁ ꯕ꯭ꯂꯨ ꯁ꯭ꯃꯥꯏꯂꯤꯡ ꯍꯥꯏꯅ꯫ ꯅꯃꯤꯠꯇꯨꯒ ꯅꯆꯤꯟꯗꯨꯒ ꯀꯩꯅꯣ ꯄꯨꯁꯜꯂꯦ ꯍꯥꯏꯕ, ꯈꯔ ꯅꯣꯛꯑꯣ ꯍꯥꯏꯕ꯫ ꯑꯩ ꯅꯣꯛꯑꯣ ꯍꯥꯏꯔꯣ? ꯍꯧꯖꯤꯛ ꯉꯥꯏꯍꯥꯛ ꯄꯣꯊꯥꯁꯤ꯫ ꯁꯔꯃ ꯁꯤꯁꯇꯔ, ꯃꯦꯝꯖ ꯃꯤꯇꯩ, ꯆꯦ ꯕꯦꯝꯂꯩ ꯃꯥꯏꯛ ꯄꯥꯏꯁꯟꯈꯔꯦ꯫ ꯇꯣꯕꯤꯇꯥ ꯁꯤꯁꯇꯔ ꯀꯔꯥꯏ ꯅꯣꯛꯁꯟꯈꯔꯦ, ꯆꯥꯔꯦ ꯄꯦꯟꯖꯩ꯫ ꯁꯔꯃ, ꯀꯔꯤ ꯍꯤꯟꯖꯥꯡ ꯆꯥꯒꯦ? ꯋꯥꯏꯁꯤꯅ ꯕ꯭ꯔꯣ, ꯑꯩ ꯃꯤꯠꯁꯦ ꯌꯥꯗ꯭ꯔꯦ, ꯇꯨꯝꯃꯒꯦ ꯀꯣ ꯃꯌꯥꯝ, ꯒꯨꯗ ꯅꯥꯏꯠ, ꯁ꯭ꯋꯤꯠ ꯗ꯭ꯔꯤꯝ, ꯀꯣꯟꯅ ꯑꯃꯨꯛ ꯐꯪꯅꯔꯁꯤ ꯀꯣ꯫ ꯑꯣꯟꯅꯤ ꯉꯁꯤꯗꯤ RJꯒ ꯂꯣꯏꯅꯅ ꯃꯊꯛꯇꯩ ꯀꯣꯃꯦꯟ ꯄꯥꯔꯤꯅꯤ ꯑꯩ꯫ ꯌꯦꯁ, ꯇꯥꯏꯀꯜꯒꯤ ꯃꯤꯡꯁꯦꯜ, ꯒꯨꯗ ꯅꯥꯏꯠ꯫ ꯌꯦꯁ, ꯀꯣꯃꯦꯟ, ꯒꯨꯗ ꯅꯥꯏꯠ ꯍꯥꯏꯔꯦ꯫ ꯔꯣꯖꯤꯅꯥ, ꯆꯦ ꯑꯟꯖꯂꯤ, ꯑꯩꯈꯣꯏ ꯅꯍꯥꯛ ꯇꯨꯝꯃꯁꯨ ꯌꯥꯅꯤ, ꯑꯩꯈꯣꯏ ꯀꯣꯃꯦꯟ ꯋꯥꯠꯂꯤ꯫ ꯑꯟꯖꯨꯅ ꯃꯦꯝꯆꯥ ꯃꯤꯇꯩꯅ ꯑꯟꯖꯨ ꯃꯥꯏꯛ ꯄꯥꯏꯈ꯭ꯔꯦ꯫ RJ, ꯀꯣꯃꯦꯟ ꯃꯈꯥꯗꯒꯤ ꯑꯣꯏꯅ ꯄꯥꯔꯛꯑꯣ꯫ ꯀꯩꯅꯣ ꯀꯣꯃꯦꯟꯁꯦ ꯀꯌꯥꯝ ꯂꯩꯔꯒꯦꯅꯦ? ꯃꯈꯥꯗꯤ ꯄꯥꯔꯛꯀꯦ꯫ ꯂꯩꯖꯔꯦꯍꯦ ꯔꯣꯕꯤꯇꯥ, ꯎꯁꯥ ꯂꯩꯃ ꯕ꯭ꯂꯣꯛ ꯂꯩꯖꯔꯦꯍꯦ ꯔꯣꯕꯤꯇꯥ꯫ ꯅꯪ ꯀꯆꯥ ꯅꯟꯗꯤꯅ ꯀꯔꯤ ꯍꯥꯏꯕ? ꯍꯩ, ꯀꯩꯅꯣ ꯃꯉꯥ? ꯀꯆꯥ ꯅꯟꯗꯤ ꯆꯥꯔꯒ ꯄꯦꯟꯖꯩ ꯀꯤꯇꯥ ꯇꯣꯔꯀꯥꯔꯤ꯫ ꯁꯟꯇꯣꯅꯥ ꯁꯤꯡꯍ, ꯋꯥꯏ-ꯑꯥꯔ-ꯁꯤ ꯈꯨꯔꯨꯝꯖꯔꯤ꯫ ꯔꯣꯕꯤꯇꯥ ꯏꯆꯟ, ꯆꯦ ꯎꯁꯥ ꯃꯥꯏꯛ ꯄꯥꯏꯁꯟꯈꯔꯦ꯫ ꯔꯣꯖꯤ ꯈꯨꯟꯗ꯭ꯔꯝ, ꯆꯦ ꯑꯟꯖꯂꯤ, ꯄ꯭ꯔꯤꯌꯥ ꯕꯂꯣꯅ, ꯗꯥ RJ ꯑꯩ ꯑꯣꯟꯗ ꯂꯩꯒꯦ, ꯊꯕꯛ ꯂꯣꯏꯁꯤꯟꯈꯤꯒꯦ ꯀꯣ, ꯆꯥꯛ ꯆꯥ ꯂꯣꯏꯕꯇ ꯉꯥꯏꯔꯤ꯫ ꯋꯥꯏ-ꯑꯥꯔ-ꯁꯤꯅ, ꯍꯣꯏ, ꯍꯣꯏ, ꯋꯥꯏ-ꯑꯥꯔ-ꯁꯤꯅ ꯁꯟꯇꯣꯅꯥ ꯁꯤꯁꯇꯔ, welcome. ꯆꯥꯔꯦ ꯄꯦꯟꯖꯩꯅ ꯑꯣꯟ, ꯔꯣꯕꯤꯇꯥ ꯈꯨꯔꯨꯝꯖꯔꯤ꯫ ꯏꯔꯣꯟꯕ, ꯇꯈꯦꯜꯒꯤ ꯃꯤꯆꯟ ꯏꯔꯣꯟꯕ ꯆꯥꯔ ꯀꯆꯥꯅꯟꯗꯤ ꯑꯣꯟ, ꯍꯣꯏ, ꯔꯣꯖꯤ, ꯑꯗꯨꯅ ꯐꯅꯤ꯫ ꯑꯟꯖꯂꯤꯅꯥ ꯍꯥꯏꯔꯦ, ꯏꯆꯦꯅ ꯎꯁꯥꯂꯩꯃ ꯕ꯭ꯂꯣꯛ, ꯁꯟꯇꯣꯅꯥ welcome, ꯔꯣꯕꯤꯇꯥꯅ ꯁꯟꯇꯣꯅꯥ, ꯋꯥꯏ-ꯑꯥꯔ-ꯁꯤꯅ ꯍꯩꯃꯤꯟꯅꯁꯤ ꯗꯗꯥ, ꯑꯗꯨꯁꯨ ꯌꯥꯏ꯫ ꯃꯈꯥꯗꯒꯤ ꯄꯥꯕ ꯍꯧꯕ ꯀꯣꯃꯦꯟ꯫ ꯇꯈꯦꯜ ꯃꯤꯡꯁꯦꯜ, ꯀꯔꯤ ꯍꯤꯟꯖꯥꯡ ꯆꯥꯒꯦ? ꯀꯣꯃꯦꯟ ꯄꯥꯕ ꯂꯣꯏꯔꯕꯗ ꯏꯄꯥꯗꯤ ꯑꯣꯐ ꯆꯠ ꯌꯥꯔꯅꯤꯀꯣ? ꯒꯨꯗ ꯅꯥꯏꯠ, ꯌꯦꯁ ꯀꯣꯃꯦꯟ꯫ ꯑꯟꯖꯂꯤꯅꯥ ꯁꯝꯃ ꯁꯤꯁꯇꯔ ꯅꯣꯛꯁꯟꯂꯦ꯫ ꯑꯟꯖꯨ ꯃꯥꯏꯛ ꯄꯥꯏꯈ꯭ꯔꯦ꯫ ꯀꯣꯃꯦꯟ ꯂꯣꯏꯔꯦ꯫ ꯑꯁ, ꯋꯥꯔꯦ ꯀꯣꯃꯦꯟ ꯄꯥꯕꯁꯦ, ꯃꯥꯏꯒꯨꯃꯥ꯫ LB ꯇꯧꯕꯁꯦ ꯌꯥꯝ ꯅꯨꯡꯉꯥꯏ ꯍꯥꯏ ꯈꯜꯂꯤꯅꯦꯕꯣ꯫ ꯑꯩꯒꯤ ꯏꯁꯤꯡ ꯈꯔ ꯄꯤꯌꯨ, ꯏꯁꯤꯡ ꯊꯛꯀꯦ, ꯃꯈꯅꯥꯎꯒ ꯀꯪꯉꯦ꯫ ꯑꯩ ꯄꯨꯡ 12 ꯇꯥꯅꯤ ꯂꯣꯏꯕꯗ꯫ ꯑꯣ, ꯂꯥꯡꯕꯁꯦ ꯄꯨꯡ 12 ꯇꯥꯏ, ꯅꯪ ꯉꯥꯏ ꯂꯩꯗꯣꯏꯔꯣ? ꯐꯦꯟ ꯊꯥꯎꯅ ꯀꯩꯅꯣ꯫ ꯐꯦꯟ ꯊꯥꯎ꯫ ꯐꯣꯟꯗꯩꯅꯤꯍꯦ꯫ ꯏꯃꯥꯅ ꯇꯥꯏꯅꯔꯤ꯫ ꯁꯔꯃ ꯁꯤꯁꯇꯔ꯫ ꯆꯦ ꯇꯈꯦꯜ ꯃꯥꯏꯛ ꯄꯥꯏꯁꯟꯈꯔꯦ꯫ ꯀꯩꯅꯣꯅ ꯔꯣꯕꯤꯇꯥ ꯀꯤꯆꯟꯅ꯫ ꯎꯁꯥꯂꯩꯃ ꯀꯔꯤ ꯍꯥꯏ? ꯅꯤꯡꯗꯒꯤ ꯄꯛꯇꯔꯦ ꯑꯥꯔꯖꯦꯁꯦ꯫ ꯅꯤꯡꯗꯒꯤ ꯄꯛꯇꯔꯦ ꯑꯥꯔꯖꯦꯁꯦ꯫ ꯀꯩꯅꯣ, ꯀꯔꯤꯅꯣ ꯍꯥꯏꯁꯦ? ꯑꯣ, ꯅꯤꯡꯗꯒꯤ ꯄꯛꯇꯔꯦ ꯍꯥꯏꯔꯣ? ꯎꯏ ꯃꯥ꯫ ꯁꯔꯃ ꯋꯥꯔꯤ ꯇꯥꯕ ꯌꯥꯗꯦꯀꯣ꯫ ꯀꯣꯃꯦꯟ ꯄꯥꯕ ꯇꯥꯔꯦ ꯂꯩꯔꯤ꯫ ꯁꯔꯃ ꯁꯤꯁꯇꯔ, ꯏꯁꯤꯡ ꯊꯛꯑꯣ ꯗꯥ ꯑꯥꯔꯖꯦ꯫ ꯍꯣꯏ, ꯀꯔꯤ ꯍꯥꯏ, ꯔꯣꯖꯤ, ꯏꯁꯤꯡ ꯊꯛꯑꯒꯦꯕꯣ꯫ ꯅꯣꯏꯅ LB ꯇꯧꯔꯒ ꯌꯥꯝ ꯅꯨꯡꯉꯥꯏꯅ LB ꯇꯧꯏ꯫ ꯑꯩꯅꯗꯤ LB ꯇꯧꯕꯁꯦ ꯋꯥꯔꯦꯅꯦꯕꯣ꯫ ꯈꯅꯥꯎ ꯀꯪꯉꯦꯅꯦ ꯀꯣꯃꯦꯟ ꯄꯥꯕꯗ꯫ ꯁꯔꯃ ꯁꯤꯁꯇꯔ ꯋꯥꯔꯤ ꯇꯥꯁꯤ꯫ ꯑꯥꯔꯖꯦ ꯕ꯭ꯔꯣ, ꯖꯨꯁ꯫ ꯎꯁꯥꯂꯩꯃ ꯑꯥꯔꯖꯦ ꯀꯣꯃꯦꯟ ꯀꯥ ꯇꯣꯛꯑꯣ, ꯋꯥꯔꯤ ꯅꯨꯡꯉꯥꯏꯕ ꯑꯃ ꯂꯤꯔꯛꯑꯣ꯫ ꯏꯆꯦ ꯎꯁꯥ, ꯀꯔꯤ ꯋꯥꯔꯤ ꯂꯤꯔꯛꯑꯣ ꯍꯥꯏꯅꯣ? ꯑꯩ ꯋꯥꯔꯤ ꯂꯤꯕꯒ ꯍꯩꯇꯦꯅꯦ꯫ ꯑꯩ, ꯏꯃꯥ꯫ ꯀꯔꯤ ꯋꯥꯔꯤ? ꯑꯩ ꯏꯁꯩ ꯁꯛꯍꯜꯂꯣꯔꯥ? ꯅꯨꯡꯁꯤꯕ ꯍꯩ꯫ ꯔꯣꯖꯤ ꯃꯨꯛ, ꯍꯧꯖꯤꯛ ꯀꯣꯃꯦꯟ ꯀ ꯍꯩ ꯔꯣꯖꯤ, ꯏꯁꯤꯡ ꯃꯨꯛ ꯊꯛꯑꯗꯤ ꯀꯣꯃꯦꯟ ꯃꯨꯛ ꯆꯦꯟꯈꯤꯅꯤꯅꯦ꯫ ꯗꯥ ꯍꯩꯃꯤꯟꯅꯁꯤ, face blue, smiling face blue, smiling face blue, smiling face blue. RJ bro, ꯋꯥꯔꯤ ꯂꯤꯔꯣ꯫ ꯏꯆꯦ, ꯀꯔꯤ ꯋꯥꯔꯤ ꯂꯤꯔꯣ ꯍꯥꯏꯅꯣ? ꯏꯁꯤꯡ ꯊꯛꯈꯤꯒꯦ, ꯈꯅꯥꯎꯁꯦ ꯀꯪꯉꯦ꯫ ꯂꯥꯛꯑꯣꯁꯦ꯫ ꯅꯪ ꯇꯥꯔꯦ ꯃꯌꯥꯝ, ꯅꯣꯡ ꯇꯥꯔꯦ ꯃꯌꯥꯝ꯫ ꯑꯥꯔꯖꯦ ꯕ꯭ꯔꯣ, ꯁꯛꯂꯛꯑꯣ꯫ ꯋꯥꯈꯜꯗ ꯅꯨꯡꯁꯤꯕ ꯅꯣꯡ꯫ ꯑꯁ, ꯏꯆꯥꯅꯨꯄꯤꯒꯤ ꯆꯁꯃꯥꯅꯤꯌꯦ꯫ ꯗꯥꯛꯇꯔꯅꯤꯌꯦ꯫ ꯃꯁꯛ ꯆꯨꯗꯥꯗ ꯆꯁꯃꯥ ꯎꯞꯁꯜꯂꯒꯦ꯫ ꯑꯩꯈꯣꯏ ꯃꯥ ꯆꯁꯃꯥꯁꯦ ꯀꯌꯥꯝ ꯐꯖꯔꯤꯅꯦ꯫ ꯃꯥ ꯆꯁꯃꯥ ꯎꯞꯄꯒꯦ꯫ ꯌꯣ, ꯌꯣ꯫ ꯅꯪ ꯎꯞꯁꯜꯂꯒ ꯌꯦꯡꯉꯕ ꯑꯗꯨ ꯑꯣꯟꯊꯅꯤ꯫ ꯂꯥꯛꯆꯈ꯭ꯔꯣ, ꯁꯛꯂꯣ꯫ ꯏꯁꯩ ꯁꯛꯂꯛꯑꯣ, ꯀꯣꯃꯦꯟ ꯄꯥꯕꯒ ꯍꯥꯏꯌꯨ꯫ ꯋꯥꯟꯊꯅꯤ, ꯇꯣꯛꯀꯅꯤ꯫ ꯑꯦ, ꯏꯁꯩ ꯍꯩꯇꯦꯅꯦ꯫ ꯇꯥꯏ ꯆꯦ ꯑꯟꯖꯂꯤ, ꯇꯥꯏ ꯆꯦ ꯑꯟꯖꯂꯤ꯫ ये दिल तो मिला है। ꯑꯩ ꯏꯁꯩ ꯁꯛꯄꯗ ꯃꯌꯥꯝ ꯅꯣꯛꯁꯜꯂꯛꯑꯦ, ꯑꯩꯒꯤ ꯌꯨꯝꯒꯤ ꯃꯤ ꯃꯌꯥꯝꯁꯦ꯫ ꯑꯩ ꯏꯁꯩ ꯁꯛꯍꯜꯂꯣꯏ, ꯑꯩ ꯏꯀꯥꯏꯌꯦ꯫ ये दिल तो मिला है सिर्फ तुमसे प्यार करने के लिए। ये आंखें मिला तुम। ꯑꯣꯏ ꯃꯥ, ꯔꯣꯖꯤ꯫ ꯀꯔꯦꯟ ꯂꯥꯛꯑꯔꯣꯏ, ꯅꯍꯥꯛ ꯆꯥꯒꯦ ꯇꯧꯈꯤꯒꯦ꯫ ꯅꯍꯥꯛ ꯆꯥꯔꯖ ꯇꯧꯈꯤꯒꯦ ꯍꯥꯏ꯫ ꯃꯌꯥꯝ ꯀꯃꯦꯟ ꯇꯧꯔꯛꯑꯣ, ꯆꯦ ꯑꯟꯖꯂꯤ꯫ ꯀꯃꯦꯟ ꯇꯧꯔꯛꯑꯣ, ꯃꯆꯥ ꯊꯣꯏꯕꯤ ꯔꯦꯝꯁ ꯍꯥꯏꯅ ꯍꯜꯂꯛꯑꯣ꯫ ꯃꯆꯥ ꯊꯣꯏꯕꯤ ꯂꯥꯛꯑꯔꯣꯏ, ꯁꯤꯒ LBꯗꯒ ꯂꯥꯛꯑꯔꯣꯏ, ꯃꯆꯥ ꯊꯣꯏꯕꯤꯁꯦ꯫ LBꯒ ꯌꯥꯎꯅꯤꯡꯗꯦ ꯃꯥ꯫ ꯅꯦꯅꯦ, ꯑꯩ ꯁꯨꯝꯖꯤ, ꯑꯩ ꯁꯨꯝꯖꯤ, ꯑꯩ ꯁꯨꯝꯖꯤ ꯈꯥꯏꯔꯤ꯫ ꯁꯨꯝꯖꯤ ꯁꯦꯝꯃꯤ꯫ ꯑꯩ ꯁꯨꯝꯖꯤ ꯁꯦꯝꯃꯤꯅꯦ꯫ ꯆꯥꯛ ꯆꯥꯔꯕꯣ ꯍꯪꯉꯨ, ꯅꯦꯅꯦ ꯍꯣꯏꯗꯤ ꯆꯥꯛ ꯆꯥꯔꯕꯣ ꯍꯪꯉꯨ꯫ ꯅꯦꯅꯦ ꯆꯥꯛ ꯆꯥꯔꯕꯣ ꯍꯪꯉꯨ꯫ ꯁꯨꯝꯖꯤ ꯁꯦꯝꯕꯤꯌꯨ꯫ ꯆꯥꯛ ꯆꯥꯔꯕꯣ ꯍꯪꯉꯨ꯫ ꯑꯗꯨꯝ ꯁꯨꯝꯗꯩ꯫ ꯕꯠ ꯕꯠ ꯇꯧꯒꯅꯨ꯫ ꯍꯥ? ꯆꯁꯃꯥꯗꯣ ꯑꯃꯨꯛꯀ ꯎꯞꯄꯣꯂꯣꯋꯦ, ꯁ꯭ꯀ꯭ꯔꯤꯟꯁꯣꯠ ꯂꯧꯍꯧꯗꯔꯦ꯫ ꯑꯩ ꯆꯁꯃꯥꯗꯣ ꯄꯤꯔꯛꯎꯍꯦ꯫ ꯕꯦꯗ, ꯆꯁꯃꯥꯗꯣ, ꯄꯥꯄꯥ ꯆꯁꯃꯥꯗꯣ ꯄꯤꯔꯛꯎ ꯀꯥꯏ꯫ ꯄꯄꯥ ꯉꯁꯤ ꯍꯤꯔꯣ ꯑꯣꯟꯒꯦ ꯁꯤ ꯄꯤꯔꯛꯎꯅꯦ꯫ ꯉꯁꯥꯏ ꯁꯝꯖꯦꯠ ꯆꯥꯎꯕ ꯕꯥꯔꯕꯤꯗꯣ ꯂꯩꯕꯤꯗꯣꯏꯅꯦ꯫ ꯂꯩꯕꯤꯗꯣꯏꯅꯦ, ꯄꯤꯔꯛꯑꯣ ꯍꯥꯏ꯫ ꯉꯥꯛꯇꯪꯒ ꯇꯧꯒꯦ ꯍꯥꯏꯁꯦ꯫ ꯍꯥꯏꯁꯦ꯫ ꯋꯥꯔꯕꯣ ꯀꯣꯃꯦꯟ ꯄꯥꯕꯗ ꯏꯆꯦ? ꯏꯆꯦ, ꯀꯣꯃꯦꯟ ꯂꯣꯏꯔꯦ, ꯀꯔꯤ ꯄꯥꯗꯣꯏꯅꯣ ꯍꯧꯖꯤꯛ? ꯏꯆꯦ ꯕꯦꯝꯂꯦ, ꯀꯣꯃꯦꯟ ꯂꯣꯏꯔꯦ꯫ RJ ꯏꯁꯩ ꯁꯛꯂꯛꯑꯣ, ꯃꯁꯛ ꯌꯥꯝ ꯉꯧꯊꯣꯛꯑꯦ꯫ ꯏꯃꯥ, ꯑꯩ ꯃꯁꯛ ꯉꯧꯕ꯭ꯔꯥ ꯍꯥꯏꯁꯦ? ꯀꯣꯏꯂꯥꯅꯤ ꯀꯔꯥ ꯑꯀꯥꯕ ꯃꯁꯛꯁꯤꯕꯨ ꯃꯁꯛ ꯐꯖꯩꯒ ꯍꯥꯏꯗꯅ꯫ ꯏꯀꯥꯏꯖꯔꯦ ꯏꯆꯦ꯫ ये दिल तो मिला है सिर्फ तुमसे प्यार करने के लिए, ये आंखें मिले हो तुम सिर्फ तुमसे प्यार करने के लिए। RJ bro, wow, wow ꯍꯥꯏꯅ ꯅꯣꯛꯁꯜꯂꯛꯑꯦ, ꯀꯩ ꯀ꯭ꯂꯦꯞꯀ ꯅꯣꯛꯁꯜꯂꯛꯑꯦ꯫ ꯏꯕꯦꯝꯃ, ꯂꯩꯌꯨ꯫ ꯀ꯭ꯂꯥꯁ 2, 3 ꯀꯥꯔꯗꯤ ꯁꯨꯝ ꯇꯨꯝꯅꯤꯡꯈ꯭ꯔꯕꯅꯤ꯫ ꯇꯨꯝꯅꯤꯡꯈ꯭ꯔꯕꯅꯤ꯫ ꯁꯦ꯫ ꯍꯥ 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 ꯍꯥꯏꯅ ꯅꯣꯛꯁꯜꯂꯛꯑꯦ꯫ RJ ꯔꯣꯕꯤꯇꯥ ꯂꯩꯌꯦ, RJꯒꯤ ꯏꯁꯩ ꯇꯥꯔꯤ꯫ ꯅꯨꯡꯁꯤꯕ, ꯀꯔꯤ? ꯅꯨꯡꯁꯤꯕ ꯍꯩꯔꯨꯅꯨ ꯏꯇꯥꯎ, ꯀꯥꯏꯅꯔꯒ ꯋꯥꯕꯅꯤ꯫ ꯇꯨꯝꯕ ꯆꯥꯕ ꯈꯪꯗꯕ, ꯇꯨꯝꯗꯅ ꯃꯪ ꯃꯪꯕꯅꯤ, ꯇꯨꯝꯕ ꯆꯥꯕ ꯈꯪꯗꯕꯅꯤ ꯍꯥꯏꯗꯣ꯫ ꯕꯤꯅꯣꯗ ꯑꯣꯟ, RJ ꯋꯥ ꯋꯥ꯫ ꯆꯦ ꯆꯥꯔꯒ, ꯆꯦ ꯆꯥꯔꯒꯦ꯫ RJ ꯋꯥ ꯋꯥ꯫ ꯍꯩꯃꯅꯤꯁꯦ ꯕꯤꯅꯣꯗ ꯑꯣꯟ꯫ RJ ꯅꯩꯔꯦ ꯉꯁꯤ LBJ꯫ LB ꯅꯩꯔꯦ ꯍꯥꯏꯅꯤ꯫ ꯔꯤꯃꯤꯛꯁꯅꯤ ꯏꯁꯩꯁꯦ꯫ ꯔꯤꯃꯤꯛꯁꯅꯤ꯫ ꯀꯗꯥꯏ, ꯑꯩ ꯀꯩꯅꯣꯝꯃ ꯏꯁꯩ ꯁꯛꯂꯛꯀꯦ꯫ ꯀꯗꯥꯏ, ꯏꯁꯩꯗꯣ ꯀꯥꯎꯊꯣꯛꯈ꯭ꯔꯦꯅꯦ꯫ ये दोस्ती हम नहीं छोड़ेंगे, हम नहीं तोड़ेंगे, तोड़ेंगे हम मगर अपना साथ ना छोड़ेंगे। ꯀꯔꯤ ꯍꯥꯏ? ꯀꯔꯤ ꯍꯥꯏ? ꯔꯣꯕꯤꯇꯥ ꯀꯤꯆꯟ, ꯆꯦ ꯆꯥꯔꯒ ꯄꯦꯟꯖꯩ, ꯏꯆꯦ, ꯀꯔꯤ? ꯏꯆꯦ ꯆꯥꯔꯒ ꯄꯦꯟꯖꯩ, ꯁꯝ ꯀꯦꯟꯕ ꯐꯔꯕꯣ? ꯕꯦꯝꯂꯩ ꯅꯨꯡꯊꯤꯜ ꯋꯥꯏꯔꯝ, YRCC, ꯕꯦꯝꯆꯥ, ꯔꯣꯕꯤꯇꯥ ꯈꯨꯔꯨꯝꯖꯔꯤ, ꯆꯥꯔꯒ ꯄꯦꯟꯖꯩ ꯏꯆꯦ꯫ ꯑꯣ, ꯅꯟꯗꯤ ꯇꯨꯝꯃꯕꯣ? ꯑꯗꯨꯒ ꯃꯌꯥꯝ ꯏꯁꯩ ꯑꯣꯏꯅ ꯇꯥꯔꯁꯤ꯫ ꯔꯣꯕꯤꯇꯥ ꯏꯆꯦ ꯎꯁꯥ, ꯐꯦꯁ ꯕ꯭ꯂꯨ ꯁ꯭ꯃꯥꯏꯂꯤꯡ, ꯆꯥꯔꯒ ꯄꯦꯟꯖꯩ ꯔꯣꯕꯤꯇꯥ, ꯈꯔ ꯐꯔꯦ꯫ ꯆꯥꯔꯒ ꯄꯦꯟꯖꯩ ꯆꯦ ꯕꯦꯝꯆꯥ, ꯆꯦ ꯇꯈꯦꯜ, ꯔꯣꯕꯤꯇꯥ, ꯔꯣꯖꯤ, ꯄ꯭ꯔꯤꯌꯥ, YRC, ꯎꯁꯥ, ꯂꯩꯃ, ꯑꯟꯖꯂꯤ, ꯂꯩꯕꯦꯝꯂꯩ꯫ RJ bro, ꯏꯁꯩ ꯐꯖꯕ ꯑꯃꯒ ꯁꯛꯂꯛꯑꯣ꯫ ꯁꯔꯃꯥ, ꯑꯟꯖꯂꯤ, ꯁꯔꯃꯥ, ꯁꯤꯁꯇꯔ, ꯂꯚ ꯌꯨ꯫ ꯑꯩ ꯇꯨꯝꯃꯒꯦ ꯕ꯭ꯔꯣ, ꯑꯉꯥꯡ ꯑꯦꯛꯖꯥꯝꯅꯤ, ꯍꯧꯖꯤꯛꯇ ꯂꯣꯏꯈꯤꯒꯦ ꯚꯥꯏ, ꯍꯧꯖꯤꯛꯅ ꯂꯣꯏꯔꯛꯀꯦ꯫ ꯍꯣꯏ, ꯍꯣꯏ, ꯕꯦꯝꯂꯩ ꯅꯥꯎꯔꯦꯝ, ꯇꯨꯝꯕꯤꯔꯣ꯫ YRC sister, clap ꯄꯤꯔꯦ꯫ ꯇꯈꯦꯜ ꯁꯔꯃꯥ ꯅꯨꯡꯁꯤꯕꯤ, ꯁꯔꯃꯥ ꯁꯤꯁꯇꯔ꯫ ꯃ꯭ꯌꯨꯖꯤꯀꯦꯜ ꯂꯥꯏꯚ ꯄ꯭ꯔꯣꯒ꯭ꯔꯥꯝꯅꯤ, ꯃꯌꯥꯝ ꯇꯥꯅꯤꯡꯉꯦ, ꯇꯥꯅꯤꯡꯕ ꯏꯁꯩ ꯍꯥꯏꯕꯤꯔꯛꯑꯣ꯫ ꯏꯁꯩ ꯍꯥꯏꯕꯤꯔꯛꯑꯣ ꯃꯌꯥꯝ, ꯑꯩ ꯏꯁꯩ ꯁꯛꯂꯛꯑꯒꯦ꯫ ꯑꯩꯒꯤ ꯒꯤꯇꯔꯁꯨ ꯂꯩꯇꯦ, ꯒꯤꯇꯔ ꯄꯥꯏꯔꯒ ꯁꯛꯑꯒꯦ ꯇꯧꯕ ꯉꯁꯤ ꯏꯁꯩꯁꯦ꯫ ꯍꯣꯏ, ꯑꯩꯒꯤ ꯒꯤꯇꯔꯗꯣ ꯄꯨꯔꯛꯎꯗꯣ꯫ ꯊꯝꯃꯝꯕꯅꯦ ꯒꯤꯇꯔꯗꯣ ꯑꯩꯅ꯫ RJ comment ꯄꯥꯒꯅꯨ, ꯏꯁꯩ ꯁꯛꯂꯣ꯫ ꯅꯨꯡꯁꯤꯅꯕ ꯍꯥꯏꯔꯨꯅꯨ ꯏꯇꯥꯎ, ꯑꯗꯨ ꯁꯛꯂꯦꯀꯣ꯫ ꯀꯔꯤ ꯍꯥꯏ? ꯀꯔꯤ ꯏꯁꯩ ꯁꯛꯂꯣꯅꯣ ꯃꯌꯥꯝ ꯍꯥꯏꯔꯣ꯫ ꯏꯁꯩꯁꯦ ꯀꯥꯎꯊꯣꯛꯈ꯭ꯔꯦ, ꯏꯁꯩꯁꯦ ꯃꯌꯥꯝ ꯈꯪꯉꯦꯕ, ꯀꯥꯎꯊꯣꯛꯈ꯭ꯔꯦ ꯏꯁꯩꯁꯦ꯫ ꯑꯩ ꯑꯣꯟꯅꯤꯀꯣ꯫ ꯏꯇꯥꯎ ꯏꯆꯦ ꯐꯖꯩ꯫ Thank you, thank you, ꯔꯣꯕꯤꯅꯥ ꯀꯤꯆꯟ, ꯏꯇꯥꯎꯕꯤ, thank you, thank you. ꯑꯩꯉꯣꯟꯗꯅꯤꯀꯣ, ꯕꯤꯝꯂꯩ꯫ ꯌꯥꯝꯃꯟꯈꯔꯦꯗ꯫ Bye, good night all. ꯑꯩꯈꯣꯏꯒꯤ ꯀꯔꯤ ꯍꯥꯏ, ꯈꯨꯃꯟ ꯅꯤꯡꯊꯧ ꯀꯥꯏ ꯃꯥꯡꯈ꯭ꯔꯒꯦ? ꯃꯥ ꯇꯧꯒꯦ ꯅꯥꯈꯣ, ꯃꯥ, ꯑꯩ ꯇꯧꯒꯦ ꯃꯥꯗ꯫ ꯑꯩ ꯃꯌꯥꯝꯁꯦ ꯀꯔꯤ ꯍꯥꯏ, ꯃ꯭ꯌꯨꯠ ꯇꯧ ꯊꯝ ꯌꯥꯕ, ꯀꯅꯥ ꯑꯩꯒꯤ LB ꯂꯥꯛꯇꯣꯏꯅꯣ, ꯀꯅꯥ ꯑꯩꯒꯤ LB ꯂꯥꯛꯏꯅꯣ, ꯃ꯭ꯌꯨꯠ ꯇꯧ ꯊꯝꯒꯦ ꯉꯁꯤꯗꯒꯤ꯫ ꯃꯤ LB ꯊꯥꯔꯤ, ꯃꯥ LB ꯊꯥꯔꯤ꯫ ꯊꯥꯒꯅꯤ ꯃꯥ LB꯫ ꯋꯥꯈꯜꯒꯤ, ꯃꯤꯒꯤ ꯋꯥꯈꯜ, ꯀꯔꯤ ꯍꯥꯏ, ꯋꯥꯈꯜ ꯍꯥꯏꯇꯥꯔꯦ, ꯃꯌꯥꯝ ꯃꯁꯥ ꯃꯁꯥꯒꯤ ꯋꯥꯈꯜꯗꯣ꯫ ꯈꯨꯃꯦꯟ LB ꯊꯥꯔꯝꯂꯦ, ꯅꯣꯇꯤ ꯂꯥꯛꯑꯦ꯫ ꯃꯥ ꯈꯪꯉꯤꯅꯤ, ꯗꯥ ꯑꯥꯔꯖꯦ LB ꯊꯥꯔꯤꯅꯤ ꯍꯥꯏꯅ꯫ ꯀꯔꯤ ꯍꯥꯏ, ꯗꯥ ꯑꯥꯔꯖꯦ ꯅꯣꯡ ꯐꯥꯗꯣꯛ LB ꯊꯥꯕꯅꯤ꯫ ꯑꯩ ꯗꯥ ꯑꯥꯔꯖꯦꯒꯤ LB ꯌꯥꯎꯕꯤꯒꯦ ꯍꯥꯏꯅ꯫ ꯊꯃꯣꯏꯗꯣ, ꯊꯃꯣꯏ ꯁꯦꯡꯕ ꯊꯃꯣꯏ ꯍꯥꯏꯁꯦ꯫ ꯋꯥꯔꯧꯗꯦ, ꯀꯅꯥꯝ ꯋꯥꯔꯧꯗꯦ, ꯀꯅꯥꯝ ꯋꯥꯔꯧꯗꯦ꯫ ꯑꯩꯒꯤ ꯊꯃꯣꯏꯗ ꯀꯅꯥꯝ ꯋꯥꯔꯧꯕ ꯂꯩꯇꯦ, ꯀꯅꯥꯝ ꯅꯨꯡꯉꯥꯏꯇꯕ ꯂꯩꯇꯦ꯫ ꯋꯥꯈꯜ ꯌꯥꯎꯗꯕ ꯃꯤꯅꯤ꯫ ꯑꯩꯒꯤ ꯁꯦꯡꯕꯔꯣ? ꯑꯩꯗꯤ ꯁꯦꯡꯕ꯭ꯔꯣ? ꯑꯥꯔꯖꯦ ꯕ꯭ꯔꯣ, ꯏꯁꯩ ꯌꯥꯝ ꯍꯩꯌꯦ꯫ ꯏꯆꯦ, ꯏꯁꯩ ꯍꯥꯏꯔꯣ, ꯏꯁꯩ ꯁꯛꯂꯒꯦꯁꯦ꯫ ꯑꯩ ꯍꯩꯕ꯭ꯔꯥ ꯍꯩꯇ꯭ꯔꯥ ꯏꯁꯩ ꯁꯛꯂꯒꯦ, ꯃꯇꯦꯛ ꯃꯇꯦꯛ ꯏꯁꯩ ꯁꯛꯂꯒꯦ꯫ ꯃꯌꯥꯝ ꯄꯨꯡ 12ꯁꯨ ꯇꯥꯗꯣꯔꯦ꯫ ꯏꯁꯩ ꯃꯇꯦꯛ ꯑꯃ ꯁꯛꯆꯜꯂꯒ ꯃꯌꯥꯝ ꯅꯨꯡꯉꯥꯏꯅ ꯇꯨꯝꯕ ꯑꯣꯏꯔꯁꯤ꯫ ꯃꯌꯥꯝ ꯃꯇꯥꯡꯁꯤ ꯁꯨꯝ ꯂꯣꯏꯁꯤꯜꯂꯅꯤ ꯄꯨꯡ 12 ꯇꯥꯕꯒ꯫ ꯃꯌꯥꯝ ꯏꯁꯩꯁꯨ ꯍꯥꯏꯕꯤꯔꯛꯑꯣ꯫ ꯃꯇꯦꯛ ꯃꯇꯦꯛ ꯀꯔꯤ ꯏꯁꯩ ꯁꯛꯆꯔꯒꯦ꯫ ꯃꯥꯒꯤ, ꯑꯩ ꯍꯥꯏꯔꯔꯣꯏꯗ, ꯑꯩ ꯇꯜꯂꯦ, ꯑꯩ ꯍꯥꯏꯔꯗꯤ ꯌꯥꯝ ꯋꯥ ꯃꯌꯥꯝ ꯂꯩ ꯍꯥꯏꯅꯤꯡꯕ, ꯍꯥꯏꯅꯤꯡꯗꯔꯦ꯫ ꯇꯣ꯫ ꯁꯨꯃꯥꯏꯅ ꯇꯧꯕ꯫ ꯀꯔꯤ? ꯋꯥꯈꯜꯒꯤ ꯍꯧꯔꯛꯐꯝ ꯑꯣꯏꯕꯅ, ꯑꯩ ꯏꯁꯩ ꯈꯪꯗꯦꯀꯣ ꯏꯆꯦ, ꯑꯩ ꯃꯤꯇꯩꯂꯣꯟ ꯏꯁꯩꯁꯦ ꯑꯩ ꯌꯥꯝ ꯈꯪꯗꯦ꯫ ꯂꯥꯏꯍꯧ ꯍꯧꯕꯅꯤ ꯃꯔꯛ ꯃꯔꯛꯇ ꯑꯗꯨꯒꯤ ꯏꯉꯥꯡꯗꯣ, ꯁꯥꯎꯔꯨꯅꯨ ꯃꯌꯥꯝ꯫ ꯁꯥꯎꯅꯨ ꯃꯌꯥꯝ ꯑꯗꯨꯗꯣ ꯀꯔꯤ ꯍꯥꯏ? ꯃꯥꯒꯤ ꯀꯔꯤ ꯍꯥꯏ? ꯋꯥꯈꯜꯗꯣ ꯀꯔꯤ ꯍꯥꯏ? ꯏꯉꯥꯡ ꯃꯆꯥꯒꯤ ꯇꯥꯏꯞꯇ ꯋꯥꯈꯜꯅꯤ, ꯃꯥꯒꯤ ꯋꯥꯈꯜ꯫ ꯊꯃꯣꯏꯗꯤ ꯌꯥꯝ ꯁꯦꯡꯕꯅꯤ ꯏꯉꯥꯡꯅꯤꯀꯣ, ꯑꯗꯨꯒꯤ ꯏꯉꯥꯡꯗꯣ꯫ ꯃꯥꯅ ꯀꯔꯤ ꯍꯥꯏ? ꯈꯟꯊꯕꯁꯦ ꯈꯔ ꯋꯥꯠꯄ ꯍꯥꯏꯇꯥꯔꯦ꯫ ꯌꯥꯝ ꯅꯨꯡꯁꯤ ꯑꯗꯨ ꯄ꯭ꯔꯤꯟꯁꯇꯣ, ꯑꯩ ꯌꯥꯝ ꯅꯨꯡꯁꯤ꯫ ꯑꯗꯣ ꯃꯥꯒꯤ ꯈꯟꯊꯕ ꯋꯥꯈꯜꯗꯣ ꯈꯔ ꯈꯟꯊꯗꯦꯕ꯫ ꯃꯇꯥꯡꯁꯦ ꯀꯩ ꯇꯧꯒꯅꯤ, ꯃꯇꯥꯡꯁꯦ ꯀꯩ, ꯑꯗꯨꯇꯅꯤ ꯃꯥꯒꯤ, ꯅꯠꯇꯗꯤ ꯃꯥ ꯅꯨꯡꯁꯤꯕ ꯏꯉꯥꯡꯅꯤ ꯑꯗꯨ ꯏꯉꯥꯡꯗꯣ꯫ ꯑꯩꯗꯤ ꯌꯥꯝ ꯅꯨꯡꯁꯤ ꯃꯥꯗꯨꯁꯨ꯫ ꯑꯥꯔꯖꯦ ꯋꯥꯈꯜꯒꯤ ꯍꯧꯐꯝ ꯑꯣꯏꯅ ꯏꯁꯩꯗꯣ ꯁꯛꯂꯣ꯫ ꯑꯩꯁꯦ ꯑꯗꯨ ꯏꯁꯩꯗꯣ ꯑꯩ ꯈꯪꯗꯦꯅꯦ ꯌꯥꯝ, ꯑꯩ ꯏꯁꯩ ꯍꯩꯇꯦꯅꯦ ꯑꯗꯨ ꯏꯁꯩꯗꯣ꯫ ꯍꯤꯡꯃꯤꯟꯅꯁꯤ ꯗꯗꯥ꯫ ꯐꯔꯦꯗ ꯀꯔꯤꯝ ꯍꯥꯏ, ꯀꯔꯤ? ꯐꯔꯦꯗ ꯀꯔꯤꯝ ꯍꯥꯏꯔꯨꯅꯨ, ꯏꯁꯥ ꯏꯁꯥꯗ ꯐꯣꯀꯁ ꯇꯧꯔꯣ꯫ ꯑꯗꯨꯅꯤ, ꯑꯗꯨꯅ ꯆꯨꯝꯕꯅꯤ꯫ ꯏꯁꯥ ꯏꯁꯥꯒꯤ ꯀꯔꯤ ꯍꯥꯏ, ꯐꯣꯀꯁ ꯇꯧꯒꯅꯤ꯫ ꯃꯌꯥꯝ ꯉꯁꯤ ꯑꯩꯒꯤꯗꯃꯛꯇ LB ꯂꯥꯛꯇꯦ, ꯃꯥ ꯑꯩꯒꯤꯗꯃꯛꯇ LB ꯂꯥꯛꯇꯦ, ꯑꯩ ꯃꯥꯒꯤ LB ꯆꯪꯉꯤ, ꯅꯪ ꯑꯩꯒꯤ LB ꯂꯥꯛꯇꯦ꯫ ꯑꯗꯨ ꯀꯔꯤ ꯍꯥꯏ, ꯋꯥꯈꯜꯗꯣ ꯀꯔꯤ ꯍꯥꯏ, ꯈꯜꯂꯣꯏꯗꯅꯤ꯫ ꯏꯁꯥꯅ ꯀꯔꯤ ꯍꯥꯏ, ꯆꯥꯎꯈꯠ ꯀꯔꯤ ꯍꯥꯏ, ꯊꯃꯣꯏ ꯁꯦꯡꯒꯅꯤ, ꯑꯗꯨꯒꯅꯤ ꯃꯤꯅ ꯀꯔꯤ ꯍꯥꯏ, ꯅꯨꯡꯁꯤꯕ ꯍꯦꯜꯂꯤ ꯍꯥꯏꯕꯁꯦ꯫ ꯍꯤꯡꯃꯤꯟꯅꯁꯤ, face blue smiling, face blue smiling. ꯀꯩꯅꯣ ꯉꯁꯤ ꯑꯩꯒꯤ LBꯁꯦ ꯃꯌꯥꯝꯅ ꯗꯥ ꯍꯤꯡꯃꯤꯟꯅꯁꯤ, face blue, face smiling, blue ꯍꯥꯏꯅ ꯇꯧ ꯂꯩꯔꯦ꯫ ꯀꯔꯤ ꯍꯥꯏꯅꯣ? ꯃꯌꯥꯝ ꯉꯁꯤꯕꯨ ꯇꯥꯗꯦ꯫ ꯉꯁꯤ ꯑꯩꯒꯤ LBꯗ ꯃꯌꯥꯝ ꯐꯦꯁ ꯕ꯭ꯂꯨ, ꯐꯦꯁ ꯕ꯭ꯂꯨ ꯍꯥꯏ ꯇꯧ ꯂꯩꯔꯦ꯫ ꯑꯩ ꯁꯛꯀꯦꯀꯣ ꯃꯌꯥꯝ꯫ ꯁꯛꯂꯣ, ꯅꯟꯗꯤ ꯅꯪ ꯁꯛꯂꯣ꯫ ꯑꯥꯔꯖꯦ ꯕ꯭ꯔꯣ, ꯑꯩꯒꯤ ꯑꯁꯣꯏꯕ ꯀꯣꯃꯦꯟ ꯄꯤꯟ ꯇꯧ꯫ ꯂꯩꯔꯤ, ꯄꯤꯟ ꯇꯧꯕ ꯂꯩꯔꯤ꯫ ꯁꯣꯔꯤ ꯕ꯭ꯔꯣ꯫ ꯁꯣꯏꯗꯦꯗ, ꯀꯔꯤ ꯁꯣꯏꯗꯣꯏꯒꯦꯅꯦ? ꯃꯌꯥꯝꯒꯤ ꯑꯄꯥꯝꯕ ꯏꯁꯩ ꯍꯥꯏꯕꯤꯔꯛꯑꯣ꯫ ꯑꯥꯔꯖꯦ ꯋꯥꯈꯜꯒꯤ ꯎꯁꯥ ꯂꯩꯃ ꯏꯆꯦꯒꯤ ꯀꯗꯥꯏ ꯄꯤꯟ ꯇꯧꯒꯦ? ꯅꯪ ꯊꯥꯒꯠꯈ꯭ꯔꯒꯦ? ꯑꯥꯔꯖꯦ ꯋꯥꯈꯜꯒꯤ ꯍꯧꯔꯛꯐꯝ ꯑꯣꯏꯅ ꯏꯁꯩ ꯁꯛꯂꯛꯑꯣ꯫ ꯆꯪꯈ꯭ꯔꯗꯤ ꯃꯅꯥꯗ ꯀꯩꯗꯧꯗꯣꯔꯤ? ꯅꯟꯗꯤ ꯏꯁꯩ ꯃꯌꯥꯝ, ꯃꯆꯤꯟ ꯃꯌꯦꯛ ꯍꯥꯏꯔꯛꯑꯣ ꯑꯥꯔꯖꯦꯗ꯫ ꯄꯄꯥ ꯈꯤꯇ ꯍꯩ ꯍꯥꯏꯕ ꯏꯁꯩꯗꯣ ꯁꯛꯂꯛꯑꯣ꯫ ꯄꯄꯥ ꯈꯤꯇꯦ ꯈꯤꯇꯦ ꯍꯦ꯫ पापा कहते हैं बड़ा नाम, बेटा कहते हैं बड़ा नाम करेगा ꯏꯁꯩꯗꯨꯔꯣ? ए मगर तो पापा कहते हैं बड़ा नाम करेगा, बेटा हमारा पहचान रखेगा, ए मगर तो। पहचान बेटा हमारा बड़ा नाम करेगा, ए मगर तो हम भी न जाने, ये हमारा एक ही पापा कहते हैं बड़ा नाम करेगा, बेटा हमारा। ꯏꯁꯩ ꯇꯥꯔꯤ ꯑꯥꯔꯖꯦꯒꯤ꯫ ꯏꯁꯩ ꯇꯥꯔꯤ ꯑꯥꯔꯖꯦꯒꯤ꯫ ꯍꯣꯏꯅꯦ, ꯏꯆꯦ ꯎꯁꯥ, ꯔꯕꯤꯇꯥ, ꯍꯦꯟ ꯄꯤꯡ, ꯋꯥꯕꯤꯡ, ꯅꯪ ꯅꯣꯡ ꯇꯥꯔꯛꯑꯦ, ꯑꯟꯖꯂꯤ꯫ ꯏꯆꯦ ꯑꯟꯖꯂꯤ ꯃꯥꯏꯛ ꯄꯥꯏꯈꯔꯦ꯫ ꯏꯆꯦ ꯇꯥꯔꯤ ꯑꯥꯔꯖꯦꯒꯤ꯫ ꯍꯣꯏꯅꯦ, ꯏꯆꯦ ꯎꯁꯥ, ꯕꯦꯝꯆꯥ ꯃꯤꯇꯩ, ꯏꯁꯩ ꯇꯥꯔꯤ ꯑꯣꯟꯗ꯫ ꯏꯆꯦ, ꯏꯁꯩ ꯍꯩꯇꯦꯀꯣ꯫ ꯏꯁꯩ ꯌꯥꯝ ꯅꯨꯡꯉꯥꯏꯍꯦ, ꯏꯁꯩ ꯌꯥꯝ ꯅꯨꯡꯉꯥꯏꯌꯦ꯫ ꯃꯌꯥꯝ ꯑꯩꯈꯣꯏ, ꯑꯩꯒꯤ ꯃꯦꯁꯦꯖꯇꯤ ꯃꯌꯥꯝ YTꯗ ꯑꯩꯈꯣꯏ ꯃꯌꯥꯝ ꯂꯩꯔꯤꯁꯦ, ꯉꯁꯤ ꯑꯩꯈꯣꯏ ꯈꯪꯗꯕ ꯀꯔꯤ ꯍꯥꯏ, ꯃꯤ ꯈꯪꯗꯕ ꯃꯤꯁꯛ ꯉꯁꯤ ꯑꯩꯈꯣꯏ ꯃꯌꯥꯝ YTꯗ ꯂꯩꯔꯒ ꯃꯌꯥꯝ ꯈꯪꯅꯔꯤꯁꯦ, ꯑꯁꯤꯒꯩ ꯅꯨꯡꯉꯥꯏꯕ ꯑꯇꯩ ꯀꯔꯤꯅꯣ ꯅꯨꯡꯉꯥꯏꯗꯣꯏꯁꯦ? ꯑꯩ ꯏꯁꯥꯅ ꯈꯜꯂꯤꯅꯤꯀꯣ꯫ ꯐꯪꯅꯔꯗꯤ ꯀꯔꯤ, ꯐꯪꯅꯔꯗꯤ ꯑꯩꯈꯣꯏ ꯀꯔꯤꯅꯣ, ꯑꯩꯈꯣꯏꯅ ꯅꯨꯡꯉꯥꯏꯒꯅꯤ ꯍꯥꯏꯕꯁꯦ ꯏꯁꯥꯅ ꯈꯪꯉꯦꯕ꯫ ꯉꯁꯤ ꯑꯩꯈꯣꯏ ꯁꯨꯃꯥꯏꯅ YTꯗ ꯑꯩꯈꯣꯏ ꯏꯆꯤꯟ ꯏꯅꯥꯎ ꯃꯌꯥꯝ ꯅꯨꯡꯁꯤꯅ ꯈꯣꯠꯅ ꯃꯌꯥꯝ ꯉꯁꯤ ꯂꯩꯔꯤꯁꯦ ꯌꯥꯝ ꯅꯨꯡꯉꯥꯏꯕ꯫ ꯎꯗ꯭ꯔꯁꯨ ꯃꯌꯥꯝ ꯉꯁꯤ ꯑꯩꯈꯣꯏ ꯁꯨꯃꯥꯏꯅ ꯃꯌꯥꯝꯒ ꯀꯔꯤ ꯐꯥꯒꯤ ꯇꯧꯔꯒ ꯅꯣꯛꯄ ꯈꯣꯠꯄ ꯇꯧꯔꯒ ꯃꯌꯥꯝꯅ ꯉꯁꯤ ꯑꯩꯈꯣꯏ ꯌꯨꯇꯨꯕꯇ ꯉꯁꯤ ꯁꯨꯃꯥꯏꯅ ꯂꯩꯔꯤꯁꯦ ꯌꯥꯝ ꯅꯨꯡꯁꯤ ꯅꯨꯡꯉꯥꯏꯌꯦꯕ꯫ ꯑꯩꯒꯤ ꯏꯁꯥꯅ ꯈꯜꯂꯤꯀꯣ, ꯉꯁꯤ ꯑꯩ ꯌꯨꯇꯨꯕ ꯄꯥꯏꯕꯁꯦ ꯑꯩ ꯏꯁꯥꯅ ꯐꯤꯜ ꯇꯧ ꯌꯥꯕ, ꯉꯁꯤ ꯑꯗꯨꯛ ꯌꯥꯝꯅ ꯅꯨꯡꯁꯤꯕ ꯏꯆꯤꯟ ꯏꯅꯥꯎ, ꯏꯆꯦ ꯃꯌꯥꯝ, ꯑꯗꯨꯛ ꯌꯥꯝꯅ ꯅꯨꯡꯁꯤꯕ ꯏꯆꯤꯟ ꯏꯅꯥꯎ ꯃꯌꯥꯝꯁꯤꯁꯨ ꯐꯪꯅꯔꯤꯁꯦ꯫ ꯑꯁꯤ ꯃꯌꯥꯝ ꯀꯔꯤ ꯍꯥꯏ, ꯅꯦꯛꯁ ꯁ꯭ꯇꯦꯞꯇ ꯁꯨꯃꯥꯏꯅ ꯑꯩꯈꯣꯏ ꯀꯥꯏꯅꯈꯤꯒꯗ꯭ꯔꯥ ꯍꯥꯏꯅ ꯏꯁꯥꯅ ꯈꯜꯂꯤ, ꯀꯩꯅꯣ ꯐꯤꯜ ꯇꯧꯋꯦꯕ꯫ ꯏꯁꯥꯅ ꯑꯩꯅ ꯇꯨꯝꯕꯗ ꯈꯜꯂꯤꯕ, ꯉꯁꯤ ꯃꯌꯥꯝ ꯁꯨꯛ ꯌꯥꯝ ꯅꯨꯡꯁꯤꯕ ꯃꯌꯥꯝꯁꯦ ꯀꯔꯤ ꯍꯥꯏ, ꯉꯁꯤ ꯃꯇꯥꯡꯗ ꯑꯩꯈꯣꯏ ꯀꯥꯏꯅꯈ꯭ꯔꯗꯤ ꯀꯔꯤ ꯑꯣꯏꯅꯤ, ꯀꯩꯗꯧꯅꯤ ꯍꯥꯏꯅ ꯃꯌꯥꯝ ꯀꯥꯏꯅꯈ꯭ꯔꯗꯤ ꯃꯌꯥꯝ ꯀꯅꯥ ꯑꯃꯒ ꯑꯩꯈꯣꯏ ꯄꯥꯎ ꯐꯥꯎꯅꯔꯔꯣꯏ꯫ YT ꯂꯣꯏꯔꯗꯤ ꯑꯩꯁꯨ ꯀꯔꯤ ꯃꯌꯥꯝ YT ꯑꯩꯅ ꯏꯁꯥꯅ ꯑꯩꯒꯤ YT ꯉꯁꯤ ꯂꯣꯏꯁꯤꯟꯈ꯭ꯔꯗꯤ ꯃꯌꯥꯝ ꯀꯅꯥ ꯑꯃꯒ ꯀꯔꯤ ꯍꯥꯏ, ꯀꯅꯦꯛ ꯂꯩꯅꯔꯔꯣꯏ꯫ ꯃꯌꯥꯝ ꯀꯅꯥ ꯑꯃꯒꯁꯨ ꯀꯔꯤ ꯍꯥꯏ, ꯋꯥꯔꯤ ꯁꯥꯟꯅꯕꯁꯨ ꯀꯔꯤ ꯍꯥꯏ ꯐꯪꯉꯔꯣꯏ꯫ ꯃꯇꯥꯡꯗꯣ ꯑꯗꯨꯅꯦꯕ ꯉꯁꯤ YT ꯑꯩꯈꯣꯏꯅ ꯄꯥꯏꯔꯤꯁꯦ ꯌꯥꯝ ꯅꯨꯡꯁꯤꯕ ꯀꯔꯤ ꯍꯥꯏ, ꯃꯦꯁꯦꯖ ꯑꯃꯅꯤ ꯑꯩꯈꯣꯏꯅ ꯁꯣꯁꯤꯌꯦꯜ ꯃꯤꯗꯤꯌꯥ ꯑꯃ ꯄꯥꯏꯔꯤꯁꯦ, ꯉꯁꯤ ꯌꯨꯇꯨꯕ ꯄꯥꯏꯔꯤꯁꯦ꯫ ꯑꯗꯨꯒꯤꯗꯃꯛꯇ ꯃꯌꯥꯝ ꯈꯟꯅꯗꯅ ꯅꯨꯡꯉꯥꯏꯅ ꯂꯩꯕꯁꯤꯅ ꯄꯥꯝꯖꯩ꯫ ꯈꯟꯅꯔꯒ ꯃꯌꯥꯝꯅ ꯀꯔꯤ ꯋꯥꯈꯜꯅ ꯏꯁꯥꯅ ꯈꯟꯊꯒꯗꯅꯤ꯫ ꯉꯁꯤ ꯑꯩꯈꯣꯏ ꯃꯌꯥꯝ ꯉꯁꯤ ꯐꯪꯅꯔꯤꯁꯦ ꯑꯩꯈꯣꯏ ꯃꯌꯥꯝ ꯅꯨꯡꯁꯤꯅ ꯅꯨꯡꯉꯥꯏꯅ ꯂꯩꯕꯁꯦ ꯑꯁꯤꯗ ꯄꯥꯝꯃꯤ꯫ ꯑꯇꯩ ꯑꯩ ꯀꯔꯤꯝꯐꯥꯎ ꯊꯃꯣꯏꯗ, ꯑꯩꯒꯤ ꯀꯔꯤ ꯊꯃꯣꯏꯗ ꯀꯔꯤ ꯉꯁꯤ ꯑꯁꯤꯒ ꯈꯟꯅꯅꯤ, ꯉꯁꯤ ꯑꯁꯤ ꯇꯧꯅꯤ, ꯑꯗꯨ ꯇꯧꯅꯤ, ꯑꯩꯒꯤ ꯋꯥꯈꯜꯗꯗꯤ ꯀꯔꯤꯝ ꯂꯩꯇꯦ꯫ ꯑꯗꯨ ꯋꯥꯈꯜꯗ ꯉꯁꯤ ꯈꯪꯗꯕ ꯃꯤ ꯉꯁꯤ ꯑꯩꯅ ꯀꯔꯤ ꯈꯪꯅꯔꯒ ꯋꯥꯔꯤ ꯁꯥꯟꯅꯔꯤꯁꯦ ꯑꯁꯤꯗ ꯑꯆꯧꯕ ꯑꯩꯅ ꯏꯁꯥꯅ ꯈꯜꯂꯤꯀꯣ꯫ ꯉꯁꯤ ꯌꯨꯇꯨꯕ ꯄꯥꯏꯔꯒ ꯉꯁꯤ ꯑꯩ ꯁꯤ ꯐꯦꯁꯇ ꯉꯁꯤ ꯃꯌꯥꯝꯒ ꯐꯪꯅꯔꯤꯁꯦ, ꯉꯁꯤ ꯀꯥꯏꯅꯈ꯭ꯔꯗꯤ ꯀꯔꯤ ꯋꯥꯈꯜ ꯅꯨꯡꯉꯥꯏꯔꯣꯏ ꯍꯥꯏꯗꯣ꯫ ꯑꯗꯨꯗꯅꯦ ꯑꯩꯒꯤ ꯉꯁꯤ ꯑꯩꯒꯤ ꯃꯦꯁꯦꯖꯁꯤ ꯃꯌꯥꯝꯗ ꯄꯤꯅꯤꯡꯉꯤ꯫ ꯑꯩ ꯅꯨꯡꯉꯥꯏꯇꯕ, ꯀꯅꯥꯝꯇ ꯅꯨꯡꯉꯥꯏꯇꯕ ꯂꯩꯇꯦ, ꯀꯅꯥꯝꯇꯁꯨ ꯑꯩꯒꯤ ꯀꯔꯤ ꯋꯥꯔꯧꯕꯁꯨ ꯂꯩꯇꯦ꯫ ꯑꯩꯈꯣꯏ ꯌꯨꯇꯨꯕ ꯄꯥꯏꯔꯤꯁꯦ ꯑꯩꯈꯣꯏ ꯃꯌꯥꯝ ꯅꯨꯡꯁꯤꯅ ꯂꯩꯅꯕ꯫ ꯑꯁꯤꯅꯦ ꯑꯩꯒꯤ ꯌꯨꯇꯨꯕꯇ ꯃꯦꯁꯦꯖ ꯄꯤꯅꯤꯡꯉꯤꯁꯦ꯫ ꯀꯅꯥꯝꯇ ꯋꯥꯔꯧꯕꯒꯤ ꯃꯦꯁꯦꯖ ꯄꯤꯅꯤꯡꯗꯦ, ꯀꯅꯥꯝꯇ ꯈꯟꯅꯕꯁꯨ ꯀꯅꯥꯝꯇ ꯄꯥꯝꯅꯤꯡꯗꯦ꯫ RJ bro, sorry, ꯉꯥꯛꯄꯤꯌꯨꯀꯣ꯫ ꯀꯩꯅꯣꯅꯦ, YRC sister ꯀꯩꯗꯧꯔꯒꯦꯅꯦ? ꯀꯔꯤ ꯍꯥꯏ? ꯀꯩ ꯂꯥꯜꯂꯒꯦꯅꯦ, YRC ꯁꯤꯁꯇꯔꯅ ꯅꯉꯣꯟꯗ ꯉꯥꯛꯄꯤꯌꯨꯀꯣ ꯍꯥꯏꯔꯤꯗꯣ? ꯋꯥꯔꯁꯤꯞ, ꯑꯗꯨꯃꯥꯏꯅ ꯍꯥꯏꯔꯛꯀꯅꯨꯀꯣ, ꯀꯔꯤ ꯍꯥꯏ, ꯕ꯭ꯔꯣꯁꯦ ꯌꯥꯝ ꯊꯃꯣꯏ ꯁꯦꯡꯕ ꯊꯃꯣꯏ, ꯊꯃꯣꯏ ꯆꯥꯎꯕ ꯊꯃꯣꯏꯅꯤꯀꯣ, ꯑꯗꯨꯃꯥꯏꯅ ꯍꯥꯏꯔꯛꯀꯅꯨ꯫ ꯑꯩ ꯀꯅꯥꯃꯠꯇ ꯋꯥꯔꯛꯇꯦ, ꯑꯩ ꯀꯔꯤ ꯋꯥꯔꯧꯗꯦꯀꯣ꯫ ꯀꯔꯤ ꯍꯥꯏꯒꯦ, ꯆꯦ ꯑꯟꯖꯂꯤ? ꯏꯁꯩ ꯇꯥꯕ ꯑꯩꯗꯤ ꯀꯔꯤ ꯍꯥꯏ? ꯀꯞꯄꯦ ꯍꯥꯏ꯫ ꯅꯟꯗꯤ ꯅꯍꯥꯛ ꯇꯨꯝꯈꯤꯅꯨ꯫ ꯕꯦꯝꯆꯥ ꯃꯤꯇꯩꯅ ꯀꯔꯤ ꯆꯁꯃꯥ ꯄꯤꯔꯛꯑꯦꯅꯦ꯫ ꯋꯥꯔꯁꯤꯞ ꯁꯤꯁꯇꯔ ꯀꯔꯤ ꯇꯧꯔꯒꯦ? ꯆꯦ ꯄ꯭ꯔꯤꯌꯥ, ꯕꯥꯔꯇꯤ ꯌꯥꯎꯗꯔꯦ, ꯀꯔꯦꯟ ꯂꯥꯛꯑꯔꯣꯏ꯫ ꯕꯦꯇꯔꯤ ꯌꯥꯎꯗꯔꯦ, ꯀꯔꯦꯟ ꯂꯥꯛꯑꯔꯣꯏ꯫ ꯇꯥꯏꯅ ꯔꯣꯖꯤꯁꯦ꯫ ꯇꯥꯏ ꯆꯦ ꯑꯟꯖꯂꯤ, ꯔꯣꯕꯤꯇꯥ ꯁꯤꯁꯇꯔ, ꯑꯩ ꯀꯣꯃꯦꯟ ꯄꯤꯕꯗ ꯕꯦꯕꯥꯔ ꯀꯥꯏꯈꯔꯦ, ꯑꯗꯨꯅ ꯑꯩꯁꯨ ꯄꯤꯟ ꯇꯧꯈꯤꯗꯅ ꯈꯪꯂꯤꯅꯤ꯫ ꯇꯧꯔꯛꯅ ꯈꯪꯂꯤꯅꯤ꯫ ꯍꯣꯏ, ꯋꯥꯔꯁꯤꯞ ꯁꯤꯁꯇꯔ꯫ ꯑꯩ ꯀꯔꯤꯝ ꯑꯗꯨꯗꯣ ꯀꯔꯤ ꯍꯥꯏ, ꯈꯟꯕꯨ ꯈꯜꯂꯨꯗꯦ, ꯅꯉꯣꯟꯗ ꯁꯨꯝ ꯑꯩꯅ ꯀꯔꯤ ꯍꯥꯏ, ꯄꯤꯟ ꯍꯥꯏꯅ ꯁꯨꯝ ꯄꯤꯟ ꯊꯝꯕꯤꯔꯤꯅꯦ꯫ ꯑꯗꯨꯗꯣ ꯀꯔꯤꯝ ꯀꯔꯤ ꯍꯥꯏ, ꯑꯩ ꯏꯁꯥꯅꯕꯨ ꯈꯪꯗꯦꯅꯦ, ꯀꯔꯤ ꯍꯥꯏ, ꯌꯨꯇ꯭ꯌꯨꯕ ꯋꯥꯏ ꯀꯔꯤ ꯍꯥꯏ, LBꯁꯦ ꯑꯗꯨꯃꯥꯏꯅ ꯄꯤꯟ ꯇꯧꯔꯒ ꯁꯤ ꯑꯣꯏꯌꯣ꯫ ꯑꯩ ꯏꯁꯥꯅꯕꯨ ꯈꯪꯗꯦꯅꯦ, ꯑꯗꯨꯗꯣ ꯀꯔꯤ ꯍꯥꯏ, ꯋꯥꯔꯁꯤꯞ ꯁꯤꯁꯇꯔ ꯀꯔꯤꯝ ꯋꯥꯔꯧꯕ ꯂꯩꯇꯦ, ꯀꯔꯤꯝ ꯋꯥꯔꯧꯕ ꯀꯔꯤ ꯍꯥꯏ ꯈꯟꯒꯅꯨ꯫ ꯑꯩꯒꯤ ꯏꯁꯥ ꯕ꯭ꯔꯣ ꯑꯃꯅꯤ, ꯅꯨꯡꯁꯤꯕ ꯕ꯭ꯔꯣ ꯑꯃ ꯍꯥꯏ ꯈꯜꯂꯗꯤꯅꯦ, ꯑꯗꯨꯃꯥꯏꯅ ꯈꯟꯒꯅꯨꯀꯣ꯫ ꯑꯩ ꯑꯗꯨ ꯀꯔꯤꯝ ꯑꯩꯒꯤ ꯀꯔꯤ ꯍꯥꯏ, ꯋꯥꯔꯧꯕ ꯂꯩꯇꯦ꯫ ꯑꯗꯨ ꯅꯪꯁꯨ ꯀꯔꯤ ꯍꯥꯏ, ꯋꯥꯔꯧꯅꯨꯀꯣ ꯑꯝꯗ꯫ ꯑꯩꯒꯤ ꯃꯦꯁꯦꯖꯇ ꯑꯗꯨꯅꯤ ꯀꯔꯤ ꯍꯥꯏ, ꯀꯔꯤꯝ ꯅꯪꯗ ꯅꯨꯡꯉꯥꯏꯇꯕ ꯂꯩꯇꯅ, ꯑꯩꯉꯣꯟꯗ ꯅꯨꯡꯉꯥꯏꯇꯕ ꯂꯩꯇꯅ ꯅꯉꯣꯟꯗ ꯄꯤꯟ ꯄꯤꯔꯤ ꯅꯠꯇꯦ꯫ ꯑꯩ ꯄꯤꯟ ꯄꯤꯔꯤ ꯁꯨꯝ ꯅꯪꯒꯤ ꯀꯔꯤ ꯍꯥꯏ, ꯅꯪꯒꯤ ꯀꯔꯤ ꯍꯥꯏ, ꯆꯦꯅꯦꯜꯗꯣ ꯑꯩꯅ ꯅꯉꯣꯟꯗ ꯄꯤꯟ ꯄꯤꯔ ꯊꯝꯃꯤꯅꯤ ꯁꯤꯒ꯫ ꯑꯗꯨ ꯀꯔꯤ ꯍꯥꯏ, ꯅꯪ ꯀꯔꯤꯝ ꯋꯥꯔꯧꯒꯅꯨ꯫ ꯑꯩꯅ ꯅꯪꯒꯤ ꯐꯠꯇꯕ ꯇꯧꯔꯤꯅꯦ, ꯑꯩꯅ ꯅꯉꯣꯟꯗ ꯄꯤꯟ ꯇꯧꯔꯤ ꯍꯥꯏꯗꯣ ꯑꯗꯨ ꯈꯟꯒꯅꯨ꯫ ꯍꯣꯏ, ꯔꯣꯖꯤ, ꯇꯠꯊꯔꯝꯃꯨ꯫ ꯀꯔꯤ? ꯇꯠꯇꯝꯕꯁꯨ ꯌꯥꯔꯣꯏ ꯉꯁꯤꯗꯀꯣ꯫ ꯕꯦꯝꯆꯥ ꯃꯤꯇꯩ ꯅꯟꯗꯤ ꯃꯩ ꯀꯌꯥ, ꯆꯦ ꯕꯦꯝꯆꯥ ꯁꯟꯒ꯭ꯂꯥꯁ ꯎꯞꯄꯕꯣ? ꯑꯣ, ꯕꯦꯝꯆꯥ, ꯔꯣꯖꯤ, ꯑꯌꯨꯛꯇ ꯊꯥꯔꯛꯑꯣ꯫ ꯍꯣꯏ, ꯑꯟꯖꯨ, ꯏꯁꯩ ꯌꯦꯡꯉꯤꯅꯤ꯫ ꯉꯁꯤ ꯌꯥꯔꯔꯣꯏ, ꯆꯦ ꯄ꯭ꯔꯤꯌꯥ꯫ ꯅꯟꯗꯤ ꯀꯥꯞꯁꯜꯂꯛꯑꯦ, ꯇꯨꯝꯃꯣ ꯍꯥꯏ꯫ ꯆꯦ ꯕꯦꯝꯆꯥ, ꯅꯪꯒꯤ LBꯗ ꯀꯔꯤ ꯀꯂꯥ ꯆꯁꯃꯥꯒꯤ ꯏꯁꯩ ꯁꯛꯇ꯭ꯔꯗꯤ ꯑꯩ ꯌꯥꯎꯔꯣꯏꯀꯣ꯫ ꯕꯦꯝꯆꯥ ꯀꯩꯅꯣ ꯄꯤꯁꯜꯂꯛꯑꯦ꯫ ꯃꯤ ꯈꯠꯇꯗꯩ ꯁꯔꯨꯛ ꯋꯥ ꯉꯥꯡꯅꯔꯨꯅꯨ꯫ ꯃꯤ ꯈꯠꯇꯩꯗꯤ ꯁꯔꯨꯛ ꯋꯥ ꯉꯥꯡꯅꯔꯨꯅꯨ꯫ ꯏꯄꯥꯒꯤ LBꯁꯦ ꯅꯦꯠ ꯀ꯭ꯂꯤꯌꯥꯔ ꯑꯣꯏꯀꯣ꯫ ꯏꯆꯦ, ꯑꯩ ꯀꯔꯤ ꯍꯥꯏ? ꯋꯤꯕꯔ ꯉꯁꯤ ꯈꯪꯗꯦꯅꯦ, ꯑꯩꯗꯤ ꯄ꯭ꯂꯦꯌꯔ ꯑꯣꯏꯕ ꯃꯥꯜꯂꯤ꯫ ꯎꯁꯥ ꯑꯣꯐ, ꯎꯁꯥ, ꯎꯁꯥ, ORC. Thank you, RJ bro. ORCꯁꯤ ꯑꯣꯟꯗ ꯋꯥꯔꯧꯕ꯭ꯔꯥ ꯍꯥꯏꯁꯦ ꯑꯩꯅ ꯄꯤꯟ ꯇꯧꯕꯁꯦ? ꯑꯩ ꯅꯪ ꯋꯥꯔꯧꯔꯗꯤꯀꯣ, ꯑꯩ ꯁꯣꯔꯤ ꯍꯥꯏꯖꯒꯦꯀꯣ꯫ ꯑꯩ ꯑꯗꯨ ꯀꯔꯤꯝ ꯅꯉꯣꯟꯗ ꯀꯔꯤ ꯋꯥꯔꯧꯗꯅ ꯑꯩꯉꯣꯟꯗ ꯄꯤꯟ ꯇꯧꯕ ꯅꯠꯇꯦꯀꯣ꯫ ꯑꯩꯅ ꯈꯪꯗꯅ ꯅꯉꯣꯟꯗ ꯄꯤꯟ ꯇꯧꯕꯅꯤꯀꯣ꯫ ꯅꯉꯣꯟꯗ ꯋꯥꯔꯧꯒꯅꯨꯀꯣ꯫ ꯑꯩ ꯍꯥꯏꯃꯤꯁꯤꯅꯤꯀꯣ꯫ ꯑꯩ ꯑꯗꯨꯃꯥꯏꯅ ꯀꯔꯤꯝ ꯅꯨꯡꯉꯥꯏꯇꯕ ꯇꯧꯅ ꯅꯉꯣꯟꯗ ꯑꯩꯅ ꯄꯤꯟ ꯇꯧꯕ ꯅꯠꯇꯦ꯫ ꯏꯁꯩ ꯁꯛꯂꯣ꯫ ꯍꯤꯡꯃꯤꯟꯅꯁꯤ ꯕ꯭ꯔꯣ, ꯆꯥ ꯄꯤꯊꯔꯦ꯫ ꯕꯦꯝꯆꯥ ꯃꯤꯇꯩ ꯃꯌꯥꯝ ꯄꯨꯝꯅꯃꯛ ꯆꯥ ꯕꯦꯛ꯫ ꯇꯈꯦꯜ, ꯑꯩ ꯚꯥꯏ ꯑꯣꯏꯔꯒꯦꯀꯣ꯫ ꯅꯪꯗꯤ ꯅꯪ ꯚꯥꯏ ꯑꯣꯏꯔꯣ꯫ ꯈꯤꯠꯇ ꯅꯪ ꯚꯥꯏ ꯑꯣꯏꯔꯒꯦ ꯍꯥꯏꯔꯣ? ꯈꯤꯠꯇ ꯚꯥꯏ ꯑꯣꯏꯔꯕ꯭ꯔꯣ ꯅꯪ? ꯑꯣ ꯃꯦꯔꯤ ꯀꯔꯤ, ꯑꯦ ꯗꯣꯁꯇꯤ, ꯀꯔꯤ, RJ bro, ꯄꯤꯟ ꯇꯧꯕꯤꯕꯗꯤ ꯀꯩꯁꯨꯝ ꯈꯟꯗꯦ꯫ ꯑꯗꯨ ꯁꯣꯏꯔꯝꯕꯗꯨꯗ ꯊꯋꯥꯏ ꯅꯨꯡꯉꯥꯏꯇ꯭ꯔꯤꯅꯤ꯫ ꯑꯗꯨꯕꯨ thank you bro. ꯑꯔꯦ, YC sister. RJ bro, RJ bro, ꯀꯔꯤꯝ ꯋꯥꯔꯧꯗꯦ, ꯀꯔꯤꯝ ꯅꯪꯅ ꯀꯗꯥꯏ ꯁꯣꯏꯕꯁꯨ ꯀꯔꯤ ꯁꯣꯏꯔꯒꯦꯅꯦ? ꯉꯁꯤ ꯑꯗꯨ ꯀꯔꯤꯝ ꯀꯗꯥꯏ ꯈꯟꯕ ꯈꯣꯟꯗꯦ ꯃꯌꯥꯝ, ꯑꯩꯈꯣꯏ ꯂꯣꯏ ꯏꯆꯤꯟ ꯏꯅꯥꯎ ꯃꯌꯥꯝ ꯏꯆꯦ ꯑꯃꯠꯇꯅꯤ, ꯀꯔꯤꯒꯤ ꯅꯨꯡꯉꯥꯏꯇꯕ ꯂꯩꯗꯣꯏꯒꯦꯅꯦ? ꯁꯦ ꯆꯥꯔꯒ ꯄꯦꯟꯖꯩ꯫ ꯄꯤꯔꯦ, ꯄꯤꯔꯦ꯫ ꯈꯪꯗꯦ, ꯑꯩ ꯃꯊꯪꯗꯒꯤ LBꯒ ꯇꯧꯔꯔꯣꯏꯗ꯫ ꯀꯩꯅꯣ ꯅꯟꯗꯤꯅ ꯀꯩꯅꯣ ꯄꯤꯔꯛꯏꯁꯦ? ꯀꯩ ꯀꯩꯅꯣ ꯃꯌꯥꯝ ꯊꯥꯖꯤꯜꯂꯛꯑꯦꯅꯦ꯫ ꯊꯤꯜꯂꯦ ꯃꯈꯅꯥꯎꯗ꯫ ꯃꯌꯥꯝ ꯀꯃꯦꯟ ꯇꯧꯔꯣ, ꯂꯣꯏꯁꯤꯜꯂꯒꯦ, ꯃꯇꯥꯡ ꯀꯔꯤ ꯍꯥꯏ, ꯄꯨꯡ 12 ꯇꯥꯕ ꯂꯣꯏꯁꯤꯜꯂꯒꯦ꯫ ꯆꯥꯛ ꯆꯥꯗ꯭ꯔꯤ ꯑꯩꯁꯨ, ꯀꯔꯤ ꯍꯥꯏ꯫ ꯉꯁꯤ ꯁꯤꯡꯖꯨ ꯆꯥꯒꯦ ꯈꯜꯂꯝꯕ, ꯁꯤꯡꯖꯨꯗꯣ ꯀꯣꯕꯤꯗꯣ ꯂꯩꯔꯒ, ꯀꯣꯕꯤꯗꯣ ꯈꯔ ꯅꯤꯄꯥꯗꯣ ꯄꯤꯊꯣꯛꯑꯝꯃꯦ, ꯑꯩꯈꯣꯏ ꯄꯩꯁꯥꯁꯨ ꯄꯤꯊꯣꯛꯑꯝꯃꯦ, ꯑꯗꯨꯒ ꯀꯣꯕꯤꯁꯨ ꯄꯤꯊꯣꯛꯑꯝꯃꯦ ꯃꯥꯗ꯫ ꯆꯥꯔꯒꯦ ꯄꯦꯟꯖꯩ ꯏꯆꯦ, ꯀꯩꯅꯣ ꯁꯥꯇꯤꯟ ꯄꯤꯔꯤꯁꯦ ꯑꯟꯖꯂꯤꯗ? ꯀꯃꯦꯟ ꯇꯨ꯫ ꯈꯅꯥꯎ ꯍꯥꯀꯠꯆꯔꯦ꯫ ꯃꯌꯥꯝ ꯀꯣꯃꯦꯟ ꯏꯔꯛꯇꯔꯦ, ꯑꯗꯨꯒꯤꯗꯃꯛꯇ ꯐꯝꯃꯤꯅꯤꯗ, ꯋꯥꯗꯦꯗ ꯅꯟꯗꯤ꯫ ꯀꯣꯃꯦꯟ ꯂꯥꯛꯇꯦꯕ, ꯑꯗꯨꯒ ꯐꯝ ꯂꯩꯔꯤꯕ꯫ ꯆꯥꯔꯒꯦ ꯄꯦꯟꯖꯩ ꯏꯆꯦ, ꯀꯩꯅꯣ, ꯀꯃꯦꯟ ꯇꯨ꯫ ꯆꯥꯔꯒꯦ ꯄꯦꯟꯖꯩ ꯃꯌꯥꯝ, ꯄꯣꯛ ꯊꯣꯡꯕ ꯆꯥꯒꯗ꯭ꯔꯣ? ꯏꯆꯦ, ꯅꯪ ꯆꯥꯒꯗ꯭ꯔꯣ? ꯅꯪꯅꯤ ꯍꯥꯟꯅ ꯑꯩ ꯄꯤꯖꯗꯣꯏꯁꯦ꯫ ꯇꯈꯦꯜꯒꯤ ꯃꯤꯡꯁꯦꯜ, ꯆꯥꯛ ꯆꯥꯔꯣ, ꯅꯠꯇ꯭ꯔꯗꯤ ꯅꯨꯡꯁꯤꯠ ꯀꯥꯔꯅꯤ꯫ ꯏꯆꯦ, ꯅꯨꯡꯁꯤꯠ ꯀꯥꯔꯣꯏ꯫ ꯍꯋꯥ ꯊꯥꯗꯣꯛꯀꯦ ꯑꯩ ꯁꯣꯝꯗ꯫ ꯍꯤꯃꯦꯁꯤ ꯑꯣꯟ, ꯕꯦꯝꯆꯥ ꯏꯆꯦ ꯕꯦꯝꯂꯩ, ꯔꯣꯀꯦꯠ ꯄꯥꯏꯔꯒ ꯆꯠꯂꯁꯤ꯫ ꯎꯁꯥꯂꯩꯃ, ꯅꯣꯡ ꯆꯨꯔꯤ ꯍꯥꯏꯃꯤ, ꯅꯣꯡ ꯆꯨꯔꯤ ꯍꯥꯏꯃꯤ꯫ ꯑꯗꯨ ꯕ꯭ꯔꯣ, ꯂꯣꯏꯅꯤꯡꯉꯥꯏꯗ ꯏꯁꯩ ꯑꯃꯇꯪ ꯕ꯭ꯔꯣꯅ ꯄꯥꯝꯕ, ꯄ꯭ꯂꯤꯖ꯫ ꯆꯦ ꯏꯕꯦꯝꯃ, ꯌꯥꯝ ꯀꯟꯅ ꯅꯣꯛꯁꯟꯒꯅꯨ꯫ ꯈꯌꯥꯠ ꯁꯦꯒꯥꯏ ꯇꯥꯔꯦ꯫ ꯈꯌꯥꯠ ꯁꯦꯒꯥꯏ ꯇꯥꯔꯦ꯫ ꯑꯥꯔꯖꯦ ꯃꯨꯛꯕꯥꯡ ꯇꯧꯊꯔꯣ, ꯑꯗꯨꯅ ꯐꯔꯅꯤ꯫ ꯑꯣꯟ꯫ ꯑꯩꯅ ꯑꯣꯛ ꯆꯥꯔꯗꯤ ꯃꯌꯥꯝꯅ ꯑꯣꯔꯦ ꯍꯥꯏꯅ ꯃꯌꯥꯝ ꯂꯣꯏ ꯆꯦꯟꯈꯤꯅꯤꯅꯦ꯫ ꯕꯤꯅꯣꯗ ꯑꯣꯛ ꯑꯣꯏꯈꯔꯦ꯫ ꯀꯔꯤ? ꯋꯥꯟꯊꯈꯔꯦ꯫ ꯑꯩꯅ ꯑꯣꯛ ꯊꯣꯡꯕ ꯆꯥꯕꯗ ꯃꯌꯥꯝ ꯂꯣꯏ ꯆꯦꯟꯈ꯭ꯔꯅꯤꯅꯦ ꯍꯧꯖꯤꯛ ꯑꯩꯅ ꯃꯨꯛꯕꯥꯡ ꯇꯧꯔꯗꯤ꯫ ꯕ꯭ꯔꯣ, ꯆꯥꯛ ꯆꯥꯗ꯭ꯔꯤꯕꯣ? ꯍꯧꯖꯤꯛꯐꯥꯎ ꯏꯁꯥ ꯂꯣꯏꯅ ꯁꯣꯛꯂꯅꯤꯌꯦ꯫ ꯕ꯭ꯔꯣ, ꯈꯤꯇꯪ ꯉꯟꯅ ꯆꯥꯕꯤꯌꯨ꯫ ꯑꯩ ꯉꯁꯥꯏ ꯆꯥꯒꯦ ꯇꯧꯕꯅꯤꯗ꯫ ꯅꯪꯅ LB ꯊꯥꯔꯛꯀꯅꯤ ꯍꯥꯏ, ꯊꯥꯔꯣꯏ ꯍꯥꯏꯕꯗꯨꯒ ꯑꯩꯁꯨ ꯀꯔꯤ ꯍꯥꯏ, ꯆꯥꯕ ꯍꯧꯔꯕ, ꯀꯔꯤ ꯍꯥꯏ, ꯆꯥꯗ꯭ꯔꯕ, ꯅꯪ ꯊꯥꯅꯤ ꯍꯥꯏꯅ ꯑꯩ ꯀꯔꯤ ꯍꯥꯏ, ꯀꯣꯟꯅ ꯀꯔꯤ ꯍꯥꯏ, ꯃꯌꯥꯝ ꯊꯥꯔꯛꯀꯅꯤ, ꯅꯪ ꯊꯥꯔꯛꯀꯅꯤ ꯍꯥꯏꯕꯗꯨꯒ ꯑꯩꯁꯨ ꯀꯔꯤ ꯍꯥꯏ, ꯏꯀꯥꯏꯖꯔꯦ ꯍꯥꯏꯕꯗꯨꯒ꯫ ꯑꯩ ꯋꯥꯌꯔꯁꯤ ꯊꯥꯔꯣꯏ ꯍꯥꯏꯕꯗ ꯑꯩ ꯊꯥꯔꯒꯦꯗ, ꯏꯖꯠꯇꯤ ꯊꯝꯃꯝꯒꯦ ꯍꯥꯏꯅ꯫ LB ꯇꯧꯅ ꯆꯥꯛ ꯆꯥꯔꯣ꯫ ꯑꯩ ꯑꯣꯛ ꯊꯣꯡꯕ ꯆꯥꯒꯦ꯫ ꯑꯩ ꯑꯣꯛ ꯊꯣꯡꯕ ꯆꯥꯗꯣꯏꯅꯤꯅꯦ, ꯀꯁꯥꯅꯟꯗꯤ꯫ ꯅꯪ ꯍꯥꯟꯅ ꯑꯣꯛꯅ ꯆꯠꯈꯤꯅꯤꯅꯦ꯫ ꯌꯨꯛꯄꯥ꯫ ꯇꯨꯝꯅꯤꯡꯉꯕꯣ ꯏꯆꯦ? ꯑꯖꯦ LBꯗ ꯆꯥꯔꯣ꯫ ꯃꯤꯅ ꯆꯥꯔꯣ ꯆꯥꯔꯣ ꯍꯥꯏꯕꯤꯗꯨꯒꯩ ꯆꯥꯗꯦ꯫ ꯃꯤꯅ ꯆꯥꯔꯣ ꯆꯥꯔꯣ ꯍꯥꯏꯕꯗꯨꯒꯗꯤ ꯆꯥꯗꯦ꯫ ꯃꯤꯅ ꯆꯥꯔꯣ ꯆꯥꯔꯣ ꯍꯥꯏꯕꯗꯨꯗꯤ ꯆꯥꯗꯦ꯫ ꯑꯖꯦ LBꯗ ꯆꯥꯔꯣ꯫ ꯍꯣꯏ ꯏꯆꯦ, ꯆꯥꯔꯁꯤ ꯃꯌꯥꯝ꯫ ꯑꯩ ꯆꯥꯔꯣ ꯍꯥꯏꯔꯣ, ꯃꯨꯛꯕꯥꯡ ꯇꯧꯔꯣ ꯍꯥꯏꯔꯣ, ꯍꯥꯏꯔꯣ ꯃꯌꯥꯝ ꯇꯧꯔꯒꯦ ꯍꯥꯏꯗꯤ ꯑꯩ ꯇꯧꯔꯒꯦ꯫ ꯀꯔꯤ ꯍꯥꯏ, ꯆꯥ ꯂꯣꯏꯁꯜꯂꯒꯦ LBꯗꯣ꯫ ꯐꯖꯅ ꯑꯣꯛ ꯑꯣꯏꯅ ꯁꯥꯏꯊꯒꯦꯅꯦ꯫ ꯆꯥꯔꯣ, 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 ꯑꯥꯔꯖꯦ꯫ ꯑꯩꯒꯤ ꯏꯆꯦ ꯅꯨꯄꯤꯗꯣ꯫ ꯆꯠꯂꯔꯣꯏ ꯍꯌꯦꯡ ꯁ꯭ꯀꯨꯜꯗ꯫ ꯏꯆꯦ ꯅꯨꯄꯤꯗꯣ, ꯑꯩ ꯀꯔꯤ ꯍꯥꯏ, ꯆꯥꯛ ꯆꯥꯊꯣꯛꯑꯒ ꯀꯔꯤ ꯍꯥꯏ, ꯃꯨꯛꯕꯥꯡꯁꯦ ꯀꯔꯤ ꯍꯥꯏ, LBꯁꯦ ꯂꯣꯏꯁꯜꯂꯒꯦ ꯁꯤꯒ꯫ ꯆꯥꯔꯣ, ꯑꯥꯔꯖꯦ, ꯆꯥꯔꯣ, ꯆꯥꯔꯣ꯫ ꯆꯥꯔꯣ, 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 ꯑꯥꯔꯖꯦ, ꯆꯥꯔꯣ ꯍꯥꯏ꯫ ꯃꯌꯥꯝ ꯉꯥꯛꯇꯪ ꯉꯥꯏꯈꯣꯀꯣ, ꯆꯥꯔꯛꯀꯦꯀꯣ꯫ ꯑꯩ ꯁ꯭ꯇꯦꯟ ꯄꯥꯟꯈꯤꯒꯦ꯫ ꯃꯤꯅꯤꯠ 5ꯗ ꯑꯩꯒꯤ ꯀꯔꯤ ꯍꯥꯏ, ꯆꯥꯛ ꯆꯥꯕ ꯂꯣꯏꯅꯤꯌꯦ꯫ ꯅꯦꯅꯦ ꯌꯨꯝꯗ ꯀꯩꯅꯣ ꯇꯧꯕꯗꯣ ꯆꯥꯗꯣꯏꯔꯣ? ꯀꯩꯅꯣꯗ ꯄꯤꯔꯛꯑꯣ꯫ ꯁꯤꯗ ꯉꯥꯛꯄꯩ ꯀꯩꯅꯣ ꯑꯣꯏꯕ꯭ꯔꯣ? ꯁꯦ, ꯁꯦ, ꯑꯥꯔꯖꯦ ꯆꯥꯗꯣꯔꯦ꯫ ꯑꯁ꯫ ꯑꯩꯒꯤꯁꯨ ꯑꯁꯤ ꯇꯥꯈꯤꯅꯤꯀꯣ, ꯁꯤꯗꯤ ꯌꯥꯔꯣꯏꯅꯦ꯫ ꯑꯩꯒꯤ ꯁ꯭ꯇꯦꯟꯁꯨ ꯇꯦꯛꯑꯦꯅꯦ ꯃꯌꯥꯝ꯫ ꯏꯆꯥꯅꯨꯄꯤꯅ ꯁ꯭ꯇꯦꯟ ꯊꯨꯒꯥꯏꯈꯔꯦ꯫ ꯋꯥ ꯋꯥꯅ ꯀꯔꯤ ꯍꯥꯏ? ꯀꯥꯏ ꯀꯥꯏ ꯂꯩꯒꯦ? ꯀꯩꯅꯣ ꯇꯧꯕꯅꯤ꯫ ꯅꯪ ꯌꯥꯝꯅ ꯌꯦꯠꯀꯅꯨꯍꯦ꯫ ꯅꯪꯒꯤ ꯃꯣꯕꯥꯏꯜꯗꯨ ꯀꯃꯥꯏꯅ ꯄꯤꯔꯝꯃꯣ? ꯇꯥꯒꯤꯅꯤꯅꯦ, ꯉꯁꯥꯏ ꯇꯥꯅ꯫ ꯁꯨꯃꯥꯏꯅ ꯐꯥꯛꯇꯣꯛ ꯂꯩꯈꯔꯦ꯫ ꯍꯟꯗꯛꯅ ꯃꯁꯨꯡ ꯃꯔꯤ ꯊꯣꯛꯀꯦ ꯍꯥꯏꯔꯣ? ꯑꯁꯤ ꯂꯧꯊꯣꯛꯁꯤꯅꯦ꯫ ꯁꯤ ꯐꯥꯛꯇꯣꯛꯁꯤꯅꯦ꯫ ꯅꯪꯅ ꯃꯁꯨꯡ ꯃꯔꯤ ꯊꯣꯛꯀꯦ ꯍꯥꯏꯔꯣ ꯃꯣꯕꯥꯏꯜꯁꯦ? ꯆꯥꯛ ꯈꯤꯇꯪ ꯀꯧꯅꯤ, ꯃꯃꯥ꯫ ꯉꯥꯏꯈꯣ, ꯄꯄꯥꯏꯁꯦ ꯆꯥꯒꯦ꯫ ꯀꯩꯅꯣ, ꯉꯥꯛꯄꯩ ꯀꯩꯅꯣ ꯄꯤꯔꯛꯎꯅꯦ꯫ ꯋꯦꯠ, ꯋꯦꯠ, ꯃꯌꯥꯝ ꯋꯦꯠ꯫ ꯑꯩ ꯍꯧꯒꯦ꯫ ꯂꯥꯡꯒꯅꯨ, ꯂꯦꯡꯒꯅꯨ ꯁꯣꯝꯗ ꯃꯄꯥꯗ꯫ ꯌꯥꯔꯦ꯫ ꯀꯩꯅꯣ ꯄꯤꯔꯛꯑꯣꯁꯦ꯫ ꯆꯥꯛꯇꯣ ꯄꯤꯔꯛꯑꯣꯅꯦ꯫ ꯄꯥꯏꯔ ꯇꯧꯔ ꯆꯥꯗꯣꯏꯕ꯫ ꯁꯨꯃꯥꯏꯅ ꯄꯥꯏꯔ ꯑꯩ ꯄꯥꯏꯔ ꯆꯥꯗꯣꯏꯅꯦ꯫ ꯂꯨꯄꯥ ꯑꯩ ꯋꯥꯟꯊꯔꯦꯀꯣ꯫ ꯍꯌꯦꯡ ꯎꯅꯔꯁꯤ ꯀꯣ꯫ ꯁꯦ꯫ ꯆꯥꯔꯣ, ꯑꯩꯁꯨ ꯆꯥꯒꯦ꯫ ꯕꯥ꯫ ꯃꯣꯔꯣꯛ ꯌꯥꯎꯗ꯭ꯔꯣ? ꯃꯥꯏ ꯆꯥꯛꯁꯤꯁꯨ ꯀꯔꯤ ꯍꯥꯏ? ꯃꯇꯨꯝ ꯇꯥꯔꯦꯅꯦ ꯆꯥꯛꯁꯦ ꯇꯧꯔꯤꯁꯦ꯫ ꯏꯪꯈꯔꯦꯅ꯫ ꯌꯦꯡꯉꯨꯅꯨꯀꯣ ꯕꯕꯥꯗ꯫ ꯃꯣꯕꯥꯏꯜ ꯇꯥꯔꯛꯀꯅꯤ꯫ ꯃꯌꯥꯝ ꯑꯩ ꯋꯥꯊꯔꯦꯀꯣ, ꯃꯍꯩ ꯉꯁꯤ ꯎꯅꯁꯤꯀꯣ, ꯒꯨꯗ ꯅꯥꯏꯠ꯫ ꯍꯧꯔꯣ꯫ ꯍꯧꯔꯒꯦ ꯏꯆꯦ꯫ ꯑꯗꯣ ꯁꯣꯟ ꯊꯝꯃꯨꯅꯦ꯫ ꯏꯇꯥꯎ, ꯆꯥꯛ ꯆꯥꯔꯣ꯫ ꯃꯨꯛꯕꯥꯡ ꯍꯧꯔꯣ ꯍꯥꯏꯔꯅ ꯆꯥꯛ ꯆꯥꯔꯣ ꯍꯥꯏꯔꯦ, ꯑꯩ ꯈꯪꯗ꯭ꯔꯦꯅꯦ꯫ ꯑꯦꯜꯕꯤꯗ ꯆꯥꯔꯣ ꯍꯥꯏꯔꯅ ꯀꯅꯥ ꯑꯦꯜꯕꯤꯗ ꯆꯥꯅꯨ ꯍꯥꯏꯔꯣ? ꯆꯥꯛꯇꯣ ꯀꯥꯊꯤ ꯑꯃ ꯆꯥꯎ꯫ ꯀꯥꯊꯤ ꯑꯃ ꯆꯥꯎ ꯍꯥꯏ꯫ ꯑꯣꯛ ꯆꯥꯒꯦ ꯉꯥꯏꯔꯤ꯫ ꯊꯥꯗꯔꯦ ꯁꯣꯝꯗ꯫ ꯑꯩ ꯇꯧꯕꯤꯔꯣꯁꯦ, ꯃꯊꯟ ꯇꯥꯔꯒ꯫ ꯌꯥꯔꯣꯏꯍꯦ꯫ ꯊꯝꯃꯨ, ꯊꯝꯃꯨ꯫ ꯃꯌꯥꯝꯗꯨ ꯆꯥꯛ ꯂꯦꯡꯒꯅꯨ ꯆꯥꯒꯦ ꯄꯦꯗꯦ ꯅꯪ꯫ ꯄꯣꯈꯣꯝ ꯑꯃ ꯊꯟꯕꯅꯤ ꯌꯦꯡꯉꯨ, ꯆꯥꯒꯦ ꯌꯦꯡꯉꯨ ꯃꯌꯥꯝ꯫ ꯅꯥꯟꯊꯔꯦ ꯑꯩ ꯊꯥꯗꯣꯛꯄꯗ꯫ ꯂꯦꯡꯒꯅꯨ ꯍꯥꯏꯅ ꯍꯥꯏꯔꯤꯅꯤ ꯄꯦꯗꯦꯗ ꯑꯩꯅ꯫ ꯑꯦꯜꯕꯤꯗ ꯆꯥꯔꯣ꯫ ꯁꯤ ꯎꯕ꯭ꯔꯣ? ꯀꯦꯞꯁꯨꯜꯅꯤ, ꯀꯦꯞꯁꯨꯜ꯫ ꯑꯩ ꯀꯩꯅꯣꯅꯦ, ꯀꯦꯃꯦꯔꯥꯁꯦ ꯀꯗꯣꯝꯗꯅꯣꯅꯦ? ꯀꯦꯞꯁꯨꯜꯅꯤ ꯇꯨ꯫ Vitamin E. ꯑꯗꯨꯗꯤ ꯃꯌꯥꯝ ꯆꯥꯕ ꯍꯧꯖꯔꯒꯦ꯫ ꯑꯍꯥꯟꯕ ꯆꯥꯛꯈꯨꯝꯗꯤ ꯑꯥꯔꯖꯦ ꯃꯤꯇꯩ ꯃꯈꯥꯗ ꯒꯣꯠ ꯂꯥꯎ ꯅꯝꯃꯒꯦ꯫ ꯑꯦ, ꯍꯧꯔꯒꯦꯍꯦ꯫ ꯂꯥꯏꯔ ꯃꯆꯥꯒꯤ ꯈꯨꯆꯥ ꯍꯧꯔꯒꯦ ꯑꯩꯁꯨ꯫ ꯅꯦꯅꯦ, ꯑꯗꯨ ꯑꯩꯒꯤ ꯗꯣꯛꯇꯔꯒꯤ꯫ ꯑꯗꯨꯗꯤ ꯃꯌꯥꯝ ꯍꯧꯔꯒꯦ꯫ ꯅꯤꯝꯕꯨꯁꯦ ꯁꯣꯝ, ꯂꯦꯕꯨꯁꯦ ꯐꯖꯅ ꯈꯥꯏꯒꯦꯍꯦ꯫ ꯑꯗꯨ ꯃꯌꯥꯝ ꯆꯥꯕ ꯍꯧꯖꯔꯒꯦ꯫ ꯃꯌꯥꯝ ꯀꯣꯃꯦꯟ ꯄꯥꯔꯔꯣꯏꯒꯦ꯫ ꯍꯧꯔꯣ, ꯍꯧꯔꯣ, ꯅꯤꯛ, ꯅꯤꯛ, ꯅꯤꯛ ꯇꯧꯔꯦ꯫ ꯑꯃ ꯆꯪꯉꯝꯗꯦ, ꯑꯥꯔꯖꯦ ꯃꯤꯇꯩ ꯃꯈꯥꯗ ꯒꯣꯠ ꯂꯥꯎꯅ꯫ ꯅꯣꯝꯃꯦ꯫ ꯅꯪ ꯌꯥꯝ ꯍꯧꯒꯠꯅꯤꯡꯉꯤ ꯅꯪ꯫ ꯊꯥꯗꯣꯛꯄꯗ ꯇꯥꯔꯅꯤ꯫ ꯐꯃꯨꯡ ꯉꯥꯛꯇꯪꯗꯨꯒ ꯊꯥꯗꯣꯛꯄꯗ ꯇꯥꯗꯣꯔꯦ ꯑꯗꯨ꯫ ꯇꯥꯗꯣꯔꯦ꯫ ꯊꯥꯗꯣꯛꯑꯗꯤ꯫ ꯍꯥꯞꯆꯜꯂꯣ ꯑꯗꯨꯒ ꯑꯩ ꯊꯥꯗꯣꯛꯄ ꯇꯥꯈꯤꯗꯣꯔꯦ꯫ ꯍꯥꯎꯔꯦ꯫ ꯌꯥꯝ ꯏꯟꯖꯥꯡꯁꯦ ꯆꯥꯃꯟꯗ ꯎꯏꯠꯇ ꯆꯥꯗꯕꯅꯤꯅꯦ꯫ ꯀꯨꯏꯔ ꯃꯇꯨꯡꯗ ꯀꯔꯤ ꯍꯥꯏ? ꯑꯣꯛ ꯆꯥꯕꯅꯤꯅ ꯐꯖꯅ ꯍꯥꯎꯔꯦ ꯍꯥꯏꯇꯥꯔꯦ꯫ ꯁꯤꯗ ꯃꯣꯕꯥꯏꯜꯗꯣ ꯊꯥꯖꯤꯜꯂꯛꯇꯣꯔꯦ꯫ ꯃꯣꯕꯥꯏꯜ ꯂꯦꯡꯒꯅꯨꯅꯦ꯫ ꯌꯥꯗꯦ, ꯑꯩ ꯊꯥꯗꯣꯛꯄ꯭ꯔꯥ ꯇꯧꯔꯤꯁꯦ, ꯊꯥꯗꯣꯛꯎꯔꯥ? ꯗꯣꯁꯥꯅꯤꯍꯦ ꯇꯧꯔꯤꯁꯦ꯫ ꯑꯉꯥꯡꯁꯤꯗ ꯌꯥꯝ ꯌꯦꯠꯂꯤꯅꯦ ꯑꯩꯉꯣꯟꯗ꯫ ꯅꯈꯣꯟ ꯅꯪ ꯍꯌꯦꯡ ꯅꯣꯡꯉꯥꯟꯕꯤꯅꯦ꯫ ꯅꯪ ꯃꯣꯕꯥꯏꯜ ꯊꯥꯗꯣꯛꯎ ꯌꯥꯗꯦ꯫ ꯃꯣꯕꯥꯏꯜ ꯊꯥꯗꯣꯛꯄꯗ ꯎꯞꯁꯟꯈꯤꯗꯣꯔꯦ꯫ ꯅꯪ ꯀꯩꯒꯤꯅꯣ ꯈꯪꯗ꯭ꯔꯤꯁꯦ? ꯀꯔꯤꯒꯤꯅꯣ ꯅꯪ? ꯀꯆꯣꯏꯌꯦꯕꯣ ꯅꯣꯏ ꯃꯔꯛꯁꯤꯗ꯫ ꯀꯩꯗꯧꯔꯦ ꯀꯨꯀꯨ? ꯃꯊꯣꯏꯗꯅ ꯀꯞꯄꯤꯅꯤ ꯃꯄꯤꯒ ꯑꯣꯔ ꯇꯥꯔꯒ꯫ ꯁꯣꯞꯇꯤꯗꯣ ꯀꯛꯇꯣꯏꯗꯣ ꯑꯁꯦꯁꯦ ꯄꯥꯏꯔꯤꯁꯤ ꯎꯗ꯭ꯔꯣ ꯄꯥꯄꯥꯏꯒꯤ? ꯑꯁꯦ ꯂꯣꯏꯔꯒ ꯄꯥꯏꯒꯦ ꯀꯩꯅꯣ ꯇꯧꯗꯣꯏꯅꯦ꯫ ꯑꯁꯦ ꯊꯥꯗꯣꯛꯄꯗ ꯇꯥꯗꯣꯔꯦ, ꯅꯪ ꯍꯧꯔꯛꯎꯔꯥ ꯍꯧꯖꯤꯛ? ꯂꯣꯏꯔꯦ ꯕꯕꯥꯅꯀꯣ꯫ ꯐꯖꯅ ꯂꯦꯛꯀꯦ ꯑꯩꯗꯤ꯫ ꯌꯥꯝ ꯂꯣꯏꯔꯦ꯫ ꯁꯨꯞꯖꯤ ꯀꯞ ꯂꯩꯒꯦ ꯍꯥꯏꯔꯣ? ꯍꯌꯦꯡ ꯁ꯭ꯀꯨꯜ ꯆꯠꯂꯣꯏꯗ꯭ꯔꯥ ꯅꯪ? ꯇꯨꯝꯃꯣꯏꯗ꯭ꯔꯥ? ꯇꯨꯝꯗꯕ꯭ꯔꯣ ꯅꯪ? ꯑꯩꯅ ꯅꯪꯉꯣꯟꯗ ꯕꯣꯇꯜ ꯄꯤꯈꯤꯗꯨꯗꯤ꯫ ꯍꯣꯔꯦꯟ, ꯍꯣꯔꯦꯟ꯫ ꯅꯟꯗꯤ ꯑꯗꯨꯒꯤ ꯑꯥꯔꯖꯦꯒꯤ ꯂꯩꯍꯧꯗ꯭ꯔꯦ꯫ ꯑꯣ꯫ ꯄꯥꯏꯔꯝꯃꯨꯁꯦ, ꯏꯁꯤꯡ ꯄꯨꯔꯛꯀꯦ꯫ ꯐꯖꯅ ꯂꯩꯊꯈꯔꯦ꯫ ꯀꯔꯤ? ꯂꯦꯛꯊꯣꯔꯛꯑꯦ ꯕ꯭ꯔꯣ꯫ ꯐꯪꯗ꯭ꯔꯁꯨ ꯌꯥꯔꯅꯤ꯫ ꯊꯦꯡꯗ꯭ꯔꯁꯨ ꯅꯟꯗꯤ ꯁꯤꯁꯇꯔ, ꯑꯧ, ꯍꯥꯎꯔꯅꯤꯍꯦ꯫ ꯃꯇꯨꯝ ꯇꯔꯨꯛ ꯆꯥꯔꯦ꯫ ꯅꯟꯗꯤ ꯁꯦ꯫ ꯃꯇꯨꯝ ꯀꯌꯥ ꯆꯥꯕ ꯐꯪꯒꯦ? ꯃꯇꯨꯝ ꯀꯌꯥ ꯆꯥꯕ ꯐꯪꯒꯦ ꯍꯥꯏ? ꯈꯨꯠ ꯍꯥꯝꯃꯣ꯫ ꯁꯦ, ꯑꯉꯥꯡ ꯀꯞꯄꯦ꯫ ꯃꯈꯨꯠ ꯍꯥꯝꯃꯨꯔꯣ, ꯍꯥꯝꯃꯨꯔꯅꯨ꯫ ꯀꯣ, ꯃꯔꯝ ꯀꯔꯤ ꯃꯈꯨꯠ ꯍꯥꯝꯃꯨꯔꯅꯨ ꯀꯣ, ꯃꯅꯝꯗꯣ꯫ ꯃꯈꯨꯠ ꯍꯥꯝꯃꯨꯔꯒꯦ, ꯏꯁꯤꯡ ꯂꯧꯔꯦ, ꯍꯥꯝꯃꯨꯔꯒꯦ꯫ ꯅꯈꯣꯏ ꯍꯥꯡꯗꯣꯛꯄꯤ꯫ ꯄꯄꯥ ꯂꯣꯏ꯫ ꯑꯗꯣ ꯍꯥꯡꯗꯣꯛ ꯍꯥꯡ꯫ ꯃꯀꯣꯛꯀ ꯅꯥꯟꯍꯟꯒꯅꯣ ꯅꯪ꯫ ꯑꯩꯈꯣꯏꯗ ꯑꯗꯨꯒꯤ ꯇꯦꯡꯀꯣꯠ ꯃꯈꯥꯗ ꯊꯝꯕꯗꯣ꯫ ꯂꯧꯊꯣꯛꯑꯔꯣ? ꯑꯗꯨ ꯇꯥꯈꯤꯅꯤꯅꯦ꯫ ꯇꯥꯔꯣꯏ꯫ ꯃꯌꯥꯝ ꯆꯥꯕ ꯂꯣꯏꯔꯦ꯫ ꯅꯈꯨꯠꯇꯣ ꯀꯔꯤ? ꯍꯥꯝꯃꯨꯔꯅꯨ ꯀꯣ, ꯃꯅꯝꯗꯣ꯫ ꯃꯈꯨꯠ ꯍꯥꯝꯗꯣꯛꯈꯔꯦ꯫ ꯕ꯭ꯔꯣ, ꯚꯤꯗꯤꯑꯣ ꯅꯝꯗ꯭ꯔꯕꯣ? ꯅꯝꯗꯔꯦꯅꯦ, ꯁꯤꯁꯇꯔ, ꯍꯟꯗꯛꯁꯦ꯫ ꯈꯔꯅꯤ ꯃꯇꯨꯡꯗ ꯁꯨꯝ ꯅꯝꯃꯅꯤꯀꯣ꯫ ꯑꯩ ꯆꯥꯛ ꯊꯦꯡꯉꯦꯅ, ꯊꯦꯡꯉꯦ ꯍꯥꯏꯅ ꯂꯩꯔꯤꯅꯤ꯫ ꯑꯗꯨ ꯗꯥ ꯑꯖꯦꯗꯤ ꯍꯣꯏꯅ ꯑꯃꯨꯛ ꯑꯃꯨꯛ ꯊꯦꯡꯉꯤꯅꯦ, ꯗꯥ ꯔꯥꯖꯦꯟꯅ ꯑꯃꯨꯛ ꯊꯦꯡꯉꯤꯅꯦ꯫ ꯊꯦꯡꯉꯤ ꯉꯁꯤ ꯀꯔꯤ ꯍꯥꯏ? LB ꯇꯧꯕꯗꯨꯒ ꯈꯔ ꯊꯦꯡꯈ꯭ꯔꯦ꯫ ꯔꯥꯖꯦꯟ ꯃꯁꯟ ꯃꯁꯥꯇꯅꯤ ꯐꯖꯔꯤꯕ꯫ ꯆꯥꯛꯂꯨ ꯑꯃꯗꯣ ꯆꯥꯛꯈꯣꯝ ꯑꯅꯤꯔꯛꯇ ꯂꯣꯏꯁꯤꯟꯈ꯭ꯔꯦ꯫ ꯏꯆꯦ, ꯑꯩ ꯆꯥꯕ ꯆꯪꯉꯤꯀꯣ, ꯃꯤꯅꯤꯠ 5, ꯃꯤꯅꯤꯠ 5ꯇꯅꯤ ꯑꯩꯅ ꯆꯥꯛ ꯆꯥꯕ, ꯃꯤꯅꯤꯠ 5ꯗ ꯑꯩ ꯆꯥꯛ ꯆꯥ ꯂꯣꯏꯁꯤꯟ ꯉꯝꯒꯅꯤ꯫ ꯑꯗꯨꯃꯥꯏꯅ ꯀꯔꯤ ꯍꯥꯏ, ꯑꯩꯒꯤ ꯀꯔꯤ ꯍꯥꯏ, ꯆꯥꯕ ꯆꯥꯡꯕ ꯍꯥꯏꯁꯦ꯫ RJꯒꯤ, RJ, ꯀꯔꯤ? ꯀꯥꯏꯗꯅꯣ? RJ, ꯑꯩ ꯒꯨꯗ ꯅꯥꯏꯠ ꯑꯣꯏꯔꯒꯦ, ꯌꯥꯍꯧ ꯊꯦꯡꯉꯅꯤ, ꯍꯌꯦꯡ꯫ ꯍꯣꯏ, ꯑꯩꯁꯨ ꯂꯣꯏꯁꯟꯗꯣꯔꯅꯤ, ꯄꯨꯡ 12 ꯇꯥꯕ ꯂꯣꯏꯁꯟꯗꯣꯔꯅꯤ꯫ ꯏꯆꯦ, ꯒꯨꯗ ꯅꯥꯏꯠ ꯑꯣꯏꯔꯣ, ꯒꯨꯗ ꯅꯥꯏꯠ ꯑꯣꯏꯔꯣ꯫ ꯃꯌꯥꯝ ꯊꯦꯡꯉꯦ, ꯑꯩ ꯂꯥꯛꯀꯦ ꯃꯌꯥꯝ꯫ ꯎꯃꯥ, ꯀꯦꯡꯃꯣꯟ ꯏꯆꯦ꯫ ꯂꯣꯏꯔꯝꯗꯥꯏꯁꯤꯗ ꯂꯥꯛꯏꯅꯦ ꯏꯆꯦ꯫ ꯑꯩ ꯂꯣꯏꯁꯜꯂꯒꯦ, ꯑꯩ ꯇꯧꯈ꯭ꯔꯅꯤ ꯍꯧꯖꯤꯛ꯫ ꯎꯔꯕꯁꯤ ꯁꯣꯏꯕꯝ, ꯚꯤꯗꯤꯑꯣ ꯅꯝꯗ꯭ꯔꯕꯣ ꯕ꯭ꯔꯣ? ꯅꯝꯗ꯭ꯔꯦ꯫ ꯗꯥ RJ ꯍꯣꯏꯒꯤ, ꯗꯥ RJ ꯍꯣꯏꯒꯤ ꯐꯖꯅ ꯆꯥꯛ ꯊꯦꯡꯉꯤ ꯉꯁꯤꯀꯣ꯫ ꯉꯁꯤ ꯊꯦꯡꯉꯤ ꯍꯥꯏꯗꯤ ꯉꯁꯤ LB ꯇꯧꯕꯗꯣ ꯊꯦꯡꯉꯤꯕ꯫ ꯅꯠꯇ꯭ꯔꯗꯤ ꯄꯨꯡ 10ꯗ ꯑꯗꯨꯝ ꯆꯥꯛ ꯆꯥꯏꯌꯦꯕ꯫ ꯅꯟꯗꯤ ꯃꯈꯨꯠ ꯍꯥꯝꯗ꯭ꯔꯗꯤ꯫ ꯒꯨꯗ ꯅꯥꯏꯠ ꯃꯌꯥꯝ꯫ ꯏꯆꯦ, ꯇꯨꯝꯃꯒꯦ ꯍꯥꯏꯔꯣ, ꯇꯈꯦꯜ ꯏꯆꯦ? ꯀꯦꯡꯃꯣꯔ ꯏꯆꯦ ꯂꯥꯛꯑꯒꯦ, ꯆꯠꯂꯒꯦ꯫ ꯀꯦꯡꯃꯣꯔ ꯂꯥꯛꯑꯒꯦ, ꯑꯩ ꯆꯠꯂꯒꯦ꯫ ꯏꯆꯦ ꯇꯀꯦꯛ, ꯂꯚ you, love you. ꯍꯣꯏ, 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 ꯍꯣꯏ꯫ ꯏꯆꯦ ꯀꯦꯡꯃꯣꯔ, ꯈꯨꯔꯨꯝꯖꯔꯤ꯫ ꯗꯥ ꯍꯤꯃꯤꯅꯁꯤ, ꯐꯦꯁ ꯕ꯭ꯂꯨ, ꯁ꯭ꯃꯥꯏꯂꯤꯡ꯫ ꯆꯥꯛ ꯆꯥꯕ ꯆꯥꯡꯉꯤꯗꯣ ꯐꯔꯤꯅꯤ, ꯕ꯭ꯔꯣ꯫ ꯑꯩ ꯆꯥꯛ ꯆꯥꯕ ꯍꯥꯟꯅꯗꯤ ꯆꯥꯡꯉꯦꯕ, ꯁꯤꯁꯇꯔ꯫ ꯑꯩꯅ ꯆꯥꯛ ꯆꯥꯕꯗꯤ ꯌꯥꯝ ꯀꯨꯏ ꯆꯪꯗꯦ꯫ ꯚꯤꯗꯤꯑꯣ ꯁꯦꯝꯕ ꯃꯇꯝꯗ ꯁꯨꯝ ꯀꯔꯤ ꯍꯥꯏ, ꯈꯔ ꯃꯇꯝ ꯚꯤꯗꯤꯑꯣ ꯁꯥꯡꯉꯦ ꯍꯥꯏꯇꯥꯔꯦ, ꯃꯌꯥꯝ꯫ ꯑꯩꯅ ꯉꯥꯡꯉꯤꯉꯩꯗ ꯚꯤꯗꯤꯑꯣꯁꯦ ꯁꯥꯡꯉꯦꯕ꯫ ꯀꯨꯏꯔ ꯃꯇꯨꯡꯗ ꯚꯤꯗꯤꯑꯣ ꯑꯃ ꯍꯥꯞꯆꯕ, ꯃꯌꯥꯝ ꯌꯦꯡꯕꯤꯗꯔ ꯃꯥꯜꯂꯦ꯫ ꯁꯤꯁꯇꯔ, ꯑꯩ ꯅꯪ ꯚꯤꯗꯤꯑꯣꯗꯣ, ꯀꯔꯥ ꯏꯆꯦ, ꯑꯩ ꯉꯁꯥꯏ ꯅꯪ ꯚꯤꯗꯤꯑꯣꯗꯣ ꯂꯥꯛꯄꯒ ꯑꯩꯅ ꯍꯥꯟꯅ ꯅꯪꯒꯤ ꯚꯤꯗꯤꯑꯣꯗꯣ ꯀꯣꯃꯦꯟ ꯇꯧꯕꯅꯦ ꯑꯩꯅ꯫ ꯆꯥꯔꯒ ꯀꯁꯥꯅꯟꯗꯤ ꯕ꯭ꯂꯣꯛ, ꯆꯦ ꯀꯦꯛ, ꯈꯨꯔꯨꯝꯖꯔꯤ, ꯆꯦ ꯎꯁꯥ, ꯖꯦꯟꯒꯅꯤ LB ꯂꯣꯏꯕꯒ꯫ ꯖꯦꯟꯒꯅꯤ LB ꯂꯣꯏꯔꯒ, ꯀꯦꯡꯃꯣꯔ ꯈꯨꯔꯨꯝꯖꯔꯤ, ꯔꯣꯕꯤꯇꯥ ꯁꯤꯁꯇꯔ꯫ ꯀꯦꯡꯃꯣꯔ ꯇꯨꯝꯕ ꯍꯧꯒꯠꯂꯛꯂꯤꯔꯣ? ꯀꯦꯡꯃꯣꯔ ꯇꯨꯝꯕ ꯍꯧꯒꯠꯂꯔꯤꯔꯣ? ꯑꯩ, ꯕ꯭ꯔꯣ, ꯚꯤꯗꯤꯑꯣ ꯁꯨꯝ ꯅꯝꯃꯛꯑꯣ꯫ ꯍꯣꯏ ꯁꯤꯁꯇꯔ, ꯚꯤꯗꯤꯑꯣ ꯅꯝꯃꯅꯤꯗ꯫ ꯌꯥꯝ ꯀꯨꯏꯅꯗꯤ ꯂꯩꯔꯔꯣꯏ, ꯑꯗꯨꯝ ꯅꯝꯃꯅꯤ ꯇꯞ ꯇꯞꯅ꯫ ꯏꯇꯥꯎ, ꯆꯥꯛ ꯆꯥꯔꯣ, ꯑꯩꯁꯦ ꯏꯁꯥꯒꯤ ꯚꯤꯗꯤꯑꯣ ꯌꯦꯡꯈꯤꯒꯦ꯫ ꯃꯥ, ꯏꯇꯥꯎꯕꯤ, ꯅꯪ ꯉꯁꯥꯏꯗꯤ ꯀꯔꯤ ꯍꯥꯏꯒꯤ, ꯀꯔꯤ ꯍꯥꯏ ꯚꯤꯗꯤꯑꯣ, ꯀꯔꯤ ꯍꯥꯏ, ꯑꯦꯜꯕꯤꯁꯦ ꯅꯪ ꯌꯥꯎꯗ꯭ꯔꯕ ꯍꯥꯏꯁꯦ? ꯑꯩꯅ ꯆꯥꯛ ꯆꯥ ꯂꯣꯏꯔꯒ ꯃꯀꯣꯛꯇ ꯍꯥꯝ ꯂꯣꯏꯅ ꯂꯣꯏꯈꯔꯦ, ꯅꯪ ꯆꯥꯛ ꯆꯥꯔꯣ ꯍꯧꯖꯤꯛꯇ ꯍꯥꯏꯁꯤꯅ꯫ ꯑꯩꯅ ꯍꯧꯖꯤꯛꯇ ꯃꯨꯛꯕꯥꯡ ꯇꯧꯔꯤꯗꯣ ꯎꯍꯧꯗ꯭ꯔꯕ, ꯏꯇꯥꯎꯕꯤ? ꯍꯣꯏ ꯁꯤꯁꯇꯔ ꯑꯟꯖꯂꯤ ꯆꯆꯦ, ꯀꯦꯡꯃꯣꯠ, welcome. ꯕꯕꯤꯇꯥ ꯁꯤꯁꯇꯔ, ꯐꯦꯁ ꯐꯦꯁ, ꯀꯦꯛ, ꯀꯁꯥ ꯅꯟꯗꯤ ꯁꯤꯁꯇꯔ ꯍꯥꯏ, ꯑꯣꯟ ꯀꯦꯡꯃꯣꯠ ꯆꯥꯔꯒꯦ ꯄꯦꯟꯖꯩ ꯁꯤꯁꯇꯔ, ꯈꯨꯔꯨꯝꯖꯔꯤ꯫ ꯗꯗꯥ ꯑꯥꯔꯖꯦ, ꯃꯤꯅꯗꯤ ꯍꯥꯏ, ꯆꯥꯛ ꯌꯥꯡꯅ ꯆꯥꯕ ꯃꯤꯁꯦ ꯃꯁꯥ ꯅꯣꯏꯒꯜꯂꯤ ꯍꯥꯏ꯫ ꯀꯥꯏꯗꯒꯤꯅꯣꯗ, ꯑꯩꯒꯤ ꯑꯁꯤ ꯈꯟꯗꯥꯅꯤꯅꯦ, ꯑꯩꯒꯤꯗꯤ ꯈꯟꯗꯥꯅꯤ ꯍꯥꯏꯇꯥꯔꯦ꯫ ꯑꯥꯔꯖꯦ ꯃꯤꯇꯩ, ꯑꯥꯔꯖꯦꯒꯤ ꯑꯦꯜꯕꯤꯗ ꯇꯨꯝꯕ ꯌꯥꯗ꯭ꯔꯦ꯫ ꯃꯥ ꯌꯥꯝ ꯅꯨꯡꯁꯤ ꯃꯥꯜꯂꯦꯅꯦ ꯑꯩ ꯀꯁꯥ ꯅꯟꯗꯤꯁꯦ ꯌꯦꯡꯉꯨꯗ꯫ ꯎꯔꯕꯁꯤ ꯁꯣꯏꯕꯝ, ꯍꯣꯏ, ꯍꯣꯏ, ꯆꯥꯔꯒꯦ ꯄꯦꯟꯖꯩ ꯏꯆꯦ, thank you, ꯏꯅꯥꯎ ꯀꯦꯛ, 21 ꯂꯥꯏꯛ, ꯑꯟꯖꯂꯤ ꯁꯤꯁꯇꯔ, ꯍꯥꯏ ꯌꯥꯔꯦ, ꯃꯁꯤ ꯀꯦꯛꯃꯣꯠ, ꯀꯇꯤ ꯏꯅꯥ ꯀꯧꯕ ꯈꯨꯝꯗꯕꯒꯤ, ꯑꯥꯔꯖꯦ ꯕ꯭ꯔꯣ꯫ ꯀꯩꯅꯣ ꯌꯥꯔꯦ ꯁꯤꯁꯇꯔ ꯅꯣꯛꯁꯜꯂꯛꯏꯗꯣ? ꯃꯌꯥꯝ ꯂꯣꯏꯁꯤꯜꯂꯁꯤꯔꯣ? ꯄꯨꯡ ꯊꯦꯡꯉꯦ, 12 ꯇꯥꯔꯦ꯫ ꯍꯌꯦꯡ ꯗ꯭ꯌꯨꯇꯤꯁꯨ ꯂꯩ ꯍꯌꯦꯡ꯫ ꯃꯌꯥꯝ, ꯑꯉꯥꯡꯁꯨ ꯁ꯭ꯀꯨꯜ ꯂꯩꯕꯅꯤꯅ ꯌꯥꯝ ꯊꯦꯡꯉꯁꯨ ꯑꯦꯜꯕꯤ ꯇꯧꯕ ꯌꯥꯗ꯭ꯔꯦ꯫ ꯑꯉꯥꯡꯁꯨ ꯍꯌꯦꯡ ꯁ꯭ꯀꯨꯜ ꯆꯠꯇꯣꯏꯅꯤ꯫ ꯑꯥꯔꯖꯦ ꯌꯥꯝꯅ ꯅꯨꯡꯁꯤ꯫ Thank you, thank you. ꯃꯌꯥꯝ ꯂꯣꯏꯁꯜꯂꯣ꯫ ꯃꯌꯥꯝ ꯂꯣꯏꯁꯜꯂꯁꯨ ꯌꯥꯔꯦ, ꯑꯥꯔꯖꯦ꯫ ꯃꯌꯥꯝ ꯂꯣꯏꯁꯜꯂꯁꯨ ꯌꯥꯔꯦ, ꯑꯥꯔꯖꯦ꯫ ꯍꯣꯏ, ꯃꯌꯥꯝ ꯂꯣꯏꯁꯜꯂꯁꯤ, ꯃꯌꯥꯝꯁꯨ ꯂꯣꯏ ꯊꯦꯡꯉꯦ꯫ ꯄꯨꯡ 12 ꯇꯥꯔꯦ꯫ ꯃꯌꯥꯝ ꯂꯣꯏꯁꯜꯂꯒꯦ꯫ ꯑꯗꯨꯗꯤ ꯃꯌꯥꯝ ꯒꯨꯗ ꯅꯥꯏꯠ ꯑꯣꯏꯔꯁꯤ ꯉꯁꯤꯒꯤꯗꯃꯛꯇ꯫ ꯍꯌꯦꯡ ꯑꯩꯈꯣꯏ ꯃꯌꯥꯝꯒ ꯎꯅꯔꯁꯤ ꯀꯩꯅꯣ, ꯑꯦꯜꯕꯤꯗ꯫ ꯑꯥꯔꯖꯦ, ꯒꯨꯗ ꯅꯥꯏꯠ ꯇꯧꯔꯁꯤ꯫ ꯍꯣꯏ, ꯍꯣꯏ, ꯏꯆꯦ, good night, good night, good night ꯑꯣꯏꯔꯁꯤ ꯃꯌꯥꯝ꯫ ꯃꯌꯥꯝ ꯒꯨꯗ ꯅꯥꯏꯠ ꯇꯧꯔꯁꯤ, ꯃꯌꯥꯝ ꯂꯣꯏꯁꯜꯂ ꯒꯨꯗ ꯅꯥꯏꯠ ꯇꯧꯔꯁꯤ꯫ ꯃꯌꯥꯝ ꯕꯥꯏ ꯕꯥꯏ ꯍꯥꯏꯔꯝꯃꯣ, ꯒꯨꯗ ꯅꯥꯏꯠ ꯍꯥꯏꯔꯝꯃꯣ, ꯂꯣꯏꯁꯜꯂꯒꯦ꯫ Hand pink weaving hand, pink weaving hand pink. ꯁꯤ ꯂꯥꯏꯟꯁꯦ ꯀꯩꯅꯣ? ꯃꯌꯥꯝ ꯄꯨꯝꯅꯃꯛ ꯒꯨꯗ ꯅꯥꯏꯠ, ꯒꯨꯗ ꯅꯥꯏꯠ ꯃꯌꯥꯝ꯫ ꯍꯣꯏ, ꯃꯌꯥꯝ good night, good night, good night. ꯕꯥꯏ ꯕꯥꯏ꯫ ꯍꯤꯃꯦꯁ ꯏꯌꯥꯝꯕ, ꯕꯥꯏ ꯕꯥꯏ꯫ ꯑꯩꯒꯤ LBꯗ ꯂꯥꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯍꯩꯇꯕ ꯍꯩꯇꯕ LBꯗ ꯂꯥꯛꯄꯒꯤꯗꯃꯛꯇ ꯊꯥꯒꯠꯆꯔꯤ꯫ ꯑꯩꯅ ꯋꯥ ꯉꯥꯡꯁꯨ ꯍꯩꯇꯕꯅꯤꯅ ꯇꯜꯂꯦꯕ ꯑꯩꯅ꯫ ꯕꯥꯏ ꯕꯥꯏ, ꯒꯨꯗ ꯅꯥꯏꯠ, RJ bro, ꯃꯌꯥꯝ ꯄꯨꯝꯅꯃꯛ ꯃꯪ ꯐꯔꯁꯤ꯫ ꯍꯣꯏ, ꯍꯣꯏ, sister, good night, good night. ꯇꯥꯔꯦ ꯄꯦꯟꯖꯩ, good night, good morning, bye bye. ꯑꯗꯨꯗꯤ ꯃꯌꯥꯝ ꯂꯣꯏꯁꯤꯜꯂꯒꯦ ꯃꯇꯥꯡꯁꯤꯒ, ꯒꯨꯗ ꯅꯥꯏꯠ, ꯁ꯭ꯋꯤꯠ ꯗ꯭ꯔꯤꯝ ꯍꯥꯏꯇꯥꯔꯦ꯫ ꯂꯣꯏꯁꯤꯜꯂꯒꯦ ꯃꯌꯥꯝ꯫ End broadcast.